ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯍꯤꯡꯆꯥꯕꯅ ꯂꯥꯏꯔꯦꯝꯕꯤ ꯂꯧꯔꯒ ꯂꯥꯛꯄ꯫ ꯋꯥꯔꯤ ꯑꯁꯤꯕꯨ ꯏꯕꯤꯔꯛꯄꯅ ꯆꯦꯡ ꯃꯤꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯨꯃꯤꯠ ꯑꯗꯨ ꯑꯈꯥꯛ ꯑꯔꯥꯎ ꯌꯥꯎꯅ ꯅꯣꯡ ꯌꯥꯝ ꯀꯟꯅ ꯇꯥꯕ ꯅꯨꯃꯤꯠ ꯑꯃꯅꯤ꯫ ꯅꯨꯃꯤꯠ ꯑꯗꯨꯗ ꯑꯔꯥꯞꯄ ꯈꯨꯡꯒꯪ ꯑꯃꯗꯒꯤ ꯂꯥꯛꯄ ꯌꯥꯝꯂꯕ ꯈꯨꯟꯖꯥ ꯀꯌꯥ ꯅꯣꯡꯅ ꯃꯁꯥ ꯄꯨꯝꯕ ꯄꯨꯝꯆꯣꯠ, ꯃꯥꯏꯊꯣꯡꯗ ꯑꯀꯤꯕ ꯄꯥꯈꯠꯄ ꯀꯌꯥꯒ ꯂꯣꯏꯅꯅ ꯀꯣꯅꯨꯡ ꯇꯝꯅ ꯅꯤꯡꯊꯧ ꯋꯥꯡꯂꯦꯟꯕꯨ ꯎꯅꯕ ꯆꯪꯂꯛꯄꯗꯣ꯫ ꯑꯗꯨꯕꯨ ꯀꯣꯅꯨꯡꯒꯤ ꯊꯣꯡꯉꯥꯛꯄ ꯂꯥꯟꯃꯤꯁꯤꯡꯗꯨꯅ ꯈꯨꯟꯖꯥ ꯀꯌꯥ ꯑꯗꯨꯕꯨ ꯀꯣꯅꯨꯡꯗ ꯆꯪꯕ ꯌꯥꯔꯣꯏ ꯍꯥꯏꯅ ꯊꯠꯂꯗꯨꯅ, "ꯏꯅꯤꯡꯊꯧꯒꯤ ꯌꯥꯊꯪꯅꯤ, ꯑꯗꯨꯅ ꯀꯣꯅꯨꯡꯗ ꯃꯤ ꯑꯃꯠꯇ ꯆꯪꯕ ꯌꯥꯈꯤꯔꯣꯏ꯫ ꯅꯣꯏꯅ ꯍꯥꯏꯅꯤꯡꯕ ꯋꯥ ꯀꯌꯥ ꯂꯩꯔꯕꯁꯨ ꯑꯩꯈꯣꯏꯗ ꯑꯣꯏꯅ ꯍꯥꯏꯔꯝꯃꯨ, ꯑꯗꯨꯒ ꯅꯌꯨꯝ ꯅꯌꯨꯝꯗ ꯍꯟꯈꯤꯕ ꯌꯥꯒꯅꯤ꯫" ꯈꯨꯟꯖꯥ ꯑꯍꯜ ꯑꯃꯅ, "ꯑꯉꯝꯕꯁꯤꯡ, ꯑꯩꯈꯣꯏꯅ ꯂꯥꯛꯏꯕꯁꯤ ꯑꯔꯥꯞꯄ ꯈꯨꯡꯒꯪꯗꯒꯤꯅꯤ꯫ ꯑꯗꯨꯁꯨ ꯉꯔꯥꯡꯗꯒꯤ ꯀꯣꯅꯨꯡ ꯑꯁꯤꯗ ꯌꯧꯔꯕꯗꯤ ꯍꯥꯏꯗꯅ ꯊꯋꯥꯏ ꯈꯨꯕꯥꯛꯇ ꯍꯥꯞꯇꯨꯅ ꯏꯅꯤꯡꯊꯧꯒꯤ ꯃꯅꯥꯛꯇ ꯂꯥꯛꯆꯔꯤꯕꯅꯤ꯫ ꯑꯗꯨꯅ ꯌꯥꯔꯒꯗꯤ ꯏꯅꯤꯡꯊꯧꯒ ꯑꯃꯨꯛꯇ ꯎꯅꯍꯟꯕꯤꯌꯨ꯫ ꯊꯦꯡꯊꯈ꯭ꯔꯕꯗꯤ ꯂꯩꯕꯥꯛ ꯑꯁꯤ ꯑꯁꯤ ꯑꯅꯥ ꯃꯤꯀꯞ ꯃꯤꯔꯥꯎ ꯈꯣꯟꯅ ꯅꯤꯜꯂꯒꯅꯤ꯫ ꯑꯗꯨꯅ ꯑꯩꯈꯣꯏꯕꯨ ꯏꯅꯤꯡꯊꯧꯒ ꯌꯥꯝ ꯊꯨꯅ ꯑꯃꯨꯛꯇ ꯎꯅꯍꯟꯕꯤꯌꯨ꯫" "ꯀꯌꯥꯗ ꯌꯥꯝꯅ ꯃꯥꯅ ꯉꯥꯡꯂꯤꯕꯅꯣꯅꯦ? ꯍꯩ, ꯅꯣꯏ ꯂꯥꯏꯔꯕ ꯃꯤꯁꯤꯡꯒꯤ ꯇꯥꯠ ꯄꯥꯠꯇꯣ ꯑꯩꯈꯣꯏ ꯂꯣꯏꯅ ꯈꯪꯉꯤꯅꯤꯅꯦ꯫ ꯀꯞꯁꯤꯜ ꯂꯥꯎꯁꯤꯟꯅꯔꯦꯔꯒ ꯑꯣꯏꯗ ꯄꯥꯗꯕ ꯑꯋꯥꯕ ꯋꯥꯔꯤ ꯀꯌꯥ ꯑꯃ ꯏꯅꯤꯡꯊꯧꯗ ꯂꯤꯁꯟ ꯇꯝꯁꯤꯜꯂꯦꯔꯦꯒ ꯅꯊꯤꯕꯣꯡ ꯆꯥꯅꯕ ꯆꯦꯡ ꯐꯧ ꯅꯤꯕ ꯂꯥꯛꯏꯕ ꯅꯠꯇ꯭ꯔꯣ? ꯑꯗꯨꯗꯒꯤ ꯍꯦꯟꯗꯣꯛꯇꯅ ꯁꯅꯥ ꯂꯨꯄꯥ ꯐꯥꯎꯕ ꯅꯤꯗꯣꯏ ꯅꯠꯇ꯭ꯔꯣ? ꯆꯠꯂꯨ, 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 ꯌꯥꯝ ꯊꯨꯅ ꯅꯌꯨꯝ ꯅꯌꯨꯝꯗ ꯍꯟꯅꯈꯣ꯫ ꯏꯅꯤꯡꯊꯧ ꯍꯧꯖꯤꯛ ꯊꯕꯛ ꯌꯥꯝ ꯆꯤꯜꯂꯤꯀꯣ꯫" ꯈꯨꯟꯖꯥ ꯑꯃꯅ ꯑꯃꯨꯛ, "ꯂꯩꯕꯥꯛꯀꯤ ꯑꯁꯨꯛ ꯂꯨꯔꯕ ꯄꯥꯎ ꯄꯨꯔꯒ ꯑꯍꯤꯡ ꯇꯨꯝꯗꯅ ꯅꯣꯡ ꯅꯨꯡꯁꯤꯠ ꯃꯔꯛꯁꯤꯗ ꯂꯥꯛꯏꯕ ꯑꯩꯈꯣꯏ ꯑꯁꯤꯕꯨ ꯊꯤꯕꯣꯡ ꯆꯔꯥ ꯑꯃꯒꯤ ꯅꯤꯕ ꯂꯥꯛꯀꯗ꯭ꯔꯥ? ꯑꯗꯨꯒ ꯏꯅꯤꯡꯊꯧꯁꯤꯕꯨ ꯂꯩꯕꯥꯛ ꯃꯤꯌꯥꯝꯒꯤ ꯅꯠꯇ꯭ꯔꯣ? ꯅꯣꯏ ꯀꯣꯅꯨꯡ ꯈꯛꯇꯒꯤ ꯅꯨꯡꯉꯥꯏꯅ ꯂꯩꯅꯕ ꯂꯩꯕ ꯅꯤꯡꯊꯧꯔꯣ? ꯆꯪꯉꯣ, ꯑꯗꯨꯒ ꯌꯥꯝ ꯊꯨꯅ ꯏꯅꯤꯡꯊꯧꯗ ꯑꯔꯥꯞꯄꯗꯒꯤ ꯈꯨꯟꯖꯥ ꯈꯔ ꯏꯅꯤꯡꯊꯧꯒ ꯎꯅꯕ ꯂꯥꯛꯏꯅ ꯄꯥꯎ ꯄꯤꯔꯨꯁꯣ꯫" ꯂꯥꯟꯃꯤꯁꯤꯡꯗꯨ ꯌꯥꯝ ꯁꯥꯎꯅ, "ꯀꯔꯤ? ꯅꯪꯒꯨꯝꯕꯅꯁꯨ ꯀꯣꯅꯨꯡꯒꯤ ꯂꯥꯟꯃꯤ ꯑꯩꯈꯣꯏꯗ ꯈꯣꯜ ꯋꯥꯡꯅ ꯉꯥꯡꯕ ꯌꯥꯕ꯭ꯔꯥ? ꯍꯥ? ꯅꯪ ꯍꯧꯖꯤꯛ ꯅꯈꯣꯡ ꯅꯈꯨꯠꯇꯨ ꯄꯨꯟꯁꯤꯜꯂꯒ ꯅꯅꯝ ꯇꯠꯅꯕ ꯐꯨꯊꯧ ꯍꯥꯏꯕ꯭ꯔꯣ?" ꯈꯨꯟꯖꯥ ꯃꯌꯥꯝꯗꯨ ꯆꯞ ꯃꯥꯟꯅꯅ, "ꯑꯁꯨꯛ ꯌꯥꯝꯅ ꯊꯛꯁꯤ ꯈꯥꯁꯤ ꯌꯥꯎꯗꯕ ꯂꯥꯟꯃꯤꯁꯤꯡ ꯑꯁꯤꯕꯨ ꯑꯩꯈꯣꯏꯒꯤ ꯄꯨꯛꯆꯦꯜ ꯆꯥꯎꯕ, ꯂꯩꯕꯥꯛ ꯃꯤꯌꯥꯝꯕꯨ ꯅꯨꯡꯁꯤꯖꯕ, ꯃꯔꯩꯕꯥꯛ ꯃꯔꯝꯗꯝꯕꯨ ꯌꯥꯝꯅ ꯅꯤꯡꯖꯕ ꯏꯅꯤꯡꯊꯧ ꯋꯥꯡꯂꯦꯟꯒꯤ ꯂꯥꯟꯃꯤꯁꯤꯡꯂꯅꯦ? ꯑꯗꯨꯒ ꯂꯩꯕꯥꯛꯀꯤ ꯑꯁꯨꯛ ꯂꯨꯔꯕ ꯐꯤꯕꯝ ꯑꯁꯤꯗ ꯑꯩꯈꯣꯏꯕꯨ ꯏꯅꯤꯡꯊꯧꯒ ꯎꯅꯍꯟꯗ꯭ꯔꯤꯕ ꯑꯁꯤꯕꯨ ꯀꯌꯥꯝ ꯂꯨꯕ ꯏꯅꯤꯡꯊꯧꯒꯤ ꯊꯕꯛ ꯂꯩꯕꯒꯦ?" ꯑꯍꯜ ꯑꯃꯅ ꯑꯃꯨꯛ, "ꯑꯉꯝꯕ ꯁꯥ, ꯏꯅꯤꯡꯊꯧꯒ ꯑꯩꯈꯣꯏꯒ ꯎꯅꯍꯟꯗ꯭ꯔꯕꯁꯨ ꯄꯥꯎꯁꯤꯃꯗꯤ ꯌꯥꯝ ꯊꯨꯅ ꯄꯤꯕꯤꯌꯨ꯫ ꯑꯩꯈꯣꯏꯒꯤ ꯂꯩꯕꯥꯛ ꯑꯁꯤꯗ ꯃꯤꯔ ꯂꯥꯏꯔ ꯍꯤꯡꯆꯥꯕꯔ ꯅꯠꯇ꯭ꯔꯒ ꯚꯨꯠꯂ ꯈꯪꯗꯕ ꯃꯁꯥ ꯀꯟꯕ ꯃꯤ ꯑꯆꯧꯕ ꯀꯥꯡꯂꯨꯞ ꯑꯃ ꯆꯪꯂꯛꯇꯨꯅ ꯑꯩꯈꯣꯏ ꯈꯨꯟꯖꯥ ꯍꯥꯠꯂꯝꯕꯇ ꯅꯠꯇꯅ ꯅꯨꯄꯤ ꯑꯉꯥꯡ ꯀꯌꯥ ꯑꯃꯁꯨ ꯐꯥꯗꯨꯅ ꯄꯨꯕꯤꯈ꯭ꯔꯦ꯫ ꯑꯗꯨꯒ ꯌꯨꯝ ꯀꯌꯥ ꯑꯃꯁꯨ ꯃꯩ ꯊꯥꯗꯣꯛꯄꯤꯔꯝꯂꯦ ꯍꯥꯏꯅ ꯏꯅꯤꯡꯊꯧꯗ ꯄꯥꯎ ꯑꯁꯤꯃꯇꯪ ꯊꯨꯅ ꯄꯤꯕꯤꯌꯨ꯫ ꯊꯦꯡꯊꯈ꯭ꯔꯕꯗꯤ ꯈꯨꯟꯖꯥ ꯀꯌꯥ ꯑꯃ ꯇꯨꯝꯅ ꯁꯤꯔꯒꯅꯤ꯫ ꯑꯗꯨꯅ ꯑꯉꯝꯕ ꯁꯥ, ꯏꯅꯤꯡꯊꯧꯗ ꯄꯥꯎ ꯑꯁꯤꯃꯇꯪ꯫" ꯋꯥ ꯍꯥꯏꯕ ꯂꯣꯏꯗ꯭ꯔꯤꯉꯩꯗ, "ꯍꯥꯏꯒꯦ, ꯍꯥꯏꯒꯦ꯫ ꯑꯗꯣ ꯅꯣꯏ ꯃꯌꯥꯝꯁꯦ ꯈꯔ ꯊꯨꯅ ꯅꯌꯨꯝ ꯅꯌꯨꯝꯗ ꯍꯟꯈ꯭ꯔꯣ꯫ ꯅꯣꯏꯅ ꯁꯤꯗ ꯂꯥꯡꯂꯒ ꯂꯩꯕꯁꯤ ꯏꯅꯤꯡꯊꯧ ꯎꯈ꯭ꯔꯕꯗꯤ ꯅꯣꯏꯁꯨ ꯑꯩꯈꯣꯏꯁꯨ ꯆꯩꯔꯥꯛ ꯁꯣꯏꯗꯅ ꯐꯪꯂꯅꯤ꯫ ꯆꯠꯂꯣ, ꯆꯠꯂꯣ, ꯆꯠꯂꯣ꯫" ꯂꯥꯟꯃꯤ ꯑꯃꯅ ꯑꯃꯨꯛ ꯌꯥꯝ ꯀꯔꯦꯝꯅꯅ, "ꯀꯔꯥꯏ ꯀꯔꯥꯏꯗꯒꯤ ꯁꯦꯝꯖꯤꯟ ꯁꯥꯖꯤꯟꯕ ꯋꯥꯔꯤꯁꯤꯡꯅꯣ? ꯌꯥꯝ ꯃꯥꯟꯅꯕꯨ ꯍꯥꯏꯔꯤꯅꯦ꯫ ꯑꯗꯨꯁꯨ ꯑꯩꯈꯣꯏꯒꯤ ꯏꯅꯤꯡꯊꯧ ꯋꯥꯡꯂꯦꯟꯅ ꯅꯤꯡꯊꯧ ꯑꯣꯏꯕ ꯂꯩꯕꯥꯛ ꯑꯁꯤꯗꯕꯨ꯫" ꯇꯥꯟꯖꯥ ꯑꯗꯨꯗ ꯅꯤꯡꯊꯧ ꯋꯥꯡꯂꯦꯟꯗꯨ ꯂꯥꯟꯃꯤ ꯈꯔꯒ ꯅꯣꯡꯅ ꯄꯨꯝꯆꯣꯠ ꯆꯣꯠꯇꯨꯅ ꯃꯄꯥꯟꯂꯣꯝꯗꯒꯤ ꯀꯣꯅꯨꯡ ꯇꯝꯅ ꯂꯥꯛꯄꯗꯨ ꯈꯨꯟꯖꯥꯁꯤꯡꯗꯨꯅꯁꯨ ꯊꯣꯉꯥꯛꯄ ꯂꯥꯟꯃꯤꯁꯤꯡꯗꯨꯅꯁꯨ ꯎꯔꯝꯃꯤ꯫ ꯅꯤꯡꯊꯧ ꯂꯥꯛꯄ ꯎꯕꯗ ꯂꯥꯟꯃꯤꯁꯤꯡꯗꯨꯅ ꯈꯨꯟꯖꯥꯁꯤꯡꯗꯨ ꯐꯨꯗꯨꯅ ꯇꯥꯟꯕ ꯍꯧꯔꯛꯏ꯫ "ꯅꯣꯏ ꯍꯧꯖꯤꯛ ꯐꯥꯎꯕ ꯁꯤꯗ ꯀꯩꯗꯧꯔꯤꯒꯦ? ꯆꯠꯂꯣꯅꯦ ꯌꯥꯝ ꯊꯨꯅ!" ꯈꯨꯟꯖꯥꯁꯤꯡ ꯑꯗꯨꯅ, "ꯏꯅꯤꯡꯊꯧꯕꯨ ꯀꯣꯅꯨꯡꯗ ꯑꯔꯨꯕ ꯊꯕꯛ ꯑꯃ ꯇꯧꯔꯤꯅ ꯍꯥꯏꯕ ꯇꯥꯏ꯫ ꯑꯗꯨꯒ ꯏꯅꯤꯡꯊꯧꯗꯤ ꯁꯣꯝꯗꯒꯤ ꯂꯥꯛꯂꯤꯕ ꯑꯁꯤꯅ ꯃꯇꯧ ꯀꯔꯝꯅ?" ꯂꯥꯟꯃꯤꯁꯤꯡ ꯑꯗꯨꯅ, "ꯃꯗꯨ ꯅꯣꯏꯒꯤ ꯅꯊꯧꯔꯣ? ꯍꯥ? ꯅꯃꯥꯏꯗ ꯊꯥꯡꯅꯝꯁꯤꯅ ꯀꯟꯁꯤꯜꯂꯧꯔꯥ ꯍꯥ?" ꯀꯣꯅꯨꯡꯒꯤ ꯊꯣꯡꯖꯤꯟꯗ ꯌꯥꯝꯂꯕ ꯃꯤꯌꯥꯝ ꯑꯃ ꯊꯣꯉꯥꯛꯄ ꯂꯥꯟꯃꯤꯁꯤꯡ ꯑꯗꯨꯅ ꯐꯥꯗꯨꯅ ꯇꯥꯟꯕꯗꯨ ꯎꯕꯗ ꯅꯤꯡꯊꯧ ꯋꯥꯡꯂꯦꯟꯅ, "ꯂꯥꯟꯃꯤꯁꯥ, ꯀꯅꯥ ꯀꯅꯥꯅꯣ ꯅꯣꯏꯅ ꯑꯗꯨꯛ ꯊꯤꯅ ꯇꯥꯟꯅ ꯇꯥꯟꯅꯗꯅ ꯐꯨꯔꯤꯕ ꯑꯗꯨꯕꯣ? ꯅꯠꯇꯦ, ꯃꯣꯏꯁꯤꯕꯨ ꯅꯣꯏꯅ ꯁꯥ ꯁꯟ ꯑꯣꯏꯅ ꯎꯔꯕ꯭ꯔꯣ ꯍꯥ?" "ꯏꯅꯤꯡꯊꯧ, ꯃꯊꯣꯡ ꯃꯔꯝ ꯈꯪꯗꯕ ꯏꯔꯥꯡ ꯁꯥꯒꯠꯄ ꯂꯥꯛꯄ ꯂꯝ ꯍꯦꯟꯕ ꯃꯤ ꯉꯥꯛꯇꯅꯤ꯫ ꯑꯗꯨꯒꯤ ꯇꯥꯟꯊꯣꯛꯆꯕꯅꯤ, ꯏꯅꯤꯡꯊꯧ꯫" ꯈꯨꯟꯖꯥ ꯑꯃꯅ ꯊꯧꯅꯥ ꯐꯅ, "ꯏꯅꯤꯡꯊꯧ, ꯑꯩꯈꯣꯏ ꯂꯝ ꯍꯦꯟꯕ ꯏꯔꯥꯡ ꯁꯥꯒꯠꯄ ꯂꯥꯛꯄ ꯅꯠꯆꯗꯦ꯫ ꯑꯩꯈꯣꯏ ꯑꯔꯥꯞꯄ ꯈꯨꯡꯒꯪ, ꯈꯨꯂꯣꯏ ꯍꯥꯏꯔꯤꯕ ꯆꯤꯡꯌꯥꯒꯤ ꯈꯨꯡꯒꯪ ꯑꯃꯗꯒꯤ ꯏꯅꯤꯡꯊꯧꯗ ꯌꯥꯝꯅ ꯂꯨꯕ ꯄꯥꯎ ꯑꯃ ꯇꯝꯖꯒꯦ, ꯑꯗꯨꯒ ꯑꯩꯈꯣꯏꯕꯨꯁꯨ ꯀꯟꯕꯤꯌꯨ ꯍꯥꯏꯖꯒꯦ ꯍꯥꯏꯅ ꯉꯔꯥꯡꯗꯒꯤ ꯀꯣꯅꯨꯡ ꯇꯝꯅ ꯌꯥꯝꯅ ꯋꯥꯅ ꯂꯥꯛꯆꯕꯅꯤ꯫ ꯑꯗꯨꯕꯨ ꯂꯥꯟꯃꯤꯁꯤꯡ ꯑꯁꯤꯅ ꯏꯅꯤꯡꯊꯧꯗꯤ ꯀꯣꯅꯨꯡ ꯃꯅꯨꯡꯗ ꯑꯔꯨꯕ ꯊꯕꯛ ꯑꯃ ꯇꯧꯔꯤ ꯍꯥꯏꯗꯨꯅ ꯉꯁꯥꯏ ꯑꯌꯨꯛꯇꯒꯤ ꯆꯪꯍꯟꯗ꯭ꯔꯤꯕꯅꯤ, ꯏꯅꯤꯡꯊꯧ꯫" "ꯃꯣꯏꯅ ꯍꯥꯏꯔꯤꯕꯁꯤ ꯑꯔꯥꯟꯕꯅꯤ, ꯏꯅꯤꯡꯊꯧ꯫ ꯑꯩꯈꯣꯏꯗꯤ ꯏꯅꯤꯡꯊꯧ ꯀꯣꯅꯨꯡꯗ ꯂꯩꯇꯦ, ꯑꯔꯨꯕ ꯊꯕꯛ ꯑꯃ ꯆꯠꯈꯤ꯫ ꯑꯗꯨꯅ ꯏꯅꯤꯡꯊꯧ ꯍꯜꯂꯛꯄꯒ ꯎꯅꯅꯕ ꯉꯥꯏꯅꯕ ꯍꯥꯏꯕ ꯈꯛꯇꯅꯤ꯫ ꯃꯗꯨꯗ ꯃꯣꯏꯅ..." ꯅꯤꯡꯊꯧ ꯋꯥꯡꯂꯦꯟꯅ, "ꯌꯥꯔꯦ, ꯌꯥꯔꯦ꯫ ꯅꯣꯏ ꯋꯥ ꯃꯈꯥ ꯑꯃꯨꯛ ꯍꯟꯅ ꯇꯥꯔꯛꯂꯅꯨ꯫ ꯑꯗꯨꯒ ꯅꯤꯡꯊꯧ ꯑꯩꯕꯨ ꯎꯅꯕ ꯑꯔꯥꯞꯄ ꯈꯨꯡꯒꯪꯗꯨꯗꯒꯤ ꯂꯥꯛꯂꯤꯕ ꯑꯁꯤꯕꯨ ꯀꯔꯤ ꯍꯥꯏꯅꯤꯡꯕ ꯂꯩ? ꯅꯠꯇ꯭ꯔꯒ ꯀꯔꯤ ꯑꯋꯥꯠ ꯑꯄꯥ ꯂꯩꯕꯒꯦ?" ꯂꯥꯟꯃꯤ ꯑꯃꯅ ꯃꯔꯛ ꯊꯠꯅ, "ꯏꯅꯤꯡꯊꯧ, ꯃꯣꯏꯒꯤ ꯋꯥꯔꯤꯁꯦ ꯑꯆꯨꯝꯕ ꯑꯣꯏꯕ ꯌꯥꯕ ꯋꯥ ꯑꯃꯠꯇ ꯅꯠꯇꯦ꯫ ꯁꯦꯝꯖꯤꯟ ꯁꯥꯖꯤꯟꯕ ꯑꯣꯏꯗ ꯄꯥꯗꯕ, ꯏꯅꯤꯡꯊꯧꯒꯤ ꯃꯇꯝ ꯃꯥꯡꯍꯟꯒꯗꯕ ꯋꯥꯔꯤ ꯉꯥꯛꯇꯅꯤ꯫" ꯅꯤꯡꯊꯧ ꯋꯥꯡꯂꯦꯟ ꯁꯥꯎꯔꯞꯅ, "ꯅꯉꯣꯟꯗ ꯑꯩꯅ ꯋꯥ ꯍꯪꯈꯤꯕ꯭ꯔꯥ?" "ꯉꯥꯛꯄꯤꯒꯅꯤ ꯏꯅꯤꯡꯊꯧ꯫ ꯏꯅꯤꯡꯊꯧꯒꯤ ꯃꯇꯝ ꯃꯥꯡꯍꯟꯅꯤꯡꯗꯗꯅ ꯁꯨꯝ ꯍꯥꯏꯖꯕꯅꯤ꯫ ꯃꯁꯤꯒꯤꯗꯃꯛ ꯑꯄꯪꯕ ꯅꯅꯥꯏ ꯑꯩꯕꯨ ꯑꯃꯨꯛꯇ ꯉꯥꯛꯄꯤꯌꯨ꯫" "ꯑꯗꯨꯗꯤ ꯈꯨꯟꯖꯥꯁꯤꯡꯁꯨ ꯋꯥꯕꯅ ꯂꯣꯏꯔꯝꯂꯒꯅꯤ꯫ ꯑꯗꯨꯅ ꯀꯣꯅꯨꯡꯗ ꯆꯪꯗꯨꯅ ꯑꯆꯥ ꯑꯊꯛ ꯈꯔ ꯆꯥꯔꯦꯔꯒ ꯋꯥꯔꯤ ꯁꯥꯔꯁꯤ꯫ ꯂꯥꯟꯃꯤꯁꯤꯡ, ꯈꯨꯟꯖꯥꯁꯤꯡ ꯑꯁꯤꯒꯤ ꯆꯥꯅ ꯊꯛꯅꯕ ꯑꯃꯗꯤ ꯄꯣꯊꯥꯅꯕ ꯊꯧꯔꯥꯡ ꯇꯧꯔꯨꯆꯣ꯫ ꯑꯩꯁꯨ ꯉꯥꯏꯍꯥꯛ ꯄꯣꯊꯥꯅꯕ ꯇꯧꯒꯦ꯫" ꯂꯥꯟꯃꯤꯁꯤꯡ ꯑꯗꯨꯅ ꯏꯄꯥ ꯄꯥꯈꯠꯅ, "ꯏꯅꯤꯡꯊꯧ, ꯀꯣꯅꯨꯡꯗ ꯆꯪꯈꯤꯒꯨꯝꯁꯤꯗ꯫ ꯈꯨꯟꯖꯥꯁꯤꯡꯁꯤꯒꯤ ꯋꯥꯔꯤꯁꯤ ꯌꯥꯝꯅ ꯂꯨꯕ ꯃꯥꯜꯂꯤ꯫ ꯚꯨꯠ ꯍꯤꯡꯆꯥꯕ ꯀꯥꯏꯅꯁꯨ ꯌꯥꯝꯅ ꯄꯜꯂꯤ꯫ ꯑꯗꯨꯅ ꯃꯣꯏꯒꯤ ꯋꯥꯔꯤꯁꯤꯡꯁꯤ ꯃꯐꯝ ꯑꯁꯤꯗ ꯍꯥꯟꯅ ꯑꯃꯨꯛꯇ ꯏꯅꯤꯡꯊꯧꯅ ꯇꯥꯕꯤꯔꯕꯗꯤ ꯌꯥꯝꯅ ꯐꯒꯅꯤ ꯈꯟꯖꯩ, ꯏꯅꯤꯡꯊꯧ꯫" ꯈꯨꯟꯖꯥꯁꯤꯡ ꯑꯗꯨꯅ, "ꯂꯥꯟꯃꯤꯁꯤꯡꯁꯤꯅ ꯍꯧꯖꯤꯛꯇ ꯃꯕꯨꯛ ꯌꯥꯝꯅ ꯐꯔꯛꯂꯤꯕꯁꯤꯅ ꯀꯔꯤꯒꯤꯅꯣ?" ꯅꯤꯡꯊꯧꯅ, "ꯀꯔꯤ ꯍꯥꯏꯕ? ꯚꯨꯠ ꯍꯤꯡꯆꯥꯕꯀ ꯌꯥꯝꯅ ꯄꯜꯂꯤ ꯍꯥꯏꯕ? ꯑꯗꯨꯗꯤ ꯍꯥꯏꯌꯣ ꯈꯨꯟꯖꯥꯁꯤꯡ, ꯅꯣꯏꯅ ꯅꯤꯡꯊꯧ ꯑꯩꯒꯤ ꯅꯥꯛꯇ ꯂꯥꯛꯄꯒꯤ ꯃꯔꯝꯗꯨ ꯍꯥꯟꯅ ꯍꯥꯏꯔꯣ, ꯑꯗꯨꯒ ꯀꯣꯅꯨꯡꯗ ꯆꯪꯗꯨꯅ ꯄꯣꯊꯥꯅꯕ ꯑꯩ ꯁꯤꯟꯖꯒꯦ꯫" ꯈꯨꯟꯖꯥꯁꯤꯡ ꯑꯗꯨꯅ ꯅꯤꯡꯊꯧꯗ ꯃꯈꯨꯠ ꯂꯣꯟꯅꯗꯨꯅ ꯃꯣꯏꯅ ꯂꯩꯔꯤꯕ ꯈꯨꯡꯒꯪ ꯈꯔꯗꯨꯗ ꯃꯤ ꯑꯆꯧꯕ ꯑꯀꯟꯕ ꯍꯤꯡꯆꯥꯕꯔ ꯃꯤꯔ ꯅꯠꯇ꯭ꯔꯒ ꯂꯥꯏ ꯐꯠꯇꯕꯔ ꯈꯪꯗꯕ ꯀꯥꯡꯂꯨꯞ ꯑꯃ ꯂꯥꯛꯇꯨꯅ ꯈꯨꯟꯖꯥ ꯀꯌꯥ ꯍꯥꯠꯇꯨꯅ, ꯅꯨꯄꯤ ꯑꯉꯥꯡ ꯃꯌꯥꯝ ꯑꯃ ꯐꯥꯔꯒ ꯄꯨꯈꯤꯕ, ꯌꯨꯝ ꯀꯌꯥ ꯃꯩ ꯊꯥꯗꯨꯅ ꯂꯥꯟꯗꯥꯔꯛꯄꯒꯤ ꯋꯥꯔꯤꯁꯤꯡꯗꯨ ꯅꯤꯡꯊꯧ ꯋꯥꯡꯂꯦꯟꯗ ꯇꯝꯂꯝꯃꯤ꯫ ꯑꯗꯨꯒ ꯊꯣꯉꯥꯛꯄ ꯂꯥꯟꯃꯤꯁꯤꯡ ꯑꯗꯨꯒꯤ ꯃꯔꯛꯇꯒꯤ ꯂꯥꯟꯃꯤ ꯑꯃꯅ ꯀꯣꯅꯨꯡ ꯃꯅꯨꯡꯗ ꯆꯦꯟꯁꯤꯟꯗꯨꯅ ꯅꯤꯡꯊꯧ ꯋꯥꯡꯂꯦꯟꯒꯤ ꯃꯆꯥꯅꯨꯄꯥ ꯅꯣꯡꯂꯦꯟꯅ ꯀꯣꯅꯨꯡꯗ ꯑꯣꯛꯇꯕꯤ ꯅꯨꯄꯤ ꯀꯌꯥ ꯄꯨꯁꯤꯟꯗꯨꯅ ꯁꯥꯟꯅꯩ ꯌꯨꯅꯩꯗꯨꯅ ꯖꯒꯣꯏ ꯁꯥꯗꯨꯅ ꯂꯩꯔꯤꯕ ꯑꯗꯨꯗ ꯃꯄꯥ ꯅꯤꯡꯊꯧ ꯀꯣꯅꯨꯡꯗ ꯍꯜꯂꯛꯂꯦ ꯍꯥꯏꯅ ꯄꯥꯎ ꯄꯤꯔꯝꯃꯤ꯫ ꯂꯥꯟꯃꯤꯗꯨꯒꯤ ꯄꯥꯎ ꯑꯗꯨ ꯍꯦꯛ ꯐꯪꯕꯒ ꯔꯥꯖꯀꯨꯃꯥꯔ ꯅꯣꯡꯂꯦꯟꯅ ꯑꯣꯛꯇꯕꯤ ꯅꯨꯄꯤ ꯃꯌꯥꯝ ꯑꯗꯨ ꯃꯥꯒꯤ ꯀꯥꯗ ꯂꯣꯠꯁꯤꯟꯗꯨꯅ ꯊꯝꯂꯒ ꯌꯥꯝꯅ ꯑꯐꯕ ꯃꯆꯥ ꯑꯃꯒꯤ ꯃꯇꯧꯗ ꯑꯃꯨꯛ ꯀꯣꯅꯨꯡ ꯑꯗꯨꯗ ꯂꯩꯔꯝꯃꯤ꯫ ꯁꯣꯝꯗꯅ ꯈꯨꯟꯖꯥꯁꯤꯡꯗꯨꯒꯤ ꯄꯥꯎ ꯑꯗꯨ ꯍꯦꯛ ꯇꯥꯕꯒ ꯅꯤꯡꯊꯧ ꯋꯥꯡꯂꯦꯟꯅ ꯀꯣꯅꯨꯡꯒꯤ ꯑꯀꯟꯕ ꯂꯥꯟꯃꯤ 100 ꯃꯈꯨꯠꯇ ꯑꯐꯕ ꯊꯥꯡ ꯇꯦꯟ ꯄꯥꯏꯍꯟꯗꯨꯅ ꯈꯨꯟꯖꯥꯁꯤꯡ ꯑꯗꯨꯅ ꯂꯩꯔꯤꯕ ꯃꯐꯝ ꯑꯗꯣꯝꯗ ꯊꯥꯈꯤꯔꯝꯃꯤ꯫ ꯑꯗꯨꯒ ꯈꯨꯟꯖꯥꯁꯤꯡ ꯑꯗꯨꯕꯨꯅ ꯅꯤꯡꯊꯧ ꯋꯥꯡꯂꯦꯟꯅ ꯃꯐꯝ ꯆꯥꯕ ꯑꯃꯗ ꯂꯩꯐꯝ ꯆꯥꯐꯝ ꯐꯖꯅ ꯄꯤꯗꯨꯅ ꯊꯝꯕꯤꯔꯝꯃꯤ꯫ ꯅꯣꯡꯃ ꯅꯤꯅꯤ ꯍꯧꯈ꯭ꯔꯦ, ꯑꯗꯨꯕꯨ ꯅꯤꯡꯊꯧꯅ ꯂꯥꯟꯃꯤ 100 ꯊꯥꯈꯤꯕꯗꯨ ꯀꯣꯅꯨꯡꯗ ꯍꯜꯂꯛꯄꯒꯤ ꯃꯍꯨꯠꯇ ꯈꯨꯟꯖꯥ ꯃꯌꯥꯝ ꯑꯃ ꯑꯣꯏꯅ ꯀꯣꯅꯨꯡꯗ ꯑꯃꯨꯛ ꯆꯦꯜꯂꯛꯂꯝꯃꯤ꯫ ꯑꯗꯨꯒ ꯍꯥꯟꯅꯒꯤ ꯈꯨꯟꯖꯥꯁꯤꯡꯗꯨꯅ ꯅꯤꯡꯊꯧꯗ ꯇꯝꯕ ꯄꯥꯎꯗꯨꯃꯛ ꯆꯞ ꯃꯥꯟꯅꯅ ꯇꯝꯂꯝꯃꯤ꯫ ꯑꯗꯨꯅ ꯅꯤꯡꯊꯧ ꯋꯥꯡꯂꯦꯟ ꯄꯥꯎꯁꯤꯡꯗꯨ ꯑꯃꯨꯛ ꯍꯟꯅ ꯇꯥꯕꯗ ꯑꯉꯛꯄ ꯑꯃ ꯐꯥꯎꯔꯝꯃꯤ꯫ ꯑꯗꯨꯅ ꯅꯤꯡꯊꯧ ꯋꯥꯡꯂꯦꯟ ꯃꯥꯒꯤ ꯌꯦꯠ ꯊꯪꯕ ꯈꯨꯠ ꯑꯣꯏꯔꯤꯕ, ꯋꯥꯈꯜ ꯂꯧꯁꯤꯡ ꯂꯩꯕ, ꯃꯊꯧꯅꯥ ꯃꯔꯤꯡꯖꯦꯟꯁꯨ ꯂꯩꯕ ꯂꯥꯟꯃꯤ ꯆꯤꯡꯂꯦꯟꯕꯨ ꯀꯧꯗꯨꯅ ꯈꯨꯟꯖꯥꯁꯤꯡꯅ ꯍꯥꯏꯔꯤꯕ ꯃꯐꯝ ꯑꯗꯨꯗ ꯂꯥꯟꯃꯤ ꯆꯤꯡꯂꯦꯟꯅ ꯂꯨꯆꯤꯡꯗꯨꯅ ꯂꯥꯟꯃꯤ ꯃꯌꯥꯝ ꯑꯃꯒ ꯂꯣꯏꯅꯗꯨꯅ ꯑꯃꯨꯛ ꯍꯟꯅ ꯊꯥꯔꯝꯃꯤ꯫ ꯂꯥꯟꯃꯤ ꯆꯤꯡꯂꯦꯟꯅ ꯃꯐꯝ ꯑꯗꯨ ꯌꯧꯕꯗꯗꯤ ꯈꯨꯟꯖꯥ ꯀꯌꯥꯒꯤ ꯑꯁꯤꯕ ꯍꯛꯆꯥꯡ ꯑꯃꯗꯤ ꯃꯩꯅ ꯇꯨꯝꯅ ꯆꯥꯛꯈ꯭ꯔꯕ ꯈꯨꯜ ꯀꯌꯥꯁꯤꯡꯗꯨ ꯊꯦꯡꯅꯔꯝꯃꯤ꯫ ꯃꯗꯨ ꯎꯕꯗ ꯂꯥꯟꯃꯤ ꯑꯇꯩꯗꯤ ꯑꯀꯤꯕ ꯑꯃ ꯐꯥꯎꯔꯝꯃꯤ꯫ ꯂꯥꯟꯃꯤ ꯑꯃꯅ, "ꯏꯌꯥꯝꯕ ꯆꯤꯡꯂꯦꯟ, ꯁꯤꯗꯤ ꯈꯨꯟꯖꯥꯁꯤꯡꯅ ꯍꯥꯏꯔꯤꯕ ꯋꯥꯁꯤꯡꯗꯨ ꯂꯣꯏꯅ ꯆꯨꯝꯂꯦ꯫ ꯑꯗꯨꯒ ꯃꯥꯡꯗ ꯎꯔꯤꯕ ꯑꯩꯈꯣꯏꯒꯤ ꯈꯨꯟꯖꯥꯁꯤꯡꯁꯤꯒꯤ ꯃꯤꯍꯥꯠ ꯑꯁꯦ ꯀꯌꯥꯗ ꯇꯝꯊꯤꯅ ꯍꯥꯠꯄꯤꯔꯤꯕꯅꯣ? ꯑꯗꯨꯅ ꯏꯌꯥꯝꯕ ꯆꯤꯡꯂꯦꯟ, ꯌꯦꯛꯅꯕꯁꯤ ꯏꯆꯝ ꯆꯝꯕ, ꯏꯔꯥꯏ ꯂꯥꯏꯅ ꯈꯟꯗꯣꯛꯄ ꯌꯥꯕ ꯌꯦꯛꯅꯕ ꯅꯠꯇꯦꯀꯣ꯫" "ꯅꯪꯅ ꯍꯥꯏꯔꯤꯕꯗꯣ ꯑꯁꯦꯡꯕꯅꯤ꯫ ꯑꯗꯨꯅ ꯂꯥꯟꯃꯤꯁꯤꯡ, ꯑꯩꯈꯣꯏ ꯄꯨꯟꯅ ꯂꯩꯁꯤ, ꯇꯣꯈꯥꯏꯕ ꯌꯥꯗꯦ꯫ ꯑꯗꯨꯒ ꯃꯤꯀꯨꯞ ꯅꯥꯍꯨꯝꯁꯤꯡꯅ ꯈꯨꯠꯂꯥꯏ ꯆꯦꯠꯅ ꯄꯥꯏꯗꯨꯅ ꯂꯩꯌꯨ꯫" ꯂꯥꯟꯃꯤ ꯑꯃꯅ ꯑꯃꯨꯛ, "ꯏꯁ, ꯁꯤꯗꯤ ꯀꯩꯅꯣ? ꯏꯌꯥꯝꯕ ꯆꯤꯡꯂꯦꯟ, ꯁꯣꯝꯗ ꯑꯃꯨꯛꯇ ꯌꯦꯡꯕꯤꯌꯨ꯫ ꯇꯨ, ꯃꯥꯡꯗ ꯎꯔꯤꯕ ꯑꯁꯨꯛ ꯆꯥꯎꯕ ꯈꯣꯡꯒꯨꯜ ꯑꯁꯤꯕꯨ ꯃꯤꯒꯤ ꯑꯣꯏꯔꯝꯒꯗ꯭ꯔꯅꯦ, ꯏꯌꯥꯝꯕ?" ꯃꯤꯗꯤ ꯃꯤꯒꯤ ꯈꯣꯡꯒꯨꯜꯅꯤ꯫ ꯑꯗꯨꯕꯨ ꯑꯁꯨꯛ ꯌꯥꯝꯅ ꯆꯥꯎꯔꯝꯒꯅꯤ ꯍꯥꯏꯕꯁꯤꯃꯗꯤ ꯑꯣꯟꯊꯣꯛꯅ ꯊꯥꯖꯈꯤꯗ꯭ꯔꯦꯗ꯫ ꯉꯥꯏꯈꯣ, ꯇꯨꯃꯤꯟꯅ ꯑꯃꯨꯛꯇ ꯂꯩꯌꯨ꯫ ꯀꯔꯣꯝꯗꯅꯣ ꯅꯨꯄꯤ ꯑꯉꯥꯡꯅ ꯀꯞꯄ ꯂꯥꯎꯕꯒꯤ ꯇꯥꯔꯤꯕ ꯃꯈꯣꯜ ꯑꯁꯦ?" ꯂꯥꯟꯃꯤꯁꯤꯡ ꯑꯗꯨꯅ, "ꯏꯌꯥꯝꯕ, ꯃꯥꯏꯀꯩ ꯑꯁꯣꯝꯗꯅꯤ꯫ ꯑꯗꯨꯒ ꯂꯥꯞꯅꯁꯨ ꯃꯩꯈꯨ ꯌꯥꯝꯅ ꯀꯥꯅꯁꯨ ꯎꯏ꯫ ꯁꯣꯏꯗꯅ ꯌꯦꯛꯅꯕꯁꯤꯡꯗꯨꯅ ꯃꯐꯝ ꯑꯁꯤꯒꯤ ꯈꯨꯟꯖꯥ ꯀꯌꯥꯒꯤ ꯌꯨꯝ ꯀꯩ ꯃꯩ ꯊꯥꯗꯨꯅ ꯅꯨꯄꯤ ꯑꯉꯥꯡꯕꯨ ꯑꯣꯠꯄ ꯅꯩꯕ ꯇꯧꯗꯨꯅ ꯍꯥꯠꯄ ꯃꯥꯜꯂꯤ꯫" "ꯑꯗꯨꯗꯤ ꯌꯦꯛꯅꯕꯁꯤꯡꯁꯤ ꯍꯥꯠꯅꯕ ꯁꯦꯝ ꯁꯥꯔꯣ꯫ ꯌꯦꯛꯅꯕꯕꯨ ꯍꯦꯛ ꯎꯔꯕꯗꯤ ꯂꯦꯝꯅ ꯑꯃꯠꯇ ꯊꯥꯒꯅꯨ꯫ ꯃꯐꯝꯗꯨꯃꯛꯇꯗ ꯃꯉꯛ ꯀꯛꯊꯠꯇꯨꯅ ꯍꯥꯠꯂꯨꯀꯣ꯫ ꯌꯥ, ꯑꯗꯨꯗꯤ ꯆꯠꯁꯤ ꯍꯩ!" ꯊꯧꯅꯥ ꯐꯕ ꯂꯥꯟ ꯍꯩꯕ ꯂꯥꯟꯃꯤ ꯆꯤꯡꯂꯦꯟꯅ ꯂꯨꯆꯤꯡꯗꯨꯅ ꯂꯥꯟꯃꯤꯁꯤꯡ ꯑꯗꯨ ꯌꯦꯛꯅꯕꯅ ꯂꯩꯔꯤꯕ ꯃꯐꯝ ꯑꯗꯣꯝꯗ ꯆꯪꯁꯤꯜꯂꯝꯃꯤ꯫ ꯑꯗꯨꯒ ꯃꯐꯝ ꯑꯗꯨ ꯍꯦꯛ ꯌꯧꯕꯒꯗꯤ ꯆꯥꯎꯔ ꯆꯥꯎꯔꯕ ꯑꯀꯤꯕꯒꯤ ꯃꯁꯛ ꯑꯣꯏꯔꯕ ꯍꯤꯡꯆꯥꯕ ꯃꯌꯥꯝ ꯑꯃꯅ ꯃꯈꯨꯠꯇ ꯆꯥꯎꯔ ꯆꯥꯎꯔꯕ ꯊꯥꯡ ꯑꯃꯗꯤ ꯁꯤꯡꯖꯪ ꯄꯥꯏꯗꯨꯅ ꯈꯨꯟꯖꯥ ꯀꯌꯥ ꯇꯥꯟꯅ ꯇꯥꯟꯅꯗꯨꯅ ꯇꯝꯊꯤꯅ ꯍꯥꯠꯄꯗꯨ ꯎꯔꯝꯃꯤ꯫ ꯃꯗꯨ ꯎꯕꯗ ꯆꯤꯡꯂꯦꯟꯅ, "ꯃꯣꯏꯁꯤꯗꯤ ꯇꯥꯏꯕꯪ ꯃꯤ ꯑꯃꯠꯇ ꯅꯠꯇꯦꯗꯅ, ꯍꯤꯡꯆꯥ ꯂꯩꯕꯥꯛꯀꯤ ꯇꯝꯊꯤꯔꯕ ꯍꯤꯡꯆꯥꯕꯁꯤꯡ ꯉꯥꯛꯇꯅꯤ꯫ ꯑꯗꯨꯒ ꯍꯤꯡꯆꯥ ꯂꯩꯕꯥꯛꯇꯒꯤ ꯃꯇꯧ ꯀꯔꯝꯅ ꯑꯩꯈꯣꯏꯒꯤ ꯂꯩꯕꯥꯛ ꯑꯁꯤꯗꯗꯤ ꯂꯥꯛꯂꯤꯕ?" ꯂꯥꯟꯃꯤ ꯑꯃꯅ, "ꯏꯌꯥꯝꯕꯅ ꯍꯥꯏꯔꯤꯁꯤꯅꯗꯤ ꯑꯩꯈꯣꯏꯒꯤ ꯃꯥꯂꯦꯝ ꯑꯁꯤꯗ ꯁꯍꯤꯡ ꯆꯥꯕ ꯍꯤꯡꯆꯥꯕꯁꯤꯡꯒꯤ ꯂꯩꯕꯥꯛ ꯑꯃ ꯂꯩ ꯍꯥꯏꯅ ꯑꯍꯜ ꯂꯃꯟꯁꯤꯡꯅ ꯍꯥꯏꯅꯕꯗꯨ ꯑꯁꯦꯡꯕꯅꯤ, ꯑꯆꯨꯝꯕꯅꯤ ꯁꯤꯔꯥ? ꯑꯩꯈꯣꯏꯗꯤ ꯃꯗꯨ ꯊꯥꯏꯅꯒꯤ ꯐꯨꯡꯒꯥ ꯋꯥꯔꯤꯔꯕ?" ꯆꯤꯡꯂꯦꯟꯅ, "ꯃꯁꯤ ꯑꯁꯦꯡꯕ ꯑꯆꯨꯝꯕ ꯐꯨꯡꯒꯥ ꯋꯥꯔꯤꯅꯤ꯫ ꯑꯗꯨꯕꯨ ꯍꯤꯡꯆꯥꯕꯁꯤꯡ ꯑꯁꯤꯗꯤ ꯊꯥꯏꯅ ꯆꯍꯤ 500 ꯃꯃꯥꯡꯗ ꯇꯥꯏꯕꯪ ꯃꯤ ꯑꯩꯈꯣꯏꯅ ꯅꯤꯡꯅꯔꯤꯕ, ꯁꯣꯟꯅꯔꯤꯕ, ꯈꯣꯏꯔꯝꯖꯔꯤꯕ ꯂꯥꯌꯥꯝꯅ ꯍꯤꯡꯆꯥꯕꯁꯤꯡ ꯑꯁꯦ ꯃꯥꯂꯦꯝ ꯑꯁꯤꯗꯒꯤ ꯂꯥꯞꯅ ꯑꯩꯈꯣꯏ ꯇꯥꯏꯕꯪ ꯃꯤꯒꯤ ꯂꯩꯕꯥꯛꯇ ꯑꯃꯨꯛ ꯍꯟꯅ ꯂꯥꯛꯄ ꯉꯝꯗꯅꯕ ꯍꯥꯏꯗꯅ ꯇꯥꯟꯊꯣꯛꯈꯤꯕꯗꯒꯤ ꯍꯤꯡꯆꯥꯕꯒꯤ ꯈꯣꯡꯒꯨꯜ ꯑꯁꯤ ꯃꯥꯂꯦꯝ ꯑꯁꯤꯗꯒꯤ ꯃꯨꯠꯈ꯭ꯔꯕꯅꯤ꯫ ꯑꯗꯨꯒ ꯉꯁꯤꯅ ꯃꯇꯧ ꯀꯔꯝꯅ ꯑꯃꯨꯛ ꯂꯥꯛꯂꯤꯕꯅꯣ?" ꯂꯥꯟꯃꯤꯁꯤꯡ ꯑꯗꯨ ꯀꯤꯔꯞꯅ, "ꯑꯗꯨꯗꯤ ꯏꯌꯥꯝꯕ, ꯑꯩꯈꯣꯏ ꯍꯧꯖꯤꯛ ꯀꯩꯗꯧꯒꯅꯤ? ꯑꯗꯨꯒ ꯀꯔꯤꯒꯤꯅꯣ ꯍꯤꯡꯆꯥꯕꯁꯤꯡ ꯑꯁꯤꯅ ꯑꯇꯩ ꯂꯩꯕꯥꯛꯇ ꯍꯥꯟꯅ ꯆꯪꯗꯅ ꯑꯩꯈꯣꯏꯒꯤ ꯂꯩꯕꯥꯛꯇ ꯍꯥꯟꯅ ꯆꯪꯂꯛꯇꯨꯅ ꯑꯩꯈꯣꯏ ꯃꯤꯁꯤꯡꯕꯨ ꯑꯁꯨꯛ ꯇꯝꯊꯤꯅ ꯍꯥꯠꯂꯤꯕꯗꯤ?" "ꯑꯩꯒꯤ ꯂꯥꯏ ꯑꯣꯏꯈ꯭ꯔꯕ ꯃꯇꯝ ꯑꯗꯨꯒꯤ ꯂꯥꯟꯃꯤꯁꯨ ꯑꯃꯥꯏꯕꯁꯨ ꯑꯣꯏꯕꯤꯔꯝꯕ ꯑꯩꯒꯤ ꯏꯄꯨ ꯄꯤꯁꯛꯅ ꯂꯤꯔꯝꯕ ꯋꯥꯔꯤꯗ, ꯆꯍꯤ 500ꯒꯤ ꯃꯃꯥꯡꯗ ꯍꯤꯡꯆꯥꯕꯁꯤꯡ ꯑꯁꯤꯕꯨ ꯂꯥꯌꯥꯝꯅ ꯇꯝꯊꯤꯅ ꯋꯥꯔꯛꯇꯨꯅ ꯇꯥꯟꯈꯤꯕꯁꯦ ꯑꯩꯈꯣꯏ ꯂꯩꯕꯥꯛ ꯑꯁꯤꯗꯒꯤꯅꯤ ꯍꯥꯏꯅ ꯋꯥꯔꯤ ꯂꯤꯔꯝꯃꯤ꯫ ꯃꯇꯝꯗꯨꯗ ꯍꯤꯡꯆꯥꯕꯁꯤꯡꯒꯤ ꯃꯤꯑꯣꯠ ꯃꯤꯅꯩꯗ ꯈꯥꯡꯕ ꯉꯝꯗ꯭ꯔꯕ ꯂꯩꯕꯥꯛ ꯑꯁꯤꯒꯤ ꯃꯤꯌꯥꯝꯅ ꯆꯔꯥ ꯍꯦꯟꯗꯨꯅ ꯂꯥꯏ ꯇꯤꯟ ꯈꯣꯏꯔꯝꯗꯨꯅ ꯑꯩꯈꯣꯏꯒꯤ ꯇꯥꯏꯕꯪ ꯃꯄꯨ ꯁꯦꯝꯕꯤꯔꯤꯕ ꯃꯄꯨ ꯂꯥꯌꯥꯝꯕꯨ ꯂꯥꯏꯔꯩꯄꯥꯛꯇꯒꯤ ꯃꯥꯂꯦꯝꯗ ꯀꯧꯊꯈꯤ ꯍꯥꯏꯅ ꯑꯩꯒꯤ ꯏꯄꯨꯅ ꯂꯤꯕ ꯋꯥꯔꯤꯗ ꯌꯥꯎꯏ꯫ ꯑꯗꯨꯅ ꯍꯤꯡꯆꯥꯕꯁꯤꯡꯅ ꯂꯩꯕꯥꯛ ꯑꯁꯤꯒꯤ ꯃꯤꯌꯥꯝꯕꯨ ꯌꯥꯝꯅ ꯁꯥꯎꯕꯗ ꯅꯠꯇꯅ ꯑꯩꯈꯣꯏꯕꯨ ꯁꯤꯡꯅꯗꯨꯅ ꯃꯊ꯭ꯋꯥꯏ ꯍꯤꯡꯅꯕ ꯂꯩꯕꯥꯛ ꯑꯁꯤꯗꯒꯤ ꯆꯦꯟꯅꯈꯤ꯫ ꯑꯗꯨꯒ ꯃꯥꯂꯦꯝ ꯑꯁꯤꯗꯒꯤ ꯂꯥꯞꯅ ꯏꯁꯤꯡꯅ ꯏꯀꯣꯏ ꯀꯣꯏꯁꯤꯟꯕ ꯃꯥꯂꯦꯝꯒꯤ ꯈ꯭ꯋꯥꯏꯗꯒꯤ ꯆꯥꯎꯔꯕ ꯏꯄꯥꯛ ꯑꯗꯨꯒꯤ ꯏꯌꯥꯏꯗ ꯍꯤꯡꯆꯥꯕꯁꯤꯡ ꯑꯁꯦ ꯇꯥꯁꯤꯟꯗꯨꯅ ꯂꯩꯈꯤ ꯍꯥꯏꯅ ꯍꯥꯏꯕꯤꯔꯝꯃꯤ꯫ ꯂꯥꯟꯃꯤꯁꯤꯡ ꯑꯗꯨꯅ, "ꯏꯌꯥꯝꯕꯗꯤ ꯍꯤꯡꯆꯥꯕꯒꯤ ꯋꯥꯔꯤ ꯌꯥꯝꯅ ꯈꯪꯉꯤ, ꯂꯥꯏ ꯇꯤꯟꯒꯤ ꯋꯥꯔꯤꯁꯨ ꯌꯥꯝ ꯈꯪꯉꯤ꯫ ꯑꯗꯣ ꯑꯩꯈꯣꯏ ꯍꯧꯖꯤꯛ ꯀꯩꯗꯧꯁꯦ ꯍꯥꯏꯕꯅꯣ? ꯃꯥꯡꯗ ꯎꯔꯤꯕ ꯍꯤꯡꯆꯥꯕꯁꯤꯡ ꯑꯁꯤꯗꯤ ꯑꯩꯈꯣꯏ ꯂꯥꯟꯃꯤ 10ꯒꯗꯤ ꯂꯝꯕꯥ ꯇꯧꯅꯕꯗ ꯑꯩꯈꯣꯏ ꯂꯣꯏꯅ ꯁꯤꯒꯗꯕ ꯃꯥꯜꯂꯤꯅꯦ ꯏꯌꯥꯝꯕ꯫ ꯑꯗꯨꯅ ꯏꯌꯥꯝꯕꯅ ꯑꯩꯈꯣꯏꯗꯒꯤ ꯀꯣꯛ ꯂꯩꯕ, ꯂꯥꯟ ꯍꯩꯕꯁꯨ ꯍꯦꯟꯕꯅꯤꯅ ꯍꯧꯖꯤꯛ ꯑꯩꯈꯣꯏ ꯀꯔꯤ ꯇꯧꯁꯤꯒꯦ ꯍꯥꯏꯕꯗꯨ ꯑꯃꯨꯛꯇ ꯍꯥꯏꯕꯤꯌꯨꯅꯦ꯫" ꯀꯣꯛ ꯂꯩꯅꯕꯒꯤꯗꯃꯛ ꯏꯄꯥ ꯏꯄꯨꯅ ꯏꯗꯨꯅ ꯊꯝꯕꯤꯔꯝꯕ ꯈꯨꯠꯅ ꯏꯕ ꯂꯥꯏꯔꯤꯛꯁꯤꯡ ꯑꯁꯦ ꯄꯥꯕ ꯑꯃ ꯌꯥꯝꯅ ꯃꯔꯨ ꯑꯣꯏꯀꯣ꯫ ꯑꯗꯨꯒ ꯋꯥ ꯑꯃꯅ, ꯃꯁꯥ ꯆꯥꯎꯕ ꯋꯥꯡꯕ ꯈꯛꯇꯅ ꯂꯥꯟꯗ ꯉꯝꯒꯅꯤ ꯍꯥꯏꯕ ꯂꯩꯇꯦ꯫ ꯊꯧꯅꯥ ꯐꯕ, ꯀꯤꯒꯟꯗꯕ, ꯃꯔꯤꯡꯖꯦꯜ ꯈꯥꯕ, ꯑꯗꯨꯒ ꯈ꯭ꯋꯥꯏꯗꯒꯤ ꯃꯔꯨ ꯑꯣꯏꯔꯤꯕꯁꯤꯅ ꯂꯧꯁꯤꯡ, ꯂꯧꯁꯤꯡ ꯌꯥꯝꯅ ꯂꯩꯕꯁꯤꯅꯤ꯫ ꯃꯁꯤꯗ ꯅꯠꯇꯅ ꯑꯩꯈꯣꯏꯁꯦ ꯂꯩꯕꯥꯛ ꯑꯁꯤꯒꯤ ꯊꯧꯅꯥ ꯐꯕ ꯂꯥꯟꯃꯤꯅꯤ꯫ ꯑꯩꯈꯣꯏꯒꯤ ꯃꯈꯥꯗ ꯂꯩꯕꯥꯛ ꯃꯤꯌꯥꯝꯁꯤꯅ ꯍꯔꯥꯎꯅ ꯊꯧꯅꯥ ꯂꯩꯅ ꯃꯅꯤꯡ ꯇꯝꯅ ꯍꯤꯡꯖꯕ ꯐꯪꯂꯤꯕꯅꯤ꯫ ꯑꯩꯈꯣꯏꯒꯤ ꯋꯥꯔꯤꯁꯤꯁꯨ ꯁꯥꯡꯃꯟꯈ꯭ꯔꯦ꯫ ꯅꯣꯏ ꯃꯉꯥ ꯁꯒꯣꯜ ꯇꯣꯡꯗꯨꯅ ꯌꯥꯝ ꯊꯨꯅ ꯀꯣꯅꯨꯡꯗ ꯆꯠꯇꯨꯅ ꯏꯅꯤꯡꯊꯧꯗ ꯑꯩꯅ ꯍꯧꯖꯤꯛ ꯍꯥꯏꯔꯤꯕ ꯋꯥꯔꯤꯁꯤꯡ ꯑꯗꯣ ꯑꯃꯠꯇ ꯆꯤꯠꯊꯗꯅ ꯇꯝꯂꯨꯆꯣ꯫ ꯑꯗꯨꯒ ꯑꯇꯩ ꯂꯥꯟꯃꯤꯁꯤꯡ ꯑꯁꯤꯅ ꯍꯤꯡꯆꯥꯕꯁꯤꯡ ꯑꯁꯤꯒꯤ ꯃꯊꯛꯇ ꯏꯈꯪ ꯈꯪꯍꯧꯗꯅ ꯂꯥꯟꯗꯥꯅꯕ ꯁꯦꯝ ꯁꯥꯎ꯫ ꯀꯔꯤꯒꯤꯅꯣ ꯑꯩꯅ ꯅꯣꯏ ꯃꯉꯥ ꯈꯛꯇ ꯍꯥꯏꯔꯒ ꯅꯣꯏ 10 20ꯃꯨꯛ ꯆꯠꯂꯤꯕꯗꯤ? ꯂꯥꯟꯃꯤ ꯈꯔꯗꯨꯅ, "ꯏꯌꯥꯝꯕ ꯆꯤꯡꯂꯦꯟ, ꯃꯣꯏ ꯃꯉꯥꯗꯪ ꯍꯟꯈꯤꯕꯗꯨ ꯂꯝꯕꯤꯗ ꯈꯨꯗꯣꯡ ꯊꯤꯒꯗ꯭ꯔꯅ ꯇꯧꯕꯅꯤ꯫ ꯋꯥꯔꯧꯕ ꯌꯥꯗꯦ ꯏꯌꯥꯝꯕ, ꯑꯩꯈꯣꯏ ꯆꯠꯂꯦ꯫" ꯂꯥꯟꯃꯤ ꯈꯔꯗꯤ ꯍꯤꯡꯆꯥꯕꯁꯤꯡ ꯑꯗꯨ ꯀꯤꯕꯗꯒꯤ ꯆꯦꯟꯅꯈꯤꯔꯝꯃꯤ꯫ ꯑꯗꯨꯅ ꯂꯩꯍꯧꯔꯤꯕ ꯂꯥꯟꯃꯤꯁꯤꯡ ꯑꯗꯨꯅ ꯆꯤꯡꯂꯦꯟꯒꯤ ꯌꯥꯊꯪ ꯃꯇꯨꯡ ꯏꯟꯅ ꯍꯤꯡꯆꯥꯕꯁꯤꯡ ꯑꯗꯨꯒꯤ ꯃꯊꯛꯇ ꯈꯪꯍꯧꯗꯅ ꯆꯣꯡꯁꯤꯟꯗꯨꯅ ꯂꯥꯟꯗꯥꯔꯝꯃꯤ꯫ ꯑꯗꯨꯕꯨ ꯍꯤꯡꯆꯥꯕꯁꯤꯡ ꯑꯗꯨꯅ ꯃꯄꯥꯡꯒꯜ ꯀꯟꯕ ꯑꯃꯗꯤ ꯇꯝꯊꯤꯕ ꯍꯦꯟꯈꯤꯕꯅ ꯆꯤꯡꯂꯦꯟꯒꯤ ꯂꯥꯟꯃꯤꯁꯤꯡ ꯑꯗꯨ ꯍꯤꯡꯆꯥꯕꯁꯤꯡꯒꯤ ꯃꯈꯨꯠꯇ ꯇꯝꯊꯤꯅ ꯁꯤꯔꯝꯃꯤ꯫ ꯑꯗꯨꯒ ꯈꯔ ꯑꯃꯅ ꯃꯊ꯭ꯋꯥꯏ ꯍꯤꯡꯅꯕ ꯆꯦꯟꯅꯈꯤꯔꯝꯃꯤ꯫ ꯑꯗꯨꯅ ꯍꯧꯖꯤꯛ ꯍꯤꯡꯆꯥꯕꯁꯤꯡ ꯑꯗꯨꯅ ꯏꯀꯣꯏ ꯀꯣꯏꯁꯤꯟꯈ꯭ꯔꯕ ꯆꯤꯡꯂꯦꯟ ꯃꯊꯟꯇ ꯉꯥꯏꯍꯧꯔꯝꯃꯤ꯫ ꯍꯤꯡꯆꯥꯕꯁꯤꯡ ꯑꯁꯤꯒꯤ ꯃꯈꯨꯠꯇ ꯑꯩ ꯊꯋꯥꯏ ꯊꯥꯔꯒꯗ꯭ꯔꯅꯦ? ꯑꯩ ꯁꯤꯕ ꯌꯥꯗꯦ꯫ ꯑꯩ ꯁꯤꯔꯕꯗꯤ ꯑꯩꯒꯤ ꯁꯣꯜꯂꯕꯤ ꯏꯃꯥ ꯕꯥꯖꯤꯗꯤ ꯀꯅꯥꯅ ꯌꯦꯡꯁꯤꯟꯕꯤꯒꯅꯤ? ꯀꯅꯥꯅ ꯉꯥꯛ ꯁꯦꯟꯕꯤꯒꯅꯤ? ꯑꯗꯨꯅ ꯑꯩ ꯍꯤꯡꯆꯥꯕꯁꯤꯡ ꯑꯁꯤꯒꯤ ꯃꯈꯨꯠꯇꯒꯤ ꯅꯥꯟꯊꯣꯛꯇꯕ ꯌꯥꯗꯦ꯫" ꯍꯤꯡꯆꯥꯕ ꯑꯃꯅ, "ꯎꯆꯤ ꯃꯆꯥꯒꯨꯝꯅ ꯑꯩꯈꯣꯏꯗꯒꯤ ꯅꯥꯟꯊꯣꯛꯇꯨꯅ ꯆꯦꯟꯅꯕꯒꯁꯨ ꯍꯣꯠꯅꯔꯤꯅꯦ꯫" ꯍꯤꯡꯆꯥꯕ ꯑꯃꯅ ꯑꯃꯨꯛ, "ꯃꯁꯤꯒꯤ ꯇꯥꯏꯕꯪ ꯃꯤ ꯑꯁꯤꯃꯗꯤ ꯃꯊꯧꯅꯥ ꯂꯩ, ꯃꯈꯨꯠ ꯃꯁꯥꯁꯨ ꯁꯤꯡꯉꯤꯅꯦ꯫ ꯑꯗꯨꯕꯨ ꯅꯪꯅ ꯐꯅ ꯅꯄꯥꯡꯒꯜ ꯀꯜꯂꯕꯁꯨ, ꯐꯅ ꯍꯩꯁꯤꯡꯂꯕꯁꯨ, ꯑꯩꯈꯣꯏꯒꯤ ꯃꯤꯠꯇꯗꯤ ꯅꯪꯁꯦ ꯃꯄꯥꯡꯒꯜ ꯁꯣꯟꯕ ꯀꯥꯡ ꯑꯃꯒꯨꯝꯅ ꯎꯏꯅꯦ꯫" ꯍꯤꯡꯆꯥꯕꯤ ꯅꯨꯄꯤ ꯑꯃꯅ ꯑꯃꯨꯛ, "ꯅꯪꯅ ꯑꯩꯈꯣꯏꯗꯧꯅ ꯈꯔ ꯋꯥꯡ ꯆꯥꯎꯔꯝꯂꯕꯗꯤ ꯅꯪꯁꯦ ꯑꯩꯅ ꯀꯟꯕꯤꯔꯒꯗꯕꯅꯤ, ꯏꯋꯥ ꯑꯣꯏꯊꯣꯛꯅꯕ꯫ ꯑꯗꯨꯕꯨ ꯅꯗꯥꯎ ꯌꯥꯗꯦ, ꯁꯤꯕ ꯇꯥꯔꯦ꯫ ꯀꯔꯤꯒꯤꯅꯣ ꯃꯥꯅ ꯑꯩꯉꯣꯟꯗ ꯌꯦꯡꯂꯒ ꯃꯣꯃꯣꯟꯀ ꯅꯣꯛꯂꯤꯁꯤꯅ? ꯌꯥꯝ ꯅꯨꯡꯁꯤꯌꯦ ꯃꯥꯒꯤ ꯃꯥꯏꯊꯣꯡꯁꯦ꯫ ꯃꯁꯤꯕꯨ ꯄꯤꯛꯂꯁꯨ ꯄꯤꯛꯅ ꯑꯩꯒꯤ ꯏꯄꯨꯔꯣꯏꯕ ꯑꯣꯏꯊꯣꯛꯂꯁꯤꯔꯅꯦ? ꯏꯕꯨꯡ, ꯍꯤꯡꯆꯥꯕ ꯁꯥ, ꯃꯥꯕꯨ ꯍꯥꯠꯄꯤꯈꯤꯅꯨ꯫ ꯑꯩ ꯑꯃꯨꯛꯇ ꯑꯩꯒꯤ ꯅꯨꯄꯥ ꯑꯣꯏꯕ ꯌꯥꯒꯗ꯭ꯔꯥ ꯌꯦꯡꯖꯈꯤꯒꯦ꯫" "ꯀꯥꯟꯅꯔꯣꯏꯅꯦ ꯏꯆꯟ ꯍꯤꯡꯆꯥꯕꯤ, ꯅꯪꯒꯤ ꯅꯄꯨꯔꯣꯏꯕꯗꯤ ꯑꯩꯈꯣꯏ ꯂꯩꯔꯤꯕꯁꯤꯗꯤ꯫ ꯑꯄꯤꯛꯄ ꯇꯥꯏꯕꯪ ꯃꯤꯁꯤꯅ ꯅꯄꯨꯔꯣꯏꯕ ꯑꯣꯏꯕ ꯌꯥꯔꯣꯏꯅꯦ꯫" "ꯑꯣ, ꯅꯣꯏꯗꯤ ꯑꯩꯅ ꯑꯃꯠꯇ ꯄꯥꯝꯖꯗ꯭ꯔꯦ꯫ ꯈꯤꯔꯦ ꯑꯣꯔꯦ꯫ ꯑꯗꯨꯅ ꯑꯩꯗꯤ ꯇꯥꯏꯕꯪ ꯃꯤ ꯑꯣꯏꯅ ꯐꯥꯔꯒ ꯏꯄꯨꯔꯣꯏꯕ ꯑꯣꯏꯒꯅꯤ꯫" "ꯃꯣꯏ ꯃꯁꯦꯟ ꯈꯠꯅꯔꯤꯉꯩꯁꯤꯗ ꯑꯩ ꯆꯦꯜꯍꯧꯔꯒꯦ꯫" ꯍꯤꯡꯆꯥꯕ ꯑꯃꯅ, "ꯑꯩꯈꯣꯏꯅ ꯂꯩꯕꯥꯛ ꯑꯁꯤꯗ ꯂꯥꯛꯄꯒꯤ ꯃꯔꯝꯁꯤ ꯅꯣꯏ ꯀꯥꯎꯔꯕ꯭ꯔꯥ? ꯀꯥꯎꯔꯕꯗꯤ ꯑꯩꯈꯣꯏꯒꯤ ꯏꯅꯤꯡꯊꯧꯗ ꯄꯥꯎ ꯄꯤꯈꯣ ꯍꯥꯏꯕ꯭ꯔꯥ?" ꯍꯤꯡꯆꯥꯕ ꯑꯃꯗꯨꯒꯤ ꯋꯥꯗꯨ ꯇꯥꯕꯗ ꯍꯤꯡꯆꯥꯕ ꯑꯇꯩꯗꯤ ꯀꯤꯗꯨꯅ ꯇꯨꯃꯤꯟ ꯇꯨꯃꯤꯟ ꯃꯣꯏ ꯃꯁꯦꯟ ꯌꯦꯡꯅꯗꯨꯅ ꯂꯩꯅꯔꯝꯃꯤ꯫ ꯑꯗꯨꯒ ꯃꯤꯀꯨꯞ ꯑꯃꯒꯤ ꯃꯇꯨꯡ ꯍꯤꯡꯆꯥꯕꯁꯤꯡ ꯑꯗꯨꯅ ꯆꯤꯡꯂꯦꯟꯕꯨ ꯍꯥꯠꯂꯒꯦ ꯃꯇꯥꯒꯨꯝ ꯑꯃꯨꯛ ꯍꯟꯅ ꯌꯦꯡꯂꯨꯕꯗꯗꯤ ꯆꯤꯡꯂꯦꯟ ꯃꯐꯝ ꯑꯗꯨꯗ ꯂꯩꯔꯝꯗ꯭ꯔꯦ꯫ ꯑꯗꯨꯅ ꯍꯤꯡꯆꯥꯕ ꯍꯤꯡꯆꯥꯕꯤꯁꯤꯡ ꯑꯗꯨꯅ ꯆꯤꯡꯂꯦꯟꯕꯨ ꯀꯣꯏꯊꯤ ꯊꯤꯗꯨꯅ ꯍꯥꯠꯅꯕ ꯑꯃꯨꯛ ꯇꯥꯟꯅꯔꯛꯂꯝꯃꯤ꯫ ꯁꯣꯝꯗꯅ ꯆꯤꯡꯂꯦꯟ ꯁꯤꯕ ꯌꯥꯗ꯭ꯔꯤ ꯍꯥꯏꯕꯒꯤ ꯃꯇꯥꯒꯨꯝꯅ ꯃꯊ꯭ꯋꯥꯏ ꯍꯤꯡꯅꯕ ꯃꯌꯨꯝ ꯇꯝꯅ ꯁꯨꯝ ꯆꯦꯜꯂꯛꯂꯝꯃꯤ꯫ ꯑꯗꯨꯕꯨ ꯍꯤꯡꯆꯥꯕꯤ ꯅꯨꯄꯤ ꯑꯃꯗꯤ ꯌꯥꯝ ꯍꯩꯁꯤꯡꯅ ꯌꯥꯝꯅ ꯌꯥꯡꯅ ꯆꯤꯡꯂꯦꯟꯒꯤ ꯈꯣꯡꯒꯨꯜ ꯂꯤꯗꯨꯅ ꯁꯨꯝ ꯇꯥꯟꯅꯔꯛꯄꯅ ꯆꯤꯡꯂꯦꯟꯒꯤ ꯃꯅꯥꯛ ꯌꯧꯁꯤꯜꯂꯛꯂꯝꯃꯤ꯫ ꯑꯗꯨꯒ ꯅꯨꯃꯤꯠꯁꯨ ꯇꯥꯁꯤꯜꯂꯛꯂꯝꯃꯤ꯫ "ꯑꯩ ꯆꯦꯜꯂꯕꯁꯨ ꯍꯤꯡꯒꯅꯤ ꯍꯥꯏꯕ ꯊꯥꯖꯗ꯭ꯔꯦ꯫ ꯑꯗꯨꯅ ꯊꯋꯥꯏ ꯊꯥꯔꯕꯁꯨ ꯊꯥꯅ ꯍꯤꯡꯆꯥꯕꯁꯤꯡ ꯑꯁꯦ ꯑꯃꯇꯪ ꯑꯣꯏꯔꯕꯁꯨ ꯊꯧꯅꯥ ꯐꯅ ꯍꯥꯠꯂꯝꯂꯒ ꯑꯩ ꯁꯤꯔꯒꯦꯍꯦ꯫ ꯑꯗꯨꯗꯤ ꯑꯩ ꯑꯃꯝꯕꯒꯤ ꯃꯇꯦꯡ ꯂꯧꯗꯨꯅ ꯃꯐꯝ ꯁ꯭ꯋꯥꯏꯗ ꯂꯨꯝꯗꯨꯅ ꯍꯤꯡꯆꯥꯕꯁꯤꯡ ꯑꯁꯦ ꯂꯥꯛꯄ ꯉꯥꯏꯔꯒꯦ꯫ ꯑꯗꯨꯒ ꯇꯟꯖꯥ ꯍꯦꯛ ꯐꯪꯕꯒ ꯆꯣꯡꯁꯤꯟꯗꯨꯅ ꯊꯥꯡ ꯑꯁꯤꯅ ꯊꯤꯟꯗꯨꯅ ꯍꯥꯠꯂꯒꯦ꯫" "ꯀꯔꯥꯏ ꯆꯠꯈ꯭ꯔꯦ ꯃꯊꯧꯅꯥ ꯂꯩꯕ, ꯃꯔꯧꯁꯤꯡ ꯂꯩꯕ ꯅꯨꯄꯥ ꯑꯗꯣ?" "ꯑꯇꯩ ꯍꯤꯡꯆꯥꯕꯁꯤꯡꯗꯤ ꯑꯃꯠꯇ ꯎꯗꯦ, ꯍꯤꯡꯆꯥꯕꯤ ꯅꯨꯄꯤ ꯑꯁꯤ ꯅꯠꯇꯅ꯫ ꯑꯗꯨꯗꯤ ꯑꯩꯕꯨ ꯍꯤꯡꯆꯥꯕꯤ ꯑꯁꯤ ꯍꯥꯠꯂꯒ ꯏꯃꯥ ꯕꯖꯤꯒꯤ ꯃꯅꯥꯛꯇ ꯆꯠꯂꯁꯤꯔꯅꯦ?" ꯍꯤꯡꯆꯥꯕꯤ ꯑꯗꯨꯅ ꯃꯅꯝ ꯁꯨꯠ ꯁꯨꯠ ꯅꯝꯗꯨꯅ, "ꯍꯤ? ꯇꯥꯏꯕꯪ ꯃꯤ ꯅꯨꯄꯥ ꯑꯗꯨ ꯁ꯭ꯋꯥꯏꯗ ꯂꯩꯔꯦ꯫ ꯃꯥꯒꯤ ꯍꯛꯆꯥꯡ ꯃꯅꯝ ꯑꯁꯤ ꯑꯩꯒꯤ ꯅꯥꯇꯣꯟ ꯑꯁꯤꯅ ꯃꯌꯦꯛ ꯁꯦꯡꯅ ꯅꯝꯃꯦꯕ꯫ ꯑꯣ, ꯀꯔꯥꯏꯗ ꯂꯣꯠꯂꯤꯒꯦ? ꯊꯣꯛꯂꯛꯑꯣ꯫ ꯑꯩꯒꯤ ꯏꯕꯨꯡ ꯍꯤꯡꯆꯥꯕꯁꯤꯡ ꯂꯥꯛꯇ꯭ꯔꯤꯉꯩꯗ ꯅꯨꯡꯁꯤꯅ ꯍꯥꯠꯄꯤꯒꯦ꯫ ꯃꯣꯏ ꯂꯥꯛꯑꯕꯗꯤ ꯅꯪ ꯐꯖꯅ ꯍꯥꯠꯄꯤꯔꯔꯣꯏꯌꯦ꯫" "ꯀꯌꯥꯗ ꯃꯤ ꯎꯁꯤꯠꯇ꯭ꯔꯤꯕ ꯍꯤꯡꯆꯥꯕꯤꯅꯣꯅꯦ꯫ ꯐꯔꯦ ꯑꯗꯨꯗꯤ, ꯑꯩꯅ ꯐꯅ ꯂꯣꯠꯂꯁꯨ ꯆꯦꯜꯂꯁꯨ ꯑꯣꯏꯔꯣꯏꯗꯕꯅꯤꯅ ꯍꯦꯛꯇ ꯆꯣꯡꯁꯤꯜꯂꯒ ꯍꯤꯡꯆꯥꯕꯤ ꯑꯁꯤ ꯍꯥꯠꯄ ꯉꯝꯕ꯭ꯔꯥ ꯍꯥꯏꯕꯗꯨ ꯌꯦꯡꯂꯒꯦ꯫" ꯍꯥꯏꯕꯒ ꯇꯧꯕꯒ ꯆꯤꯡꯂꯦꯟ ꯂꯣꯠꯂꯝꯕꯗꯒꯤ ꯈꯣꯡꯂꯩ ꯊꯨꯅ ꯆꯦꯟꯊꯣꯔꯛꯂꯒ ꯍꯤꯡꯆꯥꯕꯤ ꯇꯝꯅ ꯃꯥꯒꯤ ꯁꯥꯡꯂꯕ ꯊꯥꯡꯁꯥꯡ ꯑꯗꯨ ꯈꯨꯠꯆꯦꯠ ꯆꯦꯠꯅ ꯄꯥꯏꯗꯨꯅ ꯆꯣꯡꯁꯤꯜꯂꯛꯏ꯫ ꯑꯗꯨꯕꯨ ꯍꯤꯡꯆꯥꯕꯤ ꯑꯗꯨꯅ ꯃꯄꯥꯡꯒꯜ ꯀꯟꯕ, ꯃꯃꯤꯠ ꯃꯅꯥ ꯁꯤꯡꯕ ꯍꯦꯟꯕꯅ ꯆꯤꯡꯂꯦꯟꯅ ꯐꯅ ꯊꯨꯅ ꯆꯣꯡꯁꯤꯜꯂꯛꯂꯕꯁꯨ ꯍꯤꯡꯆꯥꯕꯤ ꯑꯗꯨꯅ ꯐꯟ ꯂꯥꯎꯅ ꯂꯩꯊꯣꯛꯇꯨꯅ ꯆꯤꯡꯂꯦꯟꯒꯤ ꯊꯥꯡꯁꯥꯡ ꯑꯗꯨ ꯇꯥꯞ ꯂꯥꯎꯅ ꯃꯨꯜꯂꯒ ꯆꯤꯡꯂꯦꯟꯕꯨ ꯃꯉꯛꯁꯝ ꯄꯥꯏꯗꯨꯅ ꯊꯥꯡꯒꯠꯂꯝꯃꯤ꯫ ꯑꯗꯨꯒ ꯍꯤꯡꯆꯥꯕꯤ ꯑꯗꯨꯅ, "ꯑꯁꯣꯟꯕ ꯇꯥꯏꯕꯪ ꯃꯤꯑꯣꯏꯕ, ꯅꯪꯒꯤ ꯊꯥꯡ ꯃꯆꯥꯁꯤꯅ ꯑꯀꯟꯕ ꯍꯤꯡꯆꯥꯕꯤ ꯑꯩꯕꯨ ꯍꯥꯠꯄ ꯉꯝꯂꯣꯏꯅꯦ꯫ ꯑꯗꯨꯕꯨꯅꯦ, ꯑꯩꯅ ꯅꯪ ꯍꯧꯖꯤꯛꯃꯛꯇꯤ ꯍꯥꯠꯄꯤꯈꯤꯔꯣꯏ꯫ ꯑꯩꯗꯤ ꯅꯣꯏ ꯇꯥꯏꯕꯪ ꯃꯤ ꯅꯨꯄꯥꯒꯤ ꯃꯁꯥ ꯅꯥꯟꯕ ꯃꯁꯛ ꯐꯖꯕ ꯑꯩꯗꯤ ꯌꯥꯝ ꯄꯥꯝꯃꯤ꯫ ꯑꯗꯨꯅ ꯅꯪꯁꯦ ꯑꯩꯒꯤ ꯏꯄꯨꯔꯣꯏꯕ ꯑꯣꯏꯈꯤꯅꯤ꯫ ꯑꯗꯨꯒ ꯀꯣꯟꯅ ꯇꯞꯅ ꯍꯥꯠꯄꯤꯒꯦꯀꯣ꯫" "ꯅꯪꯒꯨꯝꯕꯤ ꯍꯤꯡꯆꯥꯕꯤ ꯑꯃꯒꯤ ꯅꯨꯄꯥ ꯑꯣꯏꯗꯣꯏ ꯁꯔꯨꯛꯄꯨꯗꯤ ꯁꯤꯈꯤꯕꯅ ꯁꯔꯨꯛ 100 ꯍꯦꯟꯅ ꯐꯩ꯫ ꯁꯦ, ꯍꯥꯠꯂꯣ! ꯍꯥꯠꯂꯣ! ꯅꯠꯇ꯭ꯔꯕꯗꯤ ꯑꯩꯒꯤ ꯈꯨꯠꯇ ꯅꯪ ꯑꯣꯏꯅ ꯁꯣꯏꯗꯅ ꯁꯤꯒꯅꯤ, ꯍꯤꯡꯆꯥꯕꯤ, ꯁꯛꯊꯤꯕꯤ, ꯅꯝꯊꯤꯕꯤ!" ꯁꯛꯊꯤꯕꯤ, ꯅꯝꯊꯤꯕꯤ, ꯍꯤꯡꯆꯥꯕꯤ, ꯑꯩꯒꯤ ꯅꯨꯄꯥ ꯑꯣꯏꯒꯗꯧꯔꯤꯕ ꯅꯪ ꯌꯥꯝ ꯀꯟꯅ ꯂꯥꯎꯒꯅꯨꯅꯦ꯫ ꯑꯩꯒꯤ ꯍꯤꯡꯆꯥꯕꯁꯤꯡꯅ ꯈꯪꯈ꯭ꯔꯕꯗꯤ ꯅꯪ ꯑꯩꯒꯤ ꯅꯨꯄꯥ ꯑꯣꯏꯕ ꯐꯪꯗꯅ ꯍꯤꯡꯅ ꯍꯤꯡꯅ ꯆꯥꯊꯣꯛꯈ꯭ꯔꯅꯤꯅꯦ꯫ ꯇꯨ, ꯃꯈꯣꯜ ꯑꯁꯤ ꯇꯥꯕ꯭ꯔꯥ? ꯍꯤꯡꯆꯥꯕꯁꯤꯡ ꯑꯁꯤ ꯌꯧꯔꯛꯇ꯭ꯔꯤꯉꯩ ꯑꯩꯅ ꯅꯪꯕꯨ ꯂꯣꯠꯁꯤꯜꯂꯝꯒꯦ, ꯅꯠꯇ꯭ꯔꯕꯗꯤ ꯅꯪ ꯑꯩꯒꯤ ꯅꯨꯄꯥ ꯑꯣꯏꯕ ꯐꯪꯉꯔꯣꯏ꯫ ꯍꯤꯡꯆꯥꯕꯤ ꯑꯗꯨꯅ ꯆꯤꯡꯂꯦꯟꯕꯨ ꯃꯈꯣꯡ ꯃꯈꯨꯠ ꯑꯃꯗꯤ ꯃꯆꯤꯜ ꯄꯨꯟꯁꯤꯟꯗꯨꯅ ꯆꯤꯡ ꯑꯃꯒꯤ ꯂꯨꯔꯕ ꯂꯣꯛꯅꯨꯡ ꯑꯃꯗ ꯄꯨꯁꯤꯜꯂꯝꯃꯤ꯫ ꯑꯗꯨꯒ ꯆꯤꯡꯂꯦꯟꯕꯨ ꯂꯣꯛꯅꯨꯡ ꯑꯗꯨꯗ ꯇꯨꯃꯤꯟꯅ ꯂꯣꯠꯁꯤꯜꯂꯝꯂꯒ ꯍꯤꯡꯆꯥꯕꯤꯗꯨ ꯑꯃꯨꯛ ꯆꯠꯈꯤꯔꯝꯃꯤ꯫ ꯆꯤꯡꯂꯦꯟꯁꯨ ꯍꯤꯡꯆꯥꯕꯤ ꯑꯗꯨꯅ ꯃꯈꯣꯡ ꯃꯈꯨꯠ ꯆꯦꯠꯅ ꯄꯨꯟꯁꯤꯜꯂꯝꯕꯅ ꯀꯔꯤꯃꯠꯇ ꯄꯥꯝꯕꯩ ꯂꯩꯇꯅ ꯂꯣꯛꯅꯨꯡ ꯑꯗꯨꯗ ꯂꯩꯔꯝꯃꯤ꯫ ꯀꯣꯅꯨꯡꯗꯁꯨ ꯅꯤꯡꯊꯧ ꯋꯥꯡꯂꯦꯟꯗ ꯆꯤꯡꯂꯦꯟꯅ ꯊꯥꯈꯤꯕ ꯂꯥꯟꯃꯤꯁꯤꯡ ꯑꯗꯨꯅ ꯍꯤꯡꯆꯥꯕ ꯍꯤꯡꯆꯥꯕꯁꯤꯡ ꯑꯗꯨꯒꯤ ꯋꯥꯔꯤ ꯄꯨꯝꯕ ꯇꯝꯕꯗꯒꯤ ꯅꯤꯡꯊꯧ ꯋꯥꯡꯂꯦꯟ ꯌꯥꯝ ꯊꯨꯅ ꯀꯣꯅꯨꯡꯗ ꯂꯩꯕ ꯂꯥꯟꯃꯤ ꯃꯌꯥꯝ ꯑꯃ ꯄꯨꯗꯨꯅ ꯍꯤꯡꯆꯥꯕꯁꯤꯡ ꯑꯗꯨꯕꯨ ꯍꯥꯠꯄ ꯆꯠꯅꯕ ꯁꯦꯝ ꯁꯥꯔꯝꯃꯤ꯫ ꯑꯗꯨꯒ ꯂꯥꯟꯃꯤ ꯈꯔ ꯑꯃꯅ ꯂꯩꯕꯥꯛ ꯁꯤꯟꯕ ꯊꯨꯡꯅ ꯍꯤꯡꯆꯥꯕꯁꯤꯡ ꯑꯗꯨꯗꯒꯤ ꯃꯤꯀꯨꯞ ꯅꯥꯍꯨꯝ ꯁꯤꯡꯅ ꯂꯩꯅꯕ ꯄꯥꯎꯖꯦꯜꯁꯨ ꯆꯦꯟꯅꯕ ꯊꯥꯈꯤꯔꯝꯃꯤ꯫ ꯍꯤꯡꯆꯥꯕꯒꯤ ꯄꯥꯎ ꯑꯁꯤ ꯇꯥꯕꯗ ꯃꯄꯥꯒꯤ ꯅꯤꯡꯊꯧ ꯈꯨꯕꯝꯕꯨ ꯉꯥꯏꯗꯨꯅ ꯂꯩꯔꯤꯕ ꯃꯆꯥꯅꯨꯄꯥ ꯔꯥꯖꯀꯨꯃꯥꯔ ꯅꯣꯡꯂꯦꯟꯗꯤ ꯀꯤꯕꯅ ꯊꯛ ꯊꯛ ꯅꯤꯛꯂꯝꯃꯤ꯫ ꯁꯣꯝꯗꯅ ꯍꯤꯡꯆꯥꯕꯁꯤꯡ ꯑꯗꯨꯅ ꯈꯨꯟꯖꯥ ꯀꯌꯥ ꯃꯩꯅ ꯇꯨꯝꯅ ꯊꯥꯗꯨꯅ ꯑꯎ ꯑꯎꯕ ꯃꯤ ꯀꯌꯥ ꯍꯥꯠꯂꯛꯄꯅ ꯂꯩꯕꯥꯛ ꯑꯗꯨꯒꯤ ꯈꯨꯟꯖꯥ ꯀꯌꯥ ꯑꯃꯗꯤ ꯃꯊ꯭ꯋꯥꯏ ꯍꯤꯡꯅꯕ ꯀꯣꯅꯨꯡꯗ ꯂꯣꯏꯅ ꯆꯦꯟꯁꯤꯜꯂꯛꯂꯝꯃꯤ꯫ ꯑꯗꯨꯅ ꯅꯤꯡꯊꯧ ꯋꯥꯡꯂꯦꯟꯅ ꯃꯆꯥꯅꯨꯄꯥ ꯅꯣꯡꯂꯦꯟꯗ ꯀꯣꯅꯨꯡꯗ ꯆꯦꯟꯁꯤꯜꯂꯛꯂꯤꯕ ꯃꯤꯌꯥꯝ ꯑꯗꯨꯕꯨ ꯉꯥꯛ ꯁꯦꯟꯅꯕ ꯍꯥꯏꯔꯝꯂꯒ ꯍꯤꯡꯆꯥꯕꯁꯤꯡ ꯑꯗꯨꯒꯤ ꯃꯊꯛꯇ ꯂꯥꯟꯗꯥꯕ ꯆꯠꯈꯤꯔꯝꯃꯤ꯫ ꯑꯗꯨꯕꯨ ꯅꯤꯡꯊꯧ ꯋꯥꯡꯂꯦꯟꯁꯨ ꯃꯥꯒꯤ ꯂꯥꯟꯃꯤꯁꯤꯡ ꯑꯗꯨ ꯍꯤꯡꯆꯥꯕꯁꯤꯡ ꯑꯗꯨꯒꯤ ꯃꯈꯨꯠꯇ ꯌꯥꯝ ꯊꯤꯅ ꯃꯥꯏꯊꯤꯗꯨꯅ ꯊꯋꯥꯏ ꯊꯥꯈꯤꯔꯝꯃꯤ꯫ ꯅꯤꯡꯊꯧ ꯁꯤꯕꯒꯤ ꯄꯥꯎ ꯑꯁꯤ ꯌꯥꯝ ꯊꯨꯅ ꯂꯩꯕꯥꯛ ꯁꯤꯟꯕ ꯊꯨꯡꯅ ꯇꯥꯟꯅꯔꯛꯄꯗꯒꯤ ꯂꯩꯕꯥꯛ ꯃꯤꯌꯥꯝ ꯑꯗꯨ ꯑꯀꯤꯕꯅ ꯃꯤꯀꯞ ꯃꯤꯔꯥꯎꯈꯣꯜꯅ ꯄꯤꯛ ꯊꯜꯂꯝꯃꯤ꯫ ꯅꯤꯡꯊꯧ ꯍꯥꯠꯈ꯭ꯔꯕ ꯃꯇꯨꯡ ꯍꯤꯡꯆꯥꯕꯁꯤꯡ ꯑꯗꯨꯅ ꯍꯔꯥꯎꯕ ꯐꯣꯡꯗꯣꯛꯂꯤꯉꯩ, ꯍꯤꯡꯆꯥꯕꯤ ꯑꯗꯨꯗꯤ ꯆꯤꯡꯂꯦꯟꯅ ꯂꯩꯔꯤꯕ ꯂꯣꯛꯅꯨꯡ ꯑꯗꯨꯗ ꯆꯥꯅ ꯊꯛꯅꯕ ꯍꯩ ꯔꯥ ꯈꯔ ꯄꯨꯔꯛꯇꯨꯅ ꯌꯥꯝ ꯍꯔꯥꯎꯅ ꯑꯃꯨꯛ ꯂꯥꯛꯂꯝꯃꯤ꯫ "ꯑꯩꯒꯤ ꯅꯨꯄꯥꯗꯨꯕꯨ ꯀꯝꯗꯧꯔꯤꯕꯖꯥꯠꯅꯣ? ꯑꯃꯨꯛ ꯁꯤꯔꯝꯗꯅꯅꯦ꯫ ꯑꯣ, ꯁꯤꯗꯤ ꯁꯤꯔꯝꯗ꯭ꯔꯤꯍꯦ꯫ ꯑꯣ, ꯇꯥꯕ꯭ꯔꯣ? ꯑꯩ ꯂꯥꯛꯑꯦ꯫ ꯏꯁ, ꯀꯔꯤꯒꯤꯅꯣ ꯃꯥꯅ ꯑꯁꯨꯛ ꯁꯥꯎꯅ ꯑꯩꯉꯣꯟꯗꯒ ꯌꯦꯡꯂꯤꯁꯤꯅ? ꯍꯦ, ꯅꯪ ꯑꯩꯅ ꯍꯥꯏꯕ ꯌꯥꯖꯧ, ꯅꯠꯇ꯭ꯔꯗꯤ ꯆꯥꯊꯣꯛꯁꯅꯤꯍꯦ꯫ ꯑꯩꯗꯤꯅꯦ, ꯑꯩꯅꯕꯨ ꯌꯥꯝ ꯄꯥꯝꯂꯕ, ꯌꯥꯝ ꯅꯨꯡꯁꯤꯔꯕ, ꯑꯗꯨꯅ ꯑꯩꯅ ꯍꯥꯏꯕ ꯂꯧꯕꯗ ꯌꯥꯔꯛꯇ꯭ꯔꯗꯤꯅꯦ, ꯍꯦꯛꯇ ꯆꯥꯊꯣꯛꯄꯤꯅꯤ ꯍꯥꯏꯔꯤꯌꯦ꯫" ꯍꯤꯡꯆꯥꯕꯤꯒꯤ ꯃꯇꯧꯗꯨ ꯎꯔꯒ ꯆꯤꯡꯂꯦꯟ ꯋꯥꯈꯜ ꯑꯃ ꯈꯜꯂꯝꯃꯤ꯫ "ꯑꯩ ꯃꯐꯝ ꯑꯁꯤꯗꯒꯤ ꯅꯥꯟꯊꯣꯛꯄ ꯌꯥꯅꯕ ꯍꯤꯡꯆꯥꯕꯤ ꯑꯁꯤꯅ ꯍꯥꯏꯕ ꯃꯇꯝ ꯈꯔꯗꯤ ꯏꯜꯂꯒꯦ꯫ ꯑꯗꯨꯒ ꯇꯥꯟꯖꯥ ꯍꯦꯛ ꯐꯪꯕꯒ ꯍꯤꯡꯆꯥꯕꯤ ꯑꯁꯤ ꯍꯥꯠꯇꯨꯅ ꯑꯩ ꯃꯐꯝ ꯑꯁꯤꯗꯒꯤ ꯅꯥꯟꯊꯣꯛꯇꯨꯅ ꯆꯦꯟꯈ꯭ꯔꯒꯦ꯫" "ꯑꯩꯅ ꯍꯥꯏꯕ ꯏꯜꯂꯨꯀꯣ꯫ ꯑꯩꯅ ꯍꯥꯏꯕ ꯏꯜꯂꯗꯤ ꯅꯊ꯭ꯋꯥꯏꯗꯨ ꯍꯤꯡꯗꯣꯏꯅꯤꯀꯣ꯫ ꯏꯟꯗ꯭ꯔꯗꯤꯅꯦ, ꯅꯊ꯭ꯋꯥꯏ ꯃꯥꯡꯖꯔꯦꯍꯦ꯫ ꯑꯗꯨꯗꯤ ꯁꯦ, ꯅꯆꯤꯟ ꯄꯨꯜꯂꯤꯕꯁꯦ ꯍꯥꯟꯅ ꯂꯧꯊꯣꯛꯄꯤꯒꯦꯀꯣ꯫ ꯑꯗꯨꯒ ꯑꯩꯅꯦ, ꯑꯍꯥꯎ ꯑꯊꯨꯝꯁꯤꯡꯁꯦ ꯏꯟꯕꯤꯔꯛꯀꯦ꯫" ꯍꯤꯡꯆꯥꯕꯤ ꯑꯗꯨꯅ ꯆꯤꯡꯂꯦꯟꯒꯤ ꯄꯨꯜꯂꯤꯕ ꯃꯆꯤꯜ ꯑꯗꯨ ꯂꯧꯊꯣꯛꯄꯤꯕ ꯑꯗꯨꯗ ꯆꯤꯡꯂꯦꯟ ꯁꯣꯔ ꯁꯥꯡꯅ ꯍꯣꯜꯂꯒ, "ꯏꯁꯤꯡ ꯍꯥꯟꯅ ꯈꯤꯇ ꯊꯛꯀꯦ꯫" "ꯁꯦ, ꯁꯦ, ꯑꯩꯒꯤ ꯅꯨꯄꯥꯁꯤꯗꯤ ꯏꯁꯤꯡ ꯈꯧꯔꯥꯡꯕꯅ ꯂꯣꯏꯔꯕꯣꯏꯔꯦ꯫ ꯇꯞꯅ ꯇꯞꯅ ꯊꯛꯎꯅꯦ ꯏꯁꯤꯡꯁꯦ, ꯀꯩꯁꯨ ꯆꯦꯜꯂꯣꯏꯅꯦ꯫ ꯈꯧꯔꯥꯡꯕ ꯈꯔ ꯐꯕ꯭ꯔꯣ ꯅꯪꯕꯣ?" "ꯐꯔꯦ꯫ ꯑꯗꯣ ꯑꯩꯒꯤ ꯈꯣꯡ ꯈꯨꯠꯇꯤ ꯂꯧꯊꯣꯛꯄꯤꯔꯣꯏꯗ꯭ꯔꯥ?" "ꯈꯣꯡ ꯈꯨꯠꯇꯤ ꯂꯧꯊꯣꯛꯄ ꯌꯥꯗ꯭ꯔꯤ꯫ ꯁꯦ, ꯑꯍꯥꯎ ꯑꯊꯨꯝꯁꯤ ꯏꯜꯂꯛꯀꯦꯁꯦ꯫ ꯁꯤ ꯆꯥꯔꯒ ꯄꯣꯊꯥꯅꯕ ꯇꯧꯁꯤ꯫" "ꯀꯔꯤꯒꯤꯅꯣ ꯅꯪꯅ ꯑꯩꯕꯨ ꯍꯥꯠꯇꯕꯤꯗ ꯃꯐꯝ ꯑꯁꯤꯗ ꯐꯥꯔꯒ ꯊꯝꯃꯤꯁꯦ?" "ꯅꯪꯗꯤ ꯑꯩꯅ ꯄꯥꯝꯕ, ꯑꯩꯒꯤ ꯅꯨꯄꯥ ꯑꯣꯏꯅꯤꯡꯕ, ꯑꯗꯨꯒꯤ ꯍꯥꯠꯄꯤꯗ꯭ꯔꯤꯅꯦ꯫ ꯑꯩꯅ ꯄꯥꯝꯗ꯭ꯔꯗꯤ ꯅꯪ ꯍꯧꯖꯤꯛ ꯐꯥꯎꯕ ꯍꯤꯡꯂꯝꯈꯤꯅꯤ ꯀꯥꯏꯅ ꯈꯟꯕ꯭ꯔꯣ? ꯑꯗꯨꯒꯅꯦ, ꯑꯩꯅ ꯐꯅ ꯄꯥꯝꯂꯁꯨ ꯑꯩꯒꯤ ꯍꯤꯡꯆꯥꯕꯁꯤꯡꯅꯕꯨ ꯅꯪ ꯊꯦꯡꯅꯈ꯭ꯔꯕ, ꯅꯪ ꯑꯗꯨꯝ ꯃꯆꯦꯠ ꯃꯆꯦꯠ ꯁꯦꯠꯂꯒ ꯆꯥꯈ꯭ꯔꯦꯍꯦ꯫ ꯑꯗꯨꯕꯨ ꯅꯪ ꯑꯩꯅ ꯍꯥꯏꯕ ꯏꯜꯂꯕ, ꯑꯩꯅ ꯅꯪ ꯑꯗꯨꯝ ꯀꯟꯕꯤꯗꯣꯏꯅꯤ꯫" "ꯋꯥ ꯑꯃꯇꯒ ꯍꯪꯒꯦ꯫ ꯀꯔꯤꯒꯤꯅꯣ ꯅꯣꯏ ꯍꯤꯡꯆꯥꯕꯁꯤꯡꯅ ꯑꯩꯒꯤ ꯂꯩꯕꯥꯛꯇ ꯂꯥꯛꯇꯨꯅ ꯑꯩꯒꯤ ꯃꯤꯁꯤꯡꯕꯨ ꯑꯁꯨꯛ ꯇꯝꯊꯤ ꯇꯝꯊꯤꯅ ꯍꯥꯠꯂꯤꯕ, ꯃꯌꯨꯝ ꯃꯀꯩ ꯃꯩ ꯊꯥꯔꯤꯕꯗꯤ? ꯃꯗꯨꯅ ꯅꯣꯏꯗ ꯀꯔꯤ ꯀꯥꯟꯅꯕ ꯐꯪꯕꯒꯦ? ꯅꯣꯏꯁꯨ ꯅꯣꯏꯒꯤ ꯂꯩꯕꯥꯛꯇ ꯅꯨꯡꯉꯥꯏꯅ ꯂꯩꯖꯔꯨꯆꯣ꯫ ꯑꯩꯈꯣꯏꯁꯨ ꯑꯩꯈꯣꯏꯒꯤ ꯂꯩꯕꯥꯛ ꯑꯁꯤꯗ ꯍꯥꯟꯅꯒꯨꯝꯅ ꯅꯨꯡꯉꯥꯏꯅ ꯂꯩꯖꯒꯦ꯫" ꯇꯜꯂꯦ꯫ ꯑꯩꯈꯣꯏꯒꯤ ꯍꯤꯡꯆꯥꯕ ꯂꯩꯕꯥꯛꯇꯣ ꯂꯩꯕ ꯌꯥꯝ ꯅꯨꯡꯉꯥꯏꯇꯤꯌꯦ꯫ ꯑꯗꯨꯒ ꯑꯩꯈꯣꯏ ꯍꯤꯡꯆꯥꯕꯁꯤꯡꯅ ꯆꯍꯤ 500ꯒꯤ ꯃꯇꯨꯡꯗ ꯇꯥꯏꯕꯪ ꯃꯤꯒꯤ ꯂꯩꯕꯥꯛꯇ ꯂꯥꯟꯗꯥꯕ ꯂꯥꯛꯏꯁꯦ, ꯃꯁꯤ ꯅꯣꯏꯒꯤ ꯃꯊꯛꯇ ꯂꯃꯟ ꯈꯨꯝꯂꯤꯅꯤ꯫ ꯃꯔꯝꯗꯤ ꯊꯥꯏꯅ ꯇꯥꯏꯕꯪ ꯃꯤ ꯅꯣꯏꯒ ꯂꯥꯏꯔꯩꯄꯥꯛꯀꯤ ꯂꯩꯌꯥꯝꯒ ꯃꯥꯟꯅꯔꯒ ꯍꯤꯡꯆꯥꯕ ꯑꯩꯈꯣꯏꯕꯨ ꯃꯥꯂꯦꯝ ꯑꯁꯤꯗꯒꯤ ꯂꯥꯞꯅ ꯑꯃꯨꯛ ꯍꯟꯅ ꯊꯣꯛꯂꯛꯄ ꯂꯥꯛꯄ ꯉꯝꯂꯔꯣꯏꯗꯕ ꯏꯁꯤꯡꯅ ꯏꯀꯣꯏ ꯀꯣꯏꯁꯤꯟꯕ ꯃꯊꯣꯡ ꯃꯔꯝ ꯈꯪꯗꯕ ꯂꯩꯕꯥꯛ ꯑꯃꯗ ꯇꯥꯟꯊꯣꯛꯄꯤꯔꯛꯄꯗꯣ, ꯃꯗꯨꯒꯤ ꯂꯃꯟ꯫ ꯑꯗꯨꯒꯅꯦ, ꯑꯩꯈꯣꯏꯒꯤ ꯏꯄꯥ ꯏꯄꯨꯁꯤꯡꯅ ꯌꯥꯝꯅ ꯄꯥꯝꯂꯝꯕ, ꯌꯥꯝꯅꯁꯨ ꯅꯨꯡꯉꯥꯏꯕ, ꯆꯥꯕ ꯊꯛꯄ ꯋꯥꯠꯇꯕ, ꯁꯅꯥ ꯂꯨꯄꯥ ꯃꯅꯤ ꯃꯨꯛꯇꯥ ꯃꯔꯥꯡ ꯀꯥꯏꯅ ꯊꯣꯛꯄ ꯂꯩꯕꯥꯛꯁꯦ ꯅꯣꯏꯒꯤ ꯂꯩꯕꯥꯛꯁꯤꯅꯤ꯫ ꯑꯗꯨꯅꯅꯤ ꯅꯣꯏꯒꯤ ꯂꯩꯕꯥꯛꯁꯤꯗ ꯍꯥꯟꯅ ꯑꯩꯈꯣꯏꯅ ꯂꯥꯟꯗꯥꯔꯛꯂꯤꯕꯁꯤ꯫ ꯑꯗꯨꯕꯨ ꯍꯤꯡꯆꯥꯕ ꯅꯣꯏꯅ ꯄꯥꯝꯂꯤꯕ ꯃꯪꯂꯥꯟ ꯑꯗꯨꯗꯤ ꯀꯩꯗꯧꯅꯨꯡꯗ ꯁꯨꯛꯐꯪ ꯐꯪꯂꯣꯏ꯫ ꯑꯩꯒꯤ ꯂꯩꯕꯥꯛ ꯑꯁꯦ ꯊꯥꯏꯅꯗꯒꯤ ꯍꯧꯅ ꯍꯧꯖꯤꯛꯁꯨ ꯇꯥꯏꯕꯪ ꯁꯦꯝꯕ ꯃꯄꯨ ꯂꯥꯏꯁꯤꯡꯒ ꯂꯩꯃꯤꯟꯅꯔꯤꯕꯅꯤ꯫ ꯀꯔꯤ ꯍꯥꯏꯕ? ꯑꯩꯈꯣꯏꯒꯤ ꯃꯪꯂꯥꯟ ꯑꯁꯤꯕꯨ ꯀꯩꯗꯧꯅꯨꯡꯗ ꯐꯪꯂꯣꯏ ꯍꯥꯏꯕ? ꯑꯩꯒꯤ ꯏꯄꯥ ꯏꯄꯨꯁꯤꯡꯗꯒꯤ ꯍꯧꯅ ꯆꯍꯤ 500 ꯍꯦꯟꯅ ꯇꯥꯏꯕꯪ ꯃꯤꯁꯤꯡꯒꯤ ꯃꯊꯛꯇ ꯂꯥꯟꯗꯥꯗꯨꯅ ꯅꯣꯏꯕꯨ ꯇꯨꯝꯅ ꯍꯥꯠꯂꯒ ꯃꯥꯂꯦꯝ ꯑꯁꯦ ꯍꯤꯡꯆꯥꯕꯁꯤꯡꯒꯤ ꯈꯛꯇ ꯑꯣꯏꯅꯕ ꯍꯣꯠꯅꯔꯛꯂꯤꯕ ꯅꯤꯡꯗꯨꯅ ꯂꯥꯛꯏꯕ ꯃꯌꯥꯝꯁꯤꯕꯨ ꯅꯪꯅ ꯌꯥꯝ ꯂꯥꯏꯅ ꯁꯨꯛꯐꯪ ꯐꯪꯂꯣꯏ ꯀꯥꯏꯗꯤ? ꯅꯪ ꯂꯥꯎꯅ ꯃꯦꯠꯈꯥꯏꯌꯨꯔꯥ? ꯍꯥ? ꯌꯦꯡꯉꯨꯅꯦ, ꯃꯃꯤꯠꯀꯁꯦ ꯎꯏꯔꯨꯝ ꯎꯏꯔꯨꯝꯀ ꯇꯧꯔꯒ ꯀꯤꯔ ꯃꯥꯜꯂꯦꯅꯦ꯫ ꯅꯪꯅꯦ, ꯑꯩꯅ ꯄꯥꯝꯂꯝꯗ꯭ꯔꯗꯤꯅꯦ, ꯁꯤꯔꯕꯅꯤꯍꯦ꯫ ꯑꯗꯨꯗꯤ ꯄꯣꯊꯥꯅꯕ ꯇꯧꯔꯁꯤ꯫ ꯍꯌꯦꯡ ꯉꯟꯅ ꯀꯣꯅꯨꯡꯗ ꯂꯥꯟꯗꯥꯕ ꯑꯃꯨꯛ ꯆꯠꯇꯣꯏꯅꯤ ꯑꯩ꯫ ꯍꯤꯡꯆꯥꯕꯤ ꯑꯗꯨꯅ ꯆꯤꯡꯂꯦꯟꯕꯨ ꯃꯅꯥꯛꯇ ꯆꯤꯡꯁꯤꯟꯗꯨꯅ ꯆꯤꯡꯂꯦꯟꯕꯨ ꯀꯣꯟꯗꯨꯅ ꯍꯤꯡꯆꯥꯕꯤ ꯑꯗꯨ ꯒꯣꯔꯣ ꯒꯣꯔꯣ ꯅꯥꯈꯣꯛꯇꯨꯅ ꯇꯨꯝꯈꯤ꯫ ꯆꯤꯡꯂꯦꯟꯁꯨ ꯄꯥꯝꯕꯩ ꯂꯩꯇꯕꯅ ꯇꯨꯃꯤꯟꯅ ꯑꯗꯨꯝ ꯂꯩ꯫ ꯅꯣꯡ ꯍꯦꯛ ꯉꯥꯟꯕꯒꯗꯤ ꯍꯤꯡꯆꯥꯕꯤ ꯑꯗꯨꯅ ꯆꯤꯡꯂꯦꯟꯕꯨ ꯄꯤꯖ ꯄꯤꯊꯛ ꯇꯧꯕꯤꯔꯝꯂꯒ ꯑꯃꯨꯛ ꯆꯠꯈꯤ꯫ ꯆꯌꯣꯜ ꯈꯔꯒꯤ ꯃꯇꯨꯡꯗꯗꯤ ꯆꯤꯡꯂꯦꯟꯒꯤ ꯂꯩꯕꯥꯛ ꯑꯗꯨ ꯍꯤꯡꯆꯥꯕ ꯍꯤꯡꯆꯥꯕꯤꯁꯤꯡꯅ ꯂꯣꯏꯅ ꯂꯧꯁꯤꯟꯕꯗ ꯅꯠꯇꯅ ꯍꯤꯡꯆꯥꯕꯁꯤꯡꯒꯤ ꯈ꯭ꯋꯥꯏꯗꯒꯤ ꯇꯝꯊꯤꯕ ꯅꯤꯡꯊꯧ ꯍꯤꯡꯊꯠ ꯍꯥꯏꯔꯤꯕ ꯍꯤꯡꯆꯥꯕꯗꯨꯁꯨ ꯃꯥꯒꯤ ꯌꯥꯝꯂꯕ ꯃꯆꯥ ꯃꯁꯨ, ꯃꯥꯒꯤ ꯂꯩꯕꯥꯛꯀꯤ ꯍꯤꯡꯆꯥꯕꯤ ꯍꯤꯡꯆꯥꯕ ꯃꯌꯥꯝ ꯑꯃꯁꯨ ꯄꯨꯗꯨꯅ ꯆꯤꯡꯂꯦꯟꯒꯤ ꯂꯩꯕꯥꯛꯇ ꯂꯥꯛꯂꯝꯃꯤ꯫ ꯑꯗꯨꯒ ꯌꯥꯝ ꯅꯨꯡꯉꯥꯏꯅ ꯍꯤꯡꯊꯠꯅ ꯀꯣꯅꯨꯡꯗ ꯉꯥꯟꯊꯣꯏꯗꯨꯅ ꯂꯩꯔꯝꯃꯤ꯫ ꯑꯗꯨꯒ ꯍꯤꯡꯆꯥꯕꯁꯤꯡ ꯑꯗꯨꯅ ꯂꯩꯕꯥꯛ ꯑꯗꯨꯒꯤ ꯅꯨꯄꯤ ꯑꯉꯥꯡ ꯃꯌꯥꯝ ꯑꯃꯕꯨꯅ ꯃꯤꯅꯥꯏ ꯑꯣꯏꯍꯟꯗꯨꯅ ꯊꯕꯛ ꯁꯨꯍꯟꯗꯨꯅ ꯐꯨ ꯐꯨꯗꯨꯅ ꯊꯝꯂꯝꯃꯤ꯫ ꯃꯁꯤꯗ ꯍꯥꯏꯕ ꯏꯟꯗꯕ ꯃꯤꯁꯤꯡꯕꯨꯅ ꯍꯤꯡꯆꯥꯕꯁꯤꯡ ꯑꯗꯨꯅ ꯇꯝꯊꯤ ꯇꯝꯊꯤꯅ ꯍꯥꯠꯂꯝꯃꯤ꯫ ꯃꯗꯨꯒꯤ ꯃꯔꯛꯇ ꯔꯥꯖꯀꯨꯃꯥꯔ ꯅꯣꯡꯂꯦꯟ ꯍꯤꯡꯆꯥꯕꯁꯤꯡꯒꯤ ꯃꯤꯅꯥꯏ ꯑꯣꯏꯅ ꯂꯩꯔꯝꯃꯤ꯫ ꯊꯥ ꯈꯔꯒꯤ ꯃꯇꯨꯡꯗꯗꯤ ꯍꯤꯡꯆꯥꯕꯤꯒꯤ ꯃꯆꯤꯜꯗꯒꯤ ꯆꯤꯡꯂꯦꯟꯅ ꯅꯤꯡꯊꯧ ꯋꯥꯡꯂꯦꯟꯁꯨ ꯍꯥꯠꯈ꯭ꯔꯦ꯫ ꯍꯧꯖꯤꯛꯅ ꯂꯩꯕꯥꯛ ꯑꯁꯤ ꯍꯤꯡꯆꯥꯕꯁꯤꯡꯒꯤ ꯅꯤꯡꯊꯧ ꯍꯤꯡꯊꯠꯅ ꯄꯥꯟꯗꯨꯅ ꯍꯤꯡꯆꯥꯕ ꯍꯤꯡꯆꯥꯕꯤ ꯃꯌꯥꯝ ꯑꯃ ꯅꯨꯡꯉꯥꯏꯅ ꯂꯩꯔꯤ ꯍꯥꯏꯕꯁꯨ ꯈꯪꯂꯝꯃꯤ꯫ ꯑꯗꯨꯕꯨ ꯀꯔꯤꯃꯠꯇ ꯄꯥꯝꯕꯩ ꯂꯩꯖꯗ꯭ꯔꯕ ꯆꯤꯡꯂꯦꯟꯗꯤ ꯃꯊ꯭ꯋꯥꯏ ꯍꯤꯡꯅꯕ ꯍꯣꯠꯅꯕꯗ ꯍꯤꯡꯆꯥꯕꯤꯕꯨ ꯃꯥꯒꯤ ꯅꯨꯄꯤ ꯑꯣꯏꯅ ꯂꯧꯁꯤꯟꯗꯨꯅ ꯍꯧꯖꯤꯛꯇꯤ ꯍꯤꯡꯆꯥꯕꯤꯗꯨ ꯃꯤꯔꯣꯜꯂꯝꯃꯤ꯫ ꯍꯤꯡꯆꯥꯕꯤꯅꯁꯨ ꯍꯧꯖꯤꯛꯇꯤ ꯆꯤꯡꯂꯦꯟꯕꯨ ꯌꯥꯝꯅ ꯅꯨꯡꯁꯤꯃꯟꯕ ꯍꯦꯜꯂꯛꯄꯅ ꯃꯤꯀꯨꯞ ꯈꯨꯗꯤꯡ ꯍꯤꯡꯆꯥꯕꯁꯤꯡꯒꯤ ꯃꯈꯨꯠꯇꯒꯤ ꯆꯤꯡꯂꯦꯟꯕꯨ ꯀꯣꯏꯁꯦꯟ ꯁꯦꯟꯅꯗꯨꯅ ꯊꯝꯂꯝꯃꯤ꯫ ꯃꯁꯤꯗ ꯅꯠꯇꯅ ꯆꯤꯡꯂꯦꯟꯒꯤ ꯄꯨꯜꯂꯤꯕ ꯃꯈꯣꯡ ꯃꯈꯨꯠꯇꯨꯁꯨ ꯍꯦꯛ ꯍꯦꯛ ꯂꯧꯊꯣꯛꯄꯤꯔꯝꯃꯤ꯫ ꯑꯁꯨꯝꯅ ꯁꯨꯝ ꯍꯧꯈꯤꯕꯅ ꯆꯍꯤ ꯑꯃꯒꯤ ꯃꯇꯨꯡꯗꯗꯤ ꯂꯩꯕꯥꯛ ꯑꯗꯨꯗ ꯇꯥꯏꯕꯪ ꯃꯤꯁꯤꯡꯅ ꯈꯣꯏꯔꯝꯗꯨꯅ ꯂꯥꯠꯆꯔꯤꯕ ꯂꯥꯏꯁꯪ ꯀꯌꯥ ꯍꯤꯡꯆꯥꯕꯁꯤꯡ ꯑꯗꯨꯅ ꯇꯨꯝꯅ ꯊꯨꯒꯥꯏꯗꯨꯅ ꯃꯥꯡꯍꯜꯂꯝꯃꯤ꯫ ꯑꯗꯨꯒ ꯁꯣꯝꯗꯅ ꯂꯣꯛꯅꯨꯡ ꯑꯗꯨꯗ ꯆꯤꯡꯂꯦꯟ ꯑꯃꯗꯤ ꯍꯤꯡꯆꯥꯕꯤ ꯑꯗꯨꯒꯤ ꯃꯆꯥꯅꯨꯄꯥ ꯑꯃꯁꯨ ꯐꯪꯖꯔꯝꯃꯤ꯫ ꯑꯗꯨꯅ ꯍꯤꯡꯆꯥꯕꯤ ꯑꯗꯣ ꯑꯗꯨꯛꯀꯤ ꯃꯇꯤꯛ ꯍꯔꯥꯎꯖꯔꯝꯃꯤ꯫ ꯑꯗꯨꯒ ꯍꯤꯡꯆꯥꯕꯁꯤꯡ ꯑꯗꯨꯅ ꯃꯥꯒꯤ ꯑꯉꯥꯡ ꯑꯗꯨꯒ ꯆꯤꯡꯂꯦꯟ ꯑꯗꯨꯒ ꯂꯩ ꯍꯥꯏꯕꯁꯤ ꯈꯪꯈ꯭ꯔꯕꯗꯤ ꯃꯣꯏ ꯑꯍꯨꯝꯃꯛ ꯇꯝꯊꯤꯅ ꯍꯥꯠꯄꯤꯈ꯭ꯔꯅꯤ ꯍꯥꯏꯅꯁꯨ ꯌꯥꯝꯅ ꯀꯤꯔꯝꯃꯤ꯫ ꯁꯣꯝꯗꯅ ꯆꯤꯡꯂꯦꯟ ꯃꯆꯥꯅꯨꯄꯥ ꯑꯗꯨꯅ ꯍꯌꯦꯡ ꯆꯥꯎꯔꯛꯂꯒ ꯍꯤꯡꯆꯥꯕꯒꯤ ꯁꯛꯂꯣꯟ ꯂꯧꯗꯨꯅ ꯇꯥꯏꯕꯪ ꯃꯤꯁꯤꯡꯕꯨ ꯍꯥꯠꯂꯛꯀꯅꯤ ꯈꯟꯕꯗ ꯍꯤꯡꯆꯥꯕꯤꯒ ꯃꯆꯥ ꯑꯗꯨꯒ ꯃꯇꯧ ꯀꯔꯝꯅ ꯍꯥꯠꯁꯤꯒꯦ ꯍꯥꯏꯅ ꯃꯤꯀꯨꯞ ꯈꯨꯗꯤꯡ ꯋꯥꯈꯜ ꯇꯧꯗꯨꯅ ꯇꯥꯟꯖꯥ ꯌꯦꯡꯗꯨꯅ ꯂꯩꯔꯝꯃꯤ꯫ ꯅꯣꯡꯃꯗꯤ ꯆꯤꯡꯂꯦꯟꯅ ꯄꯥꯝꯂꯤꯕ ꯇꯥꯟꯖꯥ ꯑꯗꯨꯁꯨ ꯆꯍꯤ ꯑꯃꯒꯤ ꯃꯇꯨꯡꯗ ꯐꯪꯂꯝꯃꯤ꯫ ꯃꯆꯥꯁꯦ ꯃꯕꯨꯛ ꯄꯤꯛꯊꯛꯂꯒ ꯇꯨꯝꯂꯤꯉꯩꯁꯤꯗ ꯍꯤꯡꯆꯥꯕꯤ ꯃꯃꯥ ꯃꯆꯥ ꯑꯁꯤ ꯆꯥꯎꯔꯕ ꯅꯨꯡꯖꯥꯎ ꯑꯁꯤꯅ ꯃꯀꯣꯛꯇ ꯊꯣꯝꯂꯒ ꯍꯥꯠꯂꯒꯦ꯫ ꯑꯗꯨꯒ ꯑꯩ ꯃꯐꯝ ꯑꯁꯤꯗꯒꯤ ꯅꯥꯟꯊꯣꯛꯇꯨꯅ ꯆꯦꯟꯈ꯭ꯔꯒꯦ꯫ ꯑꯗꯨꯕꯨ ꯏꯆꯥ ꯑꯁꯤꯅ ꯃꯃꯥꯒꯤ ꯃꯕꯨꯛ ꯊꯛꯂꯤꯉꯩꯁꯤꯗ ꯍꯥꯠꯀꯦ ꯈꯜꯂꯤꯕ ꯑꯩꯒꯤ ꯋꯥꯈꯜ ꯑꯁꯤꯕꯨ ꯆꯨꯝꯂꯤꯕ꯭ꯔꯥꯅꯦ? ꯆꯨꯝꯃꯤꯗ꯫ ꯃꯣꯏꯅ ꯑꯩꯒꯤ ꯂꯩꯕꯥꯛꯀꯤ ꯅꯨꯄꯤ ꯑꯉꯥꯡ ꯌꯥꯎꯅ ꯌꯥꯝꯂꯕ ꯃꯤꯌꯥꯝꯕꯨ ꯍꯤꯡꯅ ꯍꯤꯡꯅ ꯃꯩꯅꯨꯡꯗ ꯂꯪꯁꯤꯟꯗꯨꯅ ꯍꯥꯠꯄ, ꯃꯉꯛ ꯀꯛꯂꯒ ꯇꯝꯊꯤꯅ ꯍꯥꯠꯄ, ꯃꯁꯤꯗ ꯅꯠꯇꯦ꯫ ꯃꯤꯔꯣꯜꯂꯤꯕꯤ ꯃꯃꯥꯒꯤ ꯃꯕꯨꯛ ꯅꯨꯡꯗꯒꯤ ꯑꯉꯥꯡ ꯐꯥꯎꯕ ꯊꯥꯡꯅ ꯊꯤꯟꯗꯨꯅ ꯃꯃꯥ ꯃꯆꯥ ꯐꯥꯎꯕ ꯍꯥꯠꯂꯤꯕꯅꯤ꯫ ꯑꯗꯨꯒ ꯑꯩꯅ ꯀꯔꯤꯒꯤ ꯑꯐ ꯐꯠꯇ ꯊꯤꯗꯧꯔꯤꯕꯅꯣ? ꯑꯗꯨꯕꯨ ꯑꯩꯁꯦ ꯃꯤꯅꯨꯡꯁꯤ ꯈꯪꯗꯕ, ꯍꯤꯡꯆꯥꯕꯒꯤ ꯄꯨꯛꯆꯦꯜ ꯆꯦꯟꯕ ꯍꯤꯡꯆꯥꯕꯃꯛꯇꯤ ꯅꯠꯇꯦꯀꯣ꯫ ꯆꯤꯡꯂꯦꯟ ꯃꯈꯨꯠꯇ ꯆꯥꯎꯔꯕ ꯅꯨꯡꯖꯥꯎ ꯑꯃ ꯄꯥꯏꯗꯨꯅ ꯃꯤꯀꯨꯞ ꯈꯔ ꯍꯤꯡꯆꯥꯕꯤ ꯃꯃꯥ ꯃꯆꯥ ꯑꯗꯨꯗ ꯌꯦꯡꯗꯨꯅ ꯂꯩꯔꯝꯃꯤ꯫ ꯑꯗꯨꯒ ꯑꯃꯨꯛ ꯃꯆꯥꯅꯨꯄꯥꯗꯨꯗ ꯌꯦꯡꯂꯒ ꯍꯤꯛ ꯍꯤꯛ ꯂꯥꯎꯅ ꯀꯞꯄꯤ꯫ ꯑꯩꯁꯤꯕꯨ ꯌꯥꯝꯅ ꯐꯠꯇꯕ ꯃꯤ ꯑꯃ ꯍꯥꯏꯕꯗꯨ ꯑꯣꯏꯔꯕ꯭ꯔꯥꯅꯦ? ꯃꯃꯥꯁꯦ ꯑꯩꯒꯤ ꯌꯦꯛꯅꯕꯤꯅꯤ, ꯍꯤꯡꯆꯥꯕꯤꯅꯤ ꯍꯥꯏꯗꯨꯅꯕꯨ ꯀꯔꯤꯁꯨ ꯈꯪꯖꯗ꯭ꯔꯤꯕ ꯏꯆꯥ ꯑꯁꯤꯕꯨ ꯑꯩꯅ ꯍꯥꯠꯂꯒꯗ꯭ꯔꯅꯦ? ꯑꯗꯨꯒ ꯃꯕꯨꯛ ꯄꯤꯛꯊꯛꯂꯤꯕ ꯃꯃꯥꯁꯤ ꯍꯥꯠꯂꯒꯅ ꯃꯃꯥ ꯀꯥꯏꯅꯔꯕ ꯄꯤꯛꯂꯤꯕ ꯏꯆꯥ ꯑꯁꯤꯅ ꯃꯇꯧ ꯀꯔꯝꯅ ꯂꯩꯍꯧꯒꯅꯤ? ꯃꯕꯨꯛꯅ ꯀꯔꯝꯕ ꯃꯃꯥꯅ ꯄꯤꯊꯛꯄꯤꯒꯅꯤ?" ꯆꯤꯡꯂꯦꯟ ꯃꯈꯨꯠꯇ ꯅꯨꯡꯖꯥꯎ ꯑꯃ ꯄꯥꯏꯗꯨꯅ ꯇꯧꯐꯝ ꯂꯥꯛꯐꯝ ꯈꯪꯗꯅ ꯂꯩꯔꯤꯉꯩ, ꯃꯆꯥꯅꯨꯄꯥ ꯑꯗꯨ ꯃꯃꯥꯒꯤ ꯃꯕꯨꯛ ꯊꯛꯄ ꯂꯣꯏꯗꯨꯅ ꯃꯄꯥ ꯆꯤꯡꯂꯦꯟꯗ ꯃꯨꯟꯅ ꯌꯦꯡꯂꯛꯏ꯫ ꯃꯆꯥꯒꯤ ꯅꯨꯡꯁꯤꯕ ꯃꯇꯧꯗꯨ ꯎꯕꯗ ꯆꯤꯡꯂꯦꯟ ꯃꯈꯨꯠꯇꯒꯤ ꯅꯨꯡꯖꯥꯎ ꯑꯗꯨ ꯄꯨꯛ ꯂꯥꯎꯅ ꯊꯥꯗꯩ꯫ ꯆꯤꯡꯂꯦꯟꯅ ꯅꯨꯡ ꯑꯗꯨ ꯊꯥꯗꯈꯤꯕꯒ ꯍꯤꯡꯆꯥꯕꯤꯗꯨ ꯃꯤꯀꯞ ꯈꯪꯊꯣꯛ ꯊꯣꯛꯂꯛꯇꯨꯅ, "ꯑꯩꯗꯤ ꯏꯆꯥ ꯃꯕꯨꯛ ꯄꯤꯊꯛ ꯄꯤꯊꯛꯅ ꯇꯨꯝꯊꯍꯧꯔꯦꯗꯅ꯫ ꯀꯔꯤꯒꯤꯅꯣ ꯅꯪꯅ ꯅꯃꯥꯏ ꯅꯃꯤꯠ ꯏꯄꯣꯝ ꯄꯣꯝꯈꯩ ꯂꯩꯔꯝꯃꯤꯗꯨꯅ? ꯅꯠꯇꯦ, ꯅꯪ ꯀꯞꯄꯤꯔꯣ? ꯍꯧꯖꯤꯛꯇꯤ ꯏꯕꯥꯅꯤꯒꯤ ꯏꯆꯥꯅꯨꯄꯥ ꯑꯃ ꯌꯥꯎꯔꯕꯅꯤꯅ ꯅꯪ ꯑꯩꯕꯨ ꯅꯨꯡꯁꯤꯔꯛꯑꯃꯅꯤꯅꯦ꯫ ꯑꯗꯨꯅ ꯏꯃꯥ ꯏꯆꯥꯅ ꯇꯨꯝꯕꯁꯤ ꯎꯔꯒ ꯅꯪ ꯀꯞꯂꯝꯃꯤꯅꯦꯕ꯫ ꯑꯗꯣ ꯑꯩ ꯆꯠꯅꯕ ꯇꯧꯒꯦ꯫ ꯏꯅꯤꯡꯊꯧ ꯍꯤꯡꯊꯠꯅ ꯑꯩꯈꯣꯏ ꯍꯤꯡꯆꯥꯕ ꯍꯤꯡꯆꯥꯕꯤ ꯂꯣꯏꯅ ꯀꯣꯅꯨꯡꯗ ꯂꯥꯛꯇꯕ ꯌꯥꯗꯦꯅ ꯀꯧꯕꯅꯦ꯫ ꯑꯗꯨꯅ ꯑꯩ ꯆꯠꯂꯒꯦ꯫ ꯑꯗꯨꯒꯅꯦ, ꯅꯄꯥ ꯅꯆꯥ ꯂꯣꯛꯅꯨꯡꯁꯤꯗꯒꯤ ꯊꯣꯛꯂꯝꯒꯅꯨꯀꯣ꯫ ꯍꯤꯡꯆꯥꯕꯁꯤꯡꯅ ꯍꯦꯛ ꯎꯈꯤꯕꯗꯅꯦ, ꯏꯆꯥꯁꯨ ꯅꯪꯁꯨ ꯑꯗꯨꯝ ꯁꯤꯔꯦ꯫ ꯅꯣꯏ ꯑꯅꯤꯕꯨ ꯁꯤꯔꯕ ꯑꯩꯁꯨ ꯑꯗꯨꯝ ꯁꯤꯔꯦꯍꯦ꯫" "ꯑꯗꯨ ꯀꯔꯤꯒꯤꯅꯣ ꯅꯣꯏꯒꯤ ꯅꯤꯡꯊꯧ ꯍꯤꯡꯊꯠꯅ ꯍꯤꯡꯆꯥꯕ ꯃꯌꯥꯝꯗꯨ ꯀꯣꯅꯨꯡꯗ ꯀꯧꯔꯤꯕꯗꯤ?" "ꯀꯔꯤꯒꯤ ꯑꯣꯏꯅꯤ? ꯑꯇꯩ ꯂꯩꯕꯥꯛꯇ ꯂꯥꯟꯗꯥꯅꯕ ꯋꯥ ꯈꯟꯅꯗꯣꯏꯅꯤ꯫" "ꯑꯇꯩ ꯂꯩꯕꯥꯛꯇ ꯑꯃꯨꯛ ꯂꯥꯟꯗꯥꯗꯣꯏꯕ?" "ꯍꯣꯏꯅꯦ, ꯃꯥꯂꯦꯝ ꯑꯁꯤꯗ ꯂꯩꯔꯤꯕ ꯇꯥꯏꯕꯪ ꯃꯤꯒꯤ ꯂꯩꯕꯥꯛꯁꯤꯡꯁꯤꯗ ꯑꯩꯈꯣꯏꯅ ꯃꯊꯪ ꯃꯊꯪ ꯂꯥꯟꯗꯥꯗꯨꯅ ꯂꯩꯕꯥꯛꯁꯤꯡꯁꯦ ꯑꯩꯈꯣꯏꯅ ꯂꯧꯁꯤꯟꯗꯧꯔꯤꯕꯅꯤ꯫ ꯑꯗꯨꯒ ꯇꯥꯏꯕꯪ ꯃꯤ ꯅꯣꯏꯁꯤꯡꯁꯤꯅ ꯍꯤꯡꯆꯥꯕ ꯑꯩꯈꯣꯏꯒꯤ ꯊꯕꯛ ꯁꯨꯅꯕ ꯃꯤꯅꯥꯏ ꯑꯣꯏꯍꯟꯗꯣꯏꯕ꯫ ꯃꯁꯤ ꯄꯨꯝꯕ ꯑꯩꯈꯣꯏꯅ ꯆꯍꯤ 500ꯒꯤ ꯃꯃꯥꯡꯗ ꯅꯣꯏ ꯇꯥꯏꯕꯪ ꯃꯤꯒ ꯂꯥꯏꯁꯤꯡꯒ ꯃꯤꯆꯪ ꯑꯣꯏꯔꯒ ꯑꯩꯈꯣꯏ ꯍꯤꯡꯆꯥꯕ ꯀꯥꯡꯂꯨꯞꯇ ꯑꯣꯠꯈꯤꯕ ꯅꯩꯈꯤꯕ ꯏꯁꯥꯒꯤ ꯏꯔꯩꯕꯥꯛꯇꯒꯤ ꯂꯥꯞꯅ ꯇꯥꯟꯊꯣꯛꯈꯤꯕꯁꯤꯡꯗꯨꯒꯤ ꯂꯃꯟꯅꯤ꯫" "ꯆꯍꯤ 500ꯒꯤ ꯃꯃꯥꯡꯗ ꯍꯤꯡꯆꯥꯕꯁꯤꯡꯁꯦ ꯌꯥꯝꯅ ꯐꯔꯝꯕ꯭ꯔꯥꯅꯦ? ꯅꯣꯏꯅ ꯑꯩꯈꯣꯏ ꯇꯥꯏꯕꯪ ꯃꯤꯁꯤꯡꯕꯨ ꯍꯥꯠ ꯍꯥꯠꯇꯨꯅ ꯆꯥꯕ, ꯇꯝꯊꯤ ꯇꯝꯊꯤꯅ ꯍꯥꯠꯂꯛꯄ ꯃꯌꯥꯝ ꯑꯗꯨꯗꯒꯤ ꯂꯌꯥꯝꯅ ꯑꯩꯈꯣꯏ ꯇꯥꯏꯕꯪ ꯃꯤꯒꯤ ꯃꯤꯆꯪ ꯆꯪꯕꯤꯗꯨꯅ ꯅꯣꯏꯕꯨ ꯇꯥꯟꯈꯤꯕ ꯅꯠꯇ꯭ꯔꯥ? ꯃꯗꯨꯅꯤ ꯉꯁꯤ ꯅꯣꯏꯅ ꯑꯩꯈꯣꯏꯗ ꯑꯃꯨꯛ ꯍꯟꯅ ꯇꯧꯔꯤꯕꯁꯤꯁꯨ꯫ ꯃꯁꯤꯒꯤ ꯃꯍꯩꯁꯨ ꯅꯣꯏ ꯁꯣꯏꯗꯅ ꯐꯪꯂꯛꯈꯤꯅꯤ꯫" "ꯅꯪꯅꯦ, ꯑꯩꯅ ꯄꯥꯝꯂꯝꯗ꯭ꯔꯗꯤꯅꯦ, ꯅꯋꯨꯟ ꯈꯣꯛꯂꯗꯕꯅꯤꯍꯦ꯫ ꯑꯗꯨꯒꯅꯦ, ꯅꯣꯏꯅ ꯊꯥꯖꯕ ꯊꯝꯂꯤꯕ ꯂꯥꯏꯁꯤꯡꯗꯣ ꯍꯟꯗꯛꯇꯤ ꯅꯣꯏ ꯇꯥꯏꯕꯪ ꯃꯤꯒꯤ ꯃꯇꯦꯡ ꯄꯥꯡꯕ ꯀꯩꯁꯨ ꯂꯥꯛꯑꯔꯣꯏꯅꯦ꯫ ꯑꯩꯈꯣꯏ ꯍꯤꯡꯆꯥꯕꯁꯤꯡꯅ ꯆꯍꯤ 500ꯁꯤꯗ ꯃꯤ ꯂꯥꯏꯅ ꯑꯩꯈꯣꯏꯕꯨ ꯑꯃꯨꯛ ꯍꯟꯅ ꯃꯥꯏꯊꯤꯕ ꯄꯤꯕ ꯉꯝꯗꯅꯕ ꯂꯥꯏ ꯐꯠꯇꯕꯁꯤꯡꯒꯤ ꯃꯇꯦꯡ ꯂꯧꯗꯨꯅ ꯍꯤꯡꯆꯥꯕꯁꯤꯡꯁꯦ ꯃꯥꯂꯦꯝ ꯑꯁꯤꯗ ꯈ꯭ꯋꯥꯏꯗꯒꯤ ꯃꯄꯥꯡꯒꯜ ꯀꯟꯕ, ꯃꯍꯩ ꯍꯩꯕ, ꯇꯝꯊꯤꯔꯕ ꯍꯤꯡꯆꯥꯕ ꯂꯣꯏꯅ ꯑꯣꯜꯍꯜꯂꯕꯅꯤꯅꯦ꯫ ꯑꯗꯨꯅꯅꯦ ꯑꯩꯈꯣꯏꯒꯤ ꯂꯥꯞꯅ ꯂꯩꯕ ꯂꯩꯕꯥꯛ ꯑꯗꯨꯗꯒꯤ ꯅꯣꯏ ꯇꯥꯏꯕꯪ ꯃꯤꯒꯤ ꯂꯩꯕꯥꯛꯇ ꯑꯃꯨꯛ ꯍꯟꯅ ꯂꯥꯛꯄ ꯉꯝꯂꯤꯕꯁꯤ꯫ ꯃꯁꯤ ꯈꯪꯂꯕꯗꯤ ꯉꯁꯥꯏꯅ ꯅꯨꯡꯖꯥꯎꯁꯤꯅ ꯊꯣꯝꯂꯒ ꯃꯁꯤꯒꯤ ꯍꯤꯡꯆꯥꯕꯤꯁꯤ ꯍꯥꯠꯂꯝꯕꯅ ꯐꯕꯖꯥꯠꯅꯤꯀꯣ꯫ ꯑꯩꯅ ꯃꯤꯅꯨꯡꯁꯤ ꯌꯦꯡꯂꯒ ꯄꯨꯛ ꯐꯔꯤꯉꯩꯗ ꯍꯦꯛ ꯍꯥꯠꯍꯧꯗꯦꯗ꯫ ꯀꯔꯤ ꯀꯔꯤꯅꯣ ꯅꯥꯆꯤꯟꯗ ꯃꯨꯔꯨꯝ ꯃꯨꯔꯨꯝ ꯑꯃꯨꯛ ꯁꯣꯜꯂꯤꯗꯨꯅ? ꯑꯗꯣ ꯑꯩ ꯆꯠꯂꯒꯦ, ꯊꯦꯡꯂꯦ꯫ ꯂꯣꯛꯅꯨꯡꯁꯤꯗꯒꯤ ꯅꯄꯥ ꯅꯆꯥ ꯍꯦꯟꯗꯣꯛꯇꯅ ꯂꯩꯔꯝꯃꯨ꯫ ꯆꯠꯂꯦ, ꯆꯠꯂꯦ꯫ ꯑꯩꯅ ꯅꯄꯥ ꯅꯆꯥꯅ ꯆꯍꯤ ꯑꯃ ꯆꯥꯔꯁꯨ ꯂꯣꯏꯔꯔꯣꯏꯗꯕ ꯆꯥꯅ ꯊꯛꯅꯅꯕ ꯃꯌꯥꯝ ꯑꯃ ꯄꯠꯊ ꯄꯨꯝꯊꯗꯅꯕ ꯂꯤꯔꯒ ꯊꯅꯝꯂꯕꯅꯤꯀꯣ꯫ ꯍꯤꯡꯆꯥꯕꯤ ꯑꯗꯨꯅ ꯆꯠꯈꯤꯕꯒ ꯆꯤꯡꯂꯦꯟ ꯃꯆꯥꯅꯨꯄꯥꯗꯨ ꯄꯝꯗꯨꯅ ꯌꯥꯝ ꯁꯥꯎꯅ ꯇꯨꯃꯤꯟꯅ ꯂꯦꯞꯇꯨꯅ ꯂꯩꯍꯧꯏ꯫ ꯑꯗꯨꯒ ꯑꯃꯨꯛꯁꯨ ꯃꯆꯥꯅꯨꯄꯥ ꯑꯗꯨꯗ ꯃꯨꯟꯅ ꯌꯦꯡꯂꯒ, ꯍꯌꯦꯡ ꯆꯥꯎꯔꯛꯂꯒ ꯐꯠꯇꯕ ꯍꯤꯡꯆꯥꯕ ꯑꯃ ꯑꯣꯏꯔꯛꯇꯣꯏ ꯁꯔꯨꯛꯄꯨꯗꯤ ꯄꯤꯛꯂꯤꯉꯩꯁꯤꯗ ꯍꯥꯠꯇꯣꯛꯂꯁꯤꯔꯅ ꯈꯜꯂꯝꯃꯤ꯫ ꯑꯗꯨꯕꯨ ꯃꯆꯥꯅꯨꯄꯥ ꯑꯗꯨꯒꯤ ꯃꯣꯃꯣꯟ ꯅꯣꯛꯅ ꯃꯇꯝꯕꯥꯛꯇ ꯁꯥꯟꯅꯖꯕ ꯃꯇꯧ ꯑꯗꯨꯗ ꯆꯤꯡꯂꯦꯟ ꯃꯆꯥꯕꯨ ꯆꯦꯠꯅ ꯑꯃꯨꯛ ꯀꯣꯟꯁꯤꯟꯖꯩ꯫ ꯑꯁꯨꯝꯅ ꯅꯨꯃꯤꯠ ꯑꯁꯤꯃꯁꯨ ꯍꯧꯈ꯭ꯔꯦ꯫ ꯑꯗꯨꯕꯨ ꯉꯁꯤꯗꯤ ꯍꯤꯡꯆꯥꯕꯤ ꯑꯗꯨ ꯆꯤꯡꯂꯦꯟꯒꯤ ꯃꯅꯥꯛꯇ ꯍꯜꯂꯛꯂꯝꯗꯦ꯫ ꯑꯁꯨꯝꯅ ꯅꯣꯡꯃ ꯅꯣꯡꯃ ꯁꯨꯝ ꯍꯧꯈꯤꯕꯅ ꯆꯍꯤ ꯑꯃ ꯐꯥꯖꯤꯜꯂꯛꯂꯦ꯫ ꯑꯗꯨꯕꯨ ꯍꯤꯡꯆꯥꯕꯤ ꯑꯗꯨꯗꯤ ꯑꯃꯨꯛ ꯍꯟꯅ ꯆꯤꯡꯂꯦꯟꯒꯤ ꯃꯅꯥꯛꯇ ꯍꯜꯂꯛꯈꯤꯗ꯭ꯔꯦ꯫ ꯑꯗꯨꯅ ꯆꯤꯡꯂꯦꯟ ꯋꯥꯈꯜ ꯃꯑꯣꯟ ꯃꯑꯣꯟ ꯌꯥꯝꯅ ꯈꯜꯂꯝꯃꯤ꯫ ꯑꯗꯨꯒ ꯈ꯭ꯋꯥꯏꯗꯒꯤ ꯉꯛꯂꯤꯕ ꯑꯃꯅ, ꯆꯤꯡꯂꯦꯟꯒꯤ ꯃꯆꯥꯅꯨꯄꯥ ꯑꯗꯨ ꯆꯍꯤ 1 ꯐꯥꯔꯛꯄꯗ ꯃꯄꯥꯡꯒꯜ ꯈꯨꯀꯟ ꯆꯥꯗꯕꯇ ꯅꯠꯇꯅ ꯆꯍꯤ 5ꯒꯤ ꯑꯉꯥꯡ ꯑꯃꯒ ꯆꯥꯎꯕ ꯃꯥꯟꯅꯕ ꯑꯁꯤꯅꯤ꯫ ꯑꯗꯨꯕꯨ ꯅꯣꯡꯃ ꯑꯍꯤꯡ ꯑꯃꯗ ꯆꯤꯡꯂꯦꯟꯒ ꯃꯆꯥꯅꯨꯄꯥꯒꯅ ꯇꯨꯝꯂꯤꯉꯩꯗ ꯂꯥꯏꯔꯩꯄꯥꯛꯇꯒꯤ ꯃꯁꯛ ꯃꯇꯧ ꯐꯖꯕꯤ ꯂꯥꯏꯔꯦꯝꯕꯤ ꯑꯃ ꯆꯤꯡꯂꯦꯟꯒꯤ ꯃꯅꯥꯛꯇ ꯇꯨꯃꯤꯟꯅ ꯄꯥꯏꯊꯔꯛꯂꯝꯃꯤ꯫ ꯑꯗꯨꯒ ꯆꯤꯡꯂꯦꯟꯕꯨ ꯇꯞꯅ ꯍꯧꯗꯣꯛꯂꯗꯨꯅ, "ꯆꯤꯡꯂꯦꯟ, ꯆꯤꯡꯂꯦꯟ, ꯃꯤꯀꯞ ꯊꯣꯛꯂꯣ ꯆꯤꯡꯂꯦꯟ꯫" ꯆꯤꯡꯂꯦꯟ ꯃꯃꯤꯠ ꯈꯪꯁꯤꯡ ꯁꯤꯡꯅ, "ꯍ, ꯀꯅꯥꯅꯣ? ꯍꯤꯡꯆꯥꯕꯤ ꯅꯪꯂꯥ?" "ꯑꯩ ꯅꯪꯒꯤ ꯅꯨꯄꯤ ꯍꯤꯡꯆꯥꯕꯤ ꯅꯠꯇꯦ꯫ ꯑꯩꯗꯤ ꯂꯥꯏꯔꯩꯄꯥꯛꯀꯤ ꯂꯥꯏꯔꯦꯝꯕꯤꯅꯦ꯫" "ꯂꯥꯏꯔꯩꯄꯥꯛꯀꯤ ꯂꯥꯏꯔꯦꯝꯕꯤꯗꯤ ꯃꯐꯝ ꯑꯁꯤꯗ ꯀꯔꯤ ꯇꯧꯕ ꯂꯥꯛꯏꯕ? ꯑꯩꯈꯣꯏ ꯇꯥꯏꯕꯪ ꯃꯤꯑꯣꯏꯕꯁꯤꯡꯁꯤ ꯍꯤꯡꯆꯥꯕꯁꯤꯡꯒꯤ ꯃꯈꯨꯠꯇ ꯇꯨꯝꯂꯕ꯭ꯔꯥ ꯍꯥꯏꯅ ꯌꯦꯡꯕ ꯂꯥꯛꯏꯕ꯭ꯔꯥ?" "ꯑꯁꯥꯎꯕꯗꯣ ꯍꯥꯟꯅ ꯑꯃꯨꯛꯇ ꯐꯥꯊꯈꯣ ꯆꯤꯡꯂꯦꯟ꯫ ꯉꯁꯤ ꯑꯩꯅ ꯅꯪꯒꯤ ꯅꯅꯥꯛꯇ ꯂꯥꯛꯂꯤꯕꯁꯤꯒꯤ ꯃꯔꯝꯗꯤ ꯍꯤꯡꯆꯥꯕꯁꯤꯡ ꯑꯁꯤꯕꯨ ꯃꯥꯂꯦꯝ ꯑꯁꯤꯗꯒꯤ ꯃꯨꯠꯊꯠꯇꯨꯅ ꯍꯥꯟꯅꯒꯨꯝꯅ ꯂꯥꯏ ꯑꯃꯗꯤ ꯇꯥꯏꯕꯪ ꯃꯤꯁꯤꯡꯒ ꯅꯨꯡꯁꯤ ꯆꯥꯟꯅꯅ ꯂꯩꯃꯤꯟꯅꯅꯕ ꯂꯝꯕꯤꯗꯨ ꯇꯥꯛꯄ ꯂꯥꯛꯄꯅꯤ꯫" "ꯃꯗꯨꯗꯤ ꯃꯇꯧ ꯀꯔꯝꯅꯅꯣ? ꯑꯗꯨꯒ ꯑꯩꯒꯨꯝꯕ ꯀꯩꯁꯨ ꯅꯠꯇꯕ ꯃꯤ ꯑꯃꯅ ꯃꯄꯥꯡꯒꯜ ꯀꯜꯂꯕ ꯇꯝꯊꯤꯔꯕ ꯌꯥꯝꯈ꯭ꯔꯕ ꯍꯤꯡꯆꯥꯕꯁꯤꯡ ꯑꯁꯤꯕꯨ ꯀꯔꯝꯅ ꯃꯨꯠꯊꯠꯀꯗꯧꯔꯤꯕ? ꯃꯁꯤꯗꯤ ꯂꯥꯏ ꯅꯠꯇꯅ ꯇꯥꯏꯕꯪ ꯃꯤ ꯀꯅꯥ ꯑꯃꯠꯇꯅ ꯉꯝꯂꯣꯏꯅꯦ꯫" ꯃꯨꯟꯅ ꯇꯥꯎ ꯆꯤꯡꯂꯦꯟ꯫ ꯂꯥꯏꯔꯩꯄꯥꯛꯇꯁꯨ ꯂꯥꯌꯥꯝꯒ ꯂꯥꯏ ꯐꯠꯇꯕꯁꯤꯡꯒꯒꯤ ꯃꯔꯛꯇ ꯌꯥꯝ ꯀꯟꯅ ꯎꯪꯈꯠꯅꯕ ꯑꯃ ꯂꯩꯕꯅ ꯑꯩꯈꯣꯏ ꯂꯥꯌꯥꯝꯅ ꯇꯥꯏꯕꯪ ꯃꯤ ꯅꯣꯏꯒꯤ ꯃꯇꯦꯡ ꯐꯣꯡꯅ ꯄꯥꯡꯕ ꯌꯥꯗꯕ ꯑꯃ ꯂꯩ꯫ ꯑꯗꯨꯅꯅꯤ ꯑꯩꯅ ꯑꯍꯤꯡꯒꯤ ꯆꯤꯛꯂꯕ ꯀꯅꯥ ꯂꯩꯇ꯭ꯔꯕ ꯃꯇꯝꯁꯤꯗ ꯅꯪꯒꯤ ꯅꯅꯥꯛꯇ ꯂꯥꯛꯂꯤꯕ ꯑꯁꯤ꯫ ꯑꯗꯨꯒ ꯍꯤꯡꯆꯥꯕꯁꯤꯡ ꯑꯁꯤ ꯅꯪꯅ ꯃꯨꯠꯊꯠꯄ ꯉꯝꯒꯗꯕꯁꯨ ꯅꯠꯇꯦ꯫ ꯉꯝꯒꯗꯧꯔꯤꯕꯁꯤ ꯅꯪꯒꯤ ꯅꯆꯥꯅꯨꯄꯥ ꯃꯤꯉꯝꯕ ꯑꯁꯤꯅ ꯍꯤꯡꯆꯥꯕꯁꯤꯡ ꯑꯁꯤ ꯃꯥꯂꯦꯝ ꯑꯁꯤꯗꯒꯤ ꯃꯨꯠꯊꯠꯀꯗꯕꯅꯤ꯫ ꯍꯥ? ꯑꯩꯒꯤ ꯏꯆꯥꯅꯨꯄꯥ ꯃꯤꯉꯝꯕꯅꯕꯣ? ꯃꯗꯨꯕꯨ ꯑꯣꯏꯊꯣꯛꯄ ꯉꯝꯒꯗ꯭ꯔꯅꯦ? ꯃꯗꯨ ꯉꯝꯅꯕ ꯑꯩꯅ ꯁꯤꯟꯒꯅꯤ꯫ ꯃꯔꯝꯗꯤ ꯅꯪꯒꯤ ꯅꯆꯥꯅꯨꯄꯥ ꯑꯁꯤꯒꯤ ꯃꯁꯥꯗ ꯆꯦꯜꯂꯤꯕ ꯏ ꯑꯁꯤ ꯅꯪꯒꯤ ꯅꯨꯄꯤ ꯍꯤꯡꯆꯥꯕꯤꯒꯤ ꯏ ꯑꯃꯗꯤ ꯇꯥꯏꯕꯪ ꯃꯤ ꯅꯪꯒꯤ ꯏꯒꯅꯤ꯫ ꯑꯗꯨꯒ ꯅꯪꯒꯤ ꯅꯆꯥꯅꯨꯄꯥ ꯑꯁꯤ ꯏꯆꯝ ꯆꯝꯕ ꯑꯉꯥꯡ ꯅꯠꯇꯦ꯫ ꯇꯥꯏꯕꯪ ꯃꯤ ꯇꯪꯈꯥꯏ, ꯍꯤꯡꯆꯥꯕ ꯇꯪꯈꯥꯏꯅꯤ꯫ ꯃꯥꯅ ꯁꯥꯎꯔ ꯁꯥꯎꯔꯒ ꯃꯄꯥꯡꯒꯜ ꯀꯟꯕ, ꯇꯝꯊꯤꯕ ꯍꯦꯜꯂꯛꯀꯅꯤ꯫ ꯀꯅꯥ ꯑꯃꯠꯇꯅ ꯅꯆꯥꯅꯨꯄꯥꯁꯤ ꯃꯥꯏꯊꯤꯕ ꯄꯤꯕ ꯉꯝꯂꯣꯏ꯫ ꯃꯉꯣꯟꯗ ꯅꯪꯒꯤ ꯍꯩꯁꯤꯡꯕꯁꯨ, ꯂꯥꯟꯒꯤ ꯂꯧꯁꯤꯡꯁꯨ, ꯃꯊꯃꯣꯏ ꯆꯥꯎꯕꯁꯨ ꯌꯥꯎꯔꯤ꯫ ꯑꯗꯨꯒ ꯅꯪꯒꯤ ꯅꯨꯄꯤ ꯍꯤꯡꯆꯥꯕꯤꯒꯤ ꯃꯄꯥꯡꯒꯜ ꯀꯟꯕꯗ ꯅꯠꯇꯅ ꯃꯇꯤꯛ ꯃꯌꯥꯏ ꯃꯌꯥꯝ ꯑꯃꯁꯨ ꯌꯥꯎꯔꯤꯕꯅꯤ꯫ ꯑꯣ, ꯑꯗꯨꯗꯤ ꯑꯩ ꯍꯧꯖꯤꯛ ꯀꯩꯗꯧꯖꯧ ꯍꯥꯏꯕꯅꯣ? ꯑꯩ ꯍꯥꯏꯒꯦ, ꯃꯨꯟꯅ ꯇꯥꯎ꯫ ꯅꯪꯒꯤ ꯅꯆꯥꯅꯨꯄꯥ ꯑꯁꯤꯅ ꯀꯔꯤꯒꯨꯝꯕ ꯐꯠꯇꯕ ꯂꯝꯕꯤꯗ ꯆꯠꯈ꯭ꯔꯕꯗꯤ, ꯍꯌꯦꯡ ꯃꯥꯅ ꯆꯥꯎꯔꯒ ꯇꯥꯏꯕꯪ ꯃꯤꯗꯤ ꯂꯥꯏꯔꯗꯅ ꯂꯥꯏ ꯑꯩꯈꯣꯏꯅ ꯐꯥꯎꯕ ꯃꯥꯏꯊꯤꯕ ꯄꯤꯕ ꯉꯝꯂꯔꯣꯏ꯫ ꯑꯗꯨꯅ ꯍꯧꯖꯤꯛꯇꯒꯤ ꯍꯧꯅ ꯅꯪꯅ ꯅꯪꯒꯤ ꯅꯆꯥꯅꯨꯄꯥ ꯑꯁꯦ ꯑꯐꯕ ꯑꯃꯗꯤ ꯐꯠꯇꯕ, ꯑꯆꯨꯝꯕ ꯑꯃꯗꯤ ꯑꯔꯥꯟꯕ ꯂꯝꯕꯤ ꯇꯥꯛꯄꯤꯗꯨꯅ ꯑꯐꯕ ꯑꯆꯨꯝꯕ ꯂꯝꯕꯤꯗ ꯄꯨꯕꯤꯒꯗꯕꯅꯤ꯫ ꯑꯗꯨ ꯑꯣꯏꯔꯕꯗꯤ ꯍꯌꯦꯡ ꯅꯆꯥꯅꯨꯄꯥꯅ ꯆꯥꯎꯔꯕ ꯃꯇꯨꯡ ꯇꯥꯏꯕꯪ ꯃꯤ ꯑꯃꯗꯤ ꯂꯥꯏ ꯑꯩꯈꯣꯏꯒꯤ ꯃꯤꯆꯪ ꯆꯪꯗꯨꯅ ꯐꯠꯇꯕ ꯍꯤꯡꯆꯥꯕꯁꯤꯡ ꯑꯁꯤ ꯃꯥꯂꯦꯝ ꯑꯁꯤꯗꯒꯤ ꯇꯨꯝꯅ ꯃꯨꯠꯊꯠꯄ ꯉꯝꯒꯗꯧꯔꯤꯕꯅꯤ꯫ ꯅꯪ ꯑꯩꯅ ꯍꯥꯏꯔꯤꯕꯁꯤꯡ ꯑꯁꯤ ꯚꯥꯞ ꯇꯥꯏꯀꯣ ꯆꯤꯡꯂꯦꯟ?" "ꯍꯣꯏ, ꯍꯣꯏ, ꯑꯩ ꯚꯥꯞ ꯇꯥꯔꯦ꯫" "ꯑꯗꯨꯗꯤ ꯁꯦ, ꯑꯩꯅ ꯅꯉꯣꯟꯗ ꯄꯤꯔꯝꯂꯤꯕ ꯂꯥꯏ ꯑꯩꯈꯣꯏꯒꯤ ꯃꯍꯩꯒꯤ ꯂꯥꯏꯔꯤꯛꯁꯤꯡ ꯑꯁꯤ ꯅꯆꯥꯅꯨꯄꯥꯗ ꯅꯨꯡꯇꯤ ꯅꯨꯃꯤꯠ ꯈꯨꯗꯤꯡꯒꯤ ꯄꯥꯗꯨꯅ ꯇꯥꯍꯜꯂꯨ꯫ ꯃꯁꯤꯅ ꯅꯪꯒꯤ ꯅꯆꯥꯅꯨꯄꯥꯗ ꯑꯐꯕ ꯋꯥꯈꯜ ꯆꯦꯟꯕ, ꯂꯧꯁꯤꯡ ꯂꯩꯕꯗ ꯅꯠꯇꯅ ꯑꯉꯛꯄ ꯃꯍꯩ ꯃꯌꯥꯝ ꯑꯃꯁꯨ ꯐꯪꯒꯗꯧꯔꯤꯕꯅꯤ꯫ ꯑꯗꯨꯒꯅꯦ, ꯑꯩꯅ ꯄꯤꯔꯝꯂꯤꯕ ꯂꯣꯏꯕ ꯅꯥꯏꯗꯕ ꯁꯪꯒꯣꯝ ꯌꯥꯎꯕ ꯆꯐꯨ ꯑꯁꯤꯗꯒꯤ ꯅꯆꯥꯅꯨꯄꯥꯕꯨ ꯅꯨꯡꯇꯤꯒꯤ ꯇꯣꯏꯅ ꯁꯪꯒꯣꯝ ꯄꯤꯊꯛꯄꯤꯌꯨ꯫ ꯃꯁꯤꯅ ꯅꯆꯥꯅꯨꯄꯥꯒꯤ ꯃꯄꯥꯡꯒꯜ ꯑꯁꯦ ꯑꯉꯛꯄ ꯐꯪꯅ ꯑꯀꯟꯕꯗ ꯅꯠꯇꯅ ꯍꯤꯡꯆꯥꯕ ꯀꯅꯥ ꯑꯃꯠꯇꯅ ꯉꯝꯅꯗꯕ ꯄꯥꯏꯕ ꯉꯝꯕꯒꯤ ꯃꯇꯤꯛ ꯃꯌꯥꯏꯁꯨ ꯅꯆꯥꯅꯨꯄꯥꯅ ꯉꯝꯒꯗꯧꯔꯤꯕꯅꯤ꯫ ꯇꯧꯕꯇꯕꯨ ꯆꯍꯤ 15ꯃꯨꯛꯇꯤ ꯅꯪꯅ ꯅꯆꯥꯅꯨꯄꯥ ꯑꯁꯦ ꯍꯤꯡꯆꯥꯕ ꯍꯤꯡꯆꯥꯕꯁꯤꯡ ꯀꯅꯥ ꯑꯃꯠꯇꯅ ꯎꯍꯟꯕ ꯈꯪꯍꯟꯕ ꯌꯥꯗꯦꯀꯣ꯫" ꯋꯥꯍꯩ ꯑꯁꯤ ꯍꯥꯏꯔꯝꯂꯒ ꯂꯥꯏꯔꯦꯝꯕꯤ ꯑꯗꯨ ꯃꯥꯡꯈꯤꯔꯝꯃꯤ꯫ ꯂꯥꯏꯔꯦꯝꯕꯤꯅ ꯃꯥꯡꯈꯤꯕꯒ ꯆꯤꯡꯂꯦꯟ ꯂꯥꯏꯔꯦꯝꯕꯤꯅ ꯄꯤꯔꯝꯕ ꯂꯥꯏꯒꯤ ꯂꯥꯏꯔꯤꯛꯁꯤꯡ ꯑꯗꯨꯒ ꯂꯣꯏꯕ ꯅꯥꯏꯗꯕ ꯁꯪꯒꯣꯝ ꯌꯥꯎꯕ ꯆꯐꯨ ꯑꯗꯨꯒꯗꯨ ꯃꯨꯟꯅ ꯌꯦꯡꯗꯨꯅ ꯂꯩꯍꯧꯏ꯫ ꯑꯁꯨꯝꯅ ꯅꯣꯡ ꯍꯦꯛ ꯉꯥꯟꯕꯒ ꯃꯆꯥꯅꯨꯄꯥꯁꯨ ꯃꯤꯀꯞ ꯊꯣꯛꯂꯛꯂꯝꯃꯤ꯫ ꯃꯤꯀꯞ ꯍꯦꯛ ꯊꯣꯛꯄꯒ ꯃꯆꯥꯅꯨꯄꯥꯅ ꯃꯕꯨꯛ ꯂꯥꯝꯗꯨꯅ ꯂꯥꯏꯔꯦꯝꯕꯤꯅ ꯄꯤꯔꯝꯕ ꯁꯪꯒꯣꯝ ꯆꯐꯨ ꯑꯗꯨ ꯊꯥꯡꯒꯠꯇꯨꯅ ꯃꯕꯨꯛ ꯄꯦꯟꯅ ꯊꯛꯂꯝꯃꯤ꯫ ꯅꯨꯃꯤꯠ ꯑꯁꯤꯗꯒꯤ ꯍꯧꯔꯒ ꯆꯤꯡꯂꯦꯟꯅ ꯂꯥꯏꯔꯦꯝꯕꯤꯅ ꯄꯤꯔꯝꯕ ꯂꯥꯏꯒꯤ ꯂꯥꯏꯔꯤꯛꯁꯤꯡ ꯑꯗꯨ ꯃꯆꯥꯅꯨꯄꯥ ꯃꯤꯉꯝꯕꯗ ꯄꯥꯗꯨꯅ ꯅꯨꯡꯇꯤꯒꯤ ꯇꯥꯍꯜꯂꯝꯃꯤ꯫ ꯑꯗꯨꯒ ꯁꯪꯒꯣꯝ ꯆꯐꯨ ꯑꯗꯨꯕꯨ ꯃꯤꯉꯝꯕꯅ ꯊꯥꯡꯒꯠꯇꯨꯅ ꯃꯕꯨꯛ ꯄꯦꯟꯅ ꯄꯦꯟꯅꯁꯨ ꯊꯛꯂꯝꯃꯤ꯫ ꯀꯔꯤꯒꯨꯝꯕ ꯀꯥꯟꯗ ꯂꯥꯏꯔꯦꯝꯕꯤ ꯑꯗꯨꯅ ꯑꯍꯤꯡꯒꯤ ꯃꯇꯝꯗ ꯇꯨꯃꯤꯟ ꯇꯨꯃꯤꯟ ꯂꯥꯛꯇꯨꯅ ꯆꯤꯡꯂꯦꯟ ꯃꯄꯥ ꯃꯆꯥꯒꯤ ꯑꯋꯥꯠ ꯑꯄꯥꯁꯨ ꯌꯦꯡꯁꯤꯟꯕꯤꯔꯝꯃꯤ꯫ ꯑꯁꯨꯝꯅ ꯆꯍꯤ 15ꯒꯤ ꯃꯇꯨꯡꯗꯗꯤ ꯃꯤꯉꯝꯕ ꯋꯥꯈꯜ ꯂꯧꯁꯤꯡ ꯌꯥꯝꯅ ꯂꯩꯕ, ꯃꯕꯨꯛ ꯐꯕ, ꯇꯥꯏꯕꯪ ꯃꯤꯒꯤ ꯋꯥꯈꯜ ꯆꯦꯟꯕ, ꯃꯄꯥꯡꯒꯜꯁꯨ ꯌꯥꯝꯅ ꯀꯟꯕ ꯅꯍꯥ ꯑꯃ ꯑꯣꯏꯔꯝꯃꯤ꯫ ꯃꯆꯥꯅꯨꯄꯥꯅ ꯌꯥꯝꯅ ꯊꯥꯖꯗꯅ ꯃꯄꯥꯅ ꯍꯥꯏꯕ ꯏꯟꯕ, ꯑꯐꯕ ꯑꯀꯟꯕ ꯃꯔꯧꯁꯤꯡ ꯌꯥꯝꯅ ꯂꯩꯕ ꯑꯃ ꯑꯣꯏꯔꯛꯄꯗ ꯅꯠꯇꯅ, ꯄꯥꯏꯕꯁꯨ ꯉꯝꯕ, ꯐꯠꯇꯕ ꯍꯤꯡꯆꯥꯕꯁꯤꯡꯕꯨ ꯌꯥꯗꯕ ꯃꯤ ꯑꯃ ꯑꯣꯏꯔꯛꯄꯗ ꯆꯤꯡꯂꯦꯟ ꯍꯥꯏꯅꯤꯡꯉꯥꯏ ꯂꯩꯇꯅ ꯍꯔꯥꯎꯔꯝꯃꯤ꯫ ꯑꯗꯨꯒ ꯃꯄꯥ ꯆꯤꯡꯂꯦꯟꯅ ꯈꯪꯗꯕ ꯑꯃꯅ, ꯃꯆꯥꯅꯨꯄꯥ ꯃꯤꯉꯝꯕꯁꯨ ꯁꯥꯎꯔ ꯁꯥꯎꯔꯒ ꯃꯁꯥ ꯆꯥꯎꯕ ꯋꯥꯡꯕ ꯍꯦꯜꯂꯛꯄꯗ ꯅꯠꯇꯅ ꯃꯔꯥꯏꯕꯛꯇ ꯃꯇꯤꯛ ꯃꯌꯥꯏ ꯂꯩꯔꯕ ꯃꯃꯤꯠ ꯑꯃꯁꯨ ꯊꯣꯛꯂꯛꯂꯝꯃꯤ꯫ ꯃꯁꯤꯃꯗꯤ ꯃꯄꯥ ꯆꯤꯡꯂꯦꯟꯅ ꯈꯪꯂꯝꯗꯦ꯫ ꯑꯁꯨꯝꯅ ꯅꯣꯡꯃ ꯑꯃꯗꯤ ꯃꯤꯉꯝꯕꯅ ꯃꯄꯥꯗ, "ꯄꯥꯕ, ꯑꯁꯨꯛ ꯀꯨꯏꯕ ꯆꯍꯤꯁꯤ ꯄꯥꯕꯅ ꯅꯆꯥ ꯑꯩꯉꯣꯟꯗ ꯇꯥꯛꯄꯤ ꯇꯝꯕꯤꯔꯤꯕ ꯃꯍꯩꯁꯤꯡ, ꯂꯥꯏꯔꯤꯛꯁꯤꯡ ꯑꯁꯤꯗꯗꯤ ꯑꯩꯈꯣꯏꯒꯤ ꯃꯥꯂꯦꯝ ꯑꯁꯤ ꯑꯗꯨꯛꯀꯤ ꯃꯇꯤꯛ ꯆꯥꯎꯏ, ꯑꯗꯨꯛꯀꯤ ꯃꯇꯤꯛ ꯄꯥꯛꯏ꯫ ꯃꯈꯜ ꯃꯈꯥ ꯀꯌꯥꯒꯤ ꯊꯋꯥꯏ ꯄꯥꯟꯕ ꯁꯥ ꯎꯆꯦꯛ, ꯍꯩ ꯂꯩ, ꯎ ꯋꯥ ꯀꯌꯥ ꯑꯃꯗꯤ ꯇꯥꯏꯕꯪ ꯃꯤ ꯃꯈꯜ ꯀꯌꯥ ꯑꯃ ꯂꯩ ꯍꯥꯏꯅ ꯇꯥꯛꯄꯤ ꯇꯝꯕꯤꯔꯤ꯫ ꯁꯤꯗ ꯅꯠꯇꯅ ꯂꯥꯏꯔꯩꯄꯥꯛꯇ ꯂꯩꯕ ꯑꯐꯕ ꯂꯥꯌꯥꯝ ꯑꯃꯁꯨ, ꯐꯠꯇꯕ ꯂꯥꯌꯥꯝ ꯑꯃꯁꯨ꯫ ꯑꯗꯨꯕꯨ ꯄꯥꯕ ꯏꯕꯥꯅꯤꯅ ꯂꯩꯔꯤꯕꯁꯤꯗꯤ ꯑꯃꯝꯕ, ꯑꯐꯨꯟꯕ ꯆꯐꯨ ꯃꯥꯟꯕ ꯂꯣꯛ ꯑꯃꯒꯤ ꯃꯅꯨꯡꯗꯅꯤ꯫ ꯅꯠꯇ꯭ꯔꯒ ꯄꯥꯕꯅ ꯑꯩꯉꯣꯟꯗ ꯇꯥꯛꯄꯤ ꯇꯝꯕꯤꯔꯤꯕ ꯂꯥꯏꯔꯤꯛ ꯌꯥꯎꯔꯤꯕ ꯃꯌꯥꯝ ꯑꯁꯤ ꯃꯤꯅꯝꯕ ꯑꯣꯏꯗ ꯄꯥꯗꯕ ꯉꯥꯛꯇꯔꯅꯤ? ꯅꯠꯇꯦ, ꯅꯠꯇꯦ꯫ ꯏꯆꯥꯗ ꯅꯄꯥ ꯑꯩꯅ ꯂꯤꯔꯤꯕ ꯋꯥꯔꯤꯁꯤꯡ, ꯂꯥꯏꯔꯤꯛꯇ ꯌꯥꯎꯔꯤꯕ ꯃꯃꯜ ꯌꯥꯝꯂꯕ ꯃꯌꯦꯛꯁꯤꯡ ꯑꯁꯤ ꯑꯆꯨꯝꯕ ꯑꯁꯦꯡꯕ ꯉꯥꯛꯇꯅꯤ꯫ ꯑꯗꯨꯒ ꯍꯧꯖꯤꯛꯇꯤ ꯃꯐꯝ ꯑꯁꯤꯗꯒꯤ ꯏꯆꯥꯅ ꯊꯣꯛꯇꯨꯅ ꯃꯥꯂꯦꯝ ꯑꯁꯤꯗ ꯊꯣꯛꯂꯤꯕ ꯊꯧꯗꯣꯛ ꯋꯥꯊꯣꯛꯁꯤꯡ ꯑꯁꯤ ꯌꯦꯡꯗꯨꯅ ꯈꯪꯂꯕ ꯌꯥꯔꯦ꯫" "ꯍꯥ? ꯑꯁꯦꯡꯕꯔꯣ ꯄꯥꯕꯅ ꯍꯧꯖꯤꯛ ꯍꯥꯏꯔꯤꯕꯁꯤꯡ ꯑꯗꯨꯕꯨ? ꯅꯨꯡꯉꯥꯏꯔꯦꯗꯀꯣ ꯄꯥꯕ꯫ ꯑꯗꯨꯗꯤ ꯄꯥꯕ, ꯃꯐꯝ ꯑꯁꯤꯗꯒꯤ ꯊꯣꯛꯂꯁꯤꯗꯅ꯫" "ꯊꯣꯛꯂꯁꯤ ꯏꯄꯥꯒꯤ ꯏꯕꯨꯡꯉꯣ ꯃꯤꯉꯝꯕ꯫ ꯃꯇꯝ ꯑꯁꯤ ꯊꯦꯡꯖꯤꯟꯈ꯭ꯔꯕꯗꯤ ꯅꯄꯥꯒꯤ ꯃꯪꯂꯥꯟ ꯄꯨꯝꯕ ꯂꯣꯏꯅ ꯀꯥꯏꯔꯅꯤ꯫ ꯂꯥꯎ, ꯂꯥꯎ, ꯊꯣꯛꯂꯁꯤ꯫" "ꯑꯗꯨꯗꯤ ꯄꯥꯕ, ꯅꯆꯥꯅꯨꯄꯥꯒꯤ ꯂꯦꯡꯖꯨꯝꯗ ꯅꯨꯡꯉꯥꯏꯅ ꯇꯣꯡꯕꯤꯌꯨ꯫ ꯅꯆꯥ ꯃꯐꯝ ꯑꯁꯤꯗꯒꯤ ꯐꯜ ꯂꯥꯎꯅ ꯆꯣꯡꯊꯖꯒꯦ꯫" ꯃꯤꯉꯝꯕꯅ ꯃꯄꯥ ꯆꯤꯡꯂꯦꯟꯕꯨ ꯃꯔꯦꯡꯖꯨꯝꯗ ꯍꯥꯞꯇꯨꯅ ꯂꯨꯔꯕ ꯂꯣꯛꯅꯨꯡ ꯑꯗꯨꯒꯤ ꯃꯅꯨꯡꯗꯒꯤ ꯐꯜ ꯂꯥꯎꯅ ꯆꯤꯡꯖꯥꯎ ꯑꯗꯨꯒꯤ ꯈ꯭ꯋꯥꯏꯗꯒꯤ ꯃꯇꯣꯟ ꯇꯝꯅ ꯆꯣꯡꯊꯔꯛꯂꯝꯃꯤ꯫ ꯑꯗꯨꯒ ꯆꯤꯡꯗꯣꯜ ꯑꯗꯨꯗ ꯂꯦꯞꯇꯨꯅ ꯃꯄꯥ ꯃꯆꯥ ꯆꯍꯤ ꯀꯌꯥꯒꯤ ꯃꯇꯨꯡꯗ ꯃꯄꯥꯟꯗ ꯊꯣꯛꯂꯛꯄꯒꯤ ꯍꯔꯥꯎꯃꯟꯈ꯭ꯔꯗꯅ ꯀꯟꯅ ꯀꯟꯅ ꯅꯣꯛꯂꯝꯃꯤ꯫ ꯃꯄꯥ ꯃꯆꯥꯒꯤ ꯃꯤꯅꯣꯛ ꯑꯗꯨ ꯉꯥꯏꯍꯥꯛ ꯇꯨꯝꯗꯨꯅ ꯅꯨꯡꯉꯥꯏꯅ ꯄꯣꯊꯥꯖꯔꯤꯕ ꯍꯤꯡꯆꯥꯕꯁꯤꯡꯒꯤ ꯈ꯭ꯋꯥꯏꯗꯒꯤ ꯇꯝꯊꯤꯕ ꯍꯤꯡꯆꯥꯕ ꯅꯤꯡꯊꯧ ꯍꯤꯡꯊꯠꯀꯤ ꯃꯪꯂꯥꯟꯗ ꯎꯔꯝꯃꯤ꯫ ꯃꯗꯨ ꯎꯕꯗ ꯍꯤꯡꯆꯥꯕ ꯍꯤꯡꯊꯠ ꯃꯤꯀꯞ ꯈꯪꯊꯣꯛ ꯊꯣꯛꯂꯛꯇꯨꯅ ꯀꯣꯅꯨꯡ ꯑꯗꯨꯗ ꯏꯄꯥ ꯄꯥꯈꯠꯅ ꯀꯟꯅ ꯂꯥꯎꯔꯝꯃꯤ꯫ ꯍꯤꯡꯆꯥꯕꯒꯤ ꯅꯤꯡꯊꯧ ꯍꯤꯡꯊꯠꯅ ꯂꯥꯎꯕꯗꯨ ꯇꯥꯕꯗ ꯍꯤꯡꯆꯥꯕ ꯂꯥꯟꯃꯤ ꯃꯌꯥꯝ ꯑꯃ ꯍꯤꯡꯊꯠꯀꯤ ꯃꯅꯥꯛ ꯇꯝꯅ ꯆꯦꯟꯁꯤꯜꯂꯛꯂꯝꯃꯤ꯫ "ꯏꯅꯤꯡꯊꯧꯁꯦ ꯀꯩꯅꯣꯝ ꯇꯧꯈ꯭ꯔꯦ꯫ ꯀꯣꯅꯨꯡꯁꯤ ꯀꯣꯏꯁꯤꯜꯂꯨ꯫ ꯏꯅꯤꯡꯊꯧꯗ ꯂꯥꯟꯗꯥꯕ ꯌꯦꯛꯅꯕ ꯇꯥꯏꯕꯪ ꯃꯤ ꯁꯣꯏꯗꯅ ꯆꯪꯂꯛꯑꯝꯒꯅꯤ꯫" ꯍꯤꯡꯆꯥꯕ ꯂꯥꯟꯃꯤ ꯑꯃꯅ, "ꯑꯇꯩ ꯂꯥꯏꯔꯤ, ꯑꯩꯈꯣꯏꯒꯤ ꯏꯅꯤꯡꯊꯧꯗ ꯌꯦꯛꯅꯕꯅ ꯊꯥꯡꯅ ꯀꯊꯤꯜꯂꯝꯕ꯭ꯔꯥ ꯍꯥꯟꯅ ꯌꯦꯡꯉꯨꯁꯤ꯫ ꯏꯅꯤꯡꯊꯧ! ꯏꯅꯤꯡꯊꯧ, ꯑꯩꯈꯣꯏ ꯂꯥꯛꯂꯦ, ꯀꯔꯤꯃꯠꯇ ꯄꯥꯈꯠꯄꯤꯒꯅꯨꯋꯣ꯫ ꯑꯗꯣ ꯏꯅꯤꯡꯊꯧꯅ ꯀꯣꯅꯨꯡ ꯑꯁꯤ ꯅꯤꯟꯈꯩ ꯑꯗꯨꯛ ꯀꯟꯅ ꯂꯥꯎꯔꯤꯕ ꯑꯗꯨꯕꯨ ꯌꯦꯛꯅꯕꯅꯒ ꯏꯅꯤꯡꯊꯧꯗ ꯊꯥꯡꯅ ꯊꯤꯜꯂꯝꯕ꯭ꯔꯥ? ꯍꯥꯏ ꯑꯄꯪꯁꯥ! ꯅꯤꯡꯊꯧ ꯍꯤꯡꯊꯛ ꯑꯩꯉꯣꯟꯗꯕꯨ ꯃꯊꯧꯅꯥ ꯂꯩꯕ ꯀꯔꯝꯕ ꯇꯥꯏꯕꯪ ꯃꯤ ꯂꯥꯛꯑꯒ ꯊꯥꯡꯅ ꯊꯤꯟꯕ ꯉꯝꯒꯗꯧꯔꯤꯕꯅꯣ? ꯂꯥꯏ ꯐꯥꯎꯕ ꯑꯩꯉꯣꯟꯗ ꯀꯔꯤꯃꯠꯇ ꯇꯧꯕ ꯉꯝꯗ꯭ꯔꯀꯥꯟꯁꯤꯗ꯫ ꯍꯤꯡꯆꯥꯕ ꯂꯥꯟꯃꯤꯁꯤꯡ ꯑꯗꯨꯅ, "ꯅꯅꯥꯏ ꯑꯩꯈꯣꯏꯁꯨ ꯑꯗꯨꯝꯅꯗꯤ ꯈꯟꯖꯔꯤꯕꯅꯤ, ꯑꯩꯈꯣꯏꯒꯤ ꯏꯅꯤꯡꯊꯧꯕꯨ ꯀꯅꯥꯒꯤ ꯃꯇꯤꯛ ꯂꯩꯗꯅ ꯍꯥꯠꯄ ꯉꯝꯗꯣꯏꯅꯣꯅ꯫ ꯑꯗꯨꯗ ꯏꯅꯤꯡꯊꯧꯅ ꯌꯥꯝ ꯊꯥꯖꯗꯅ ꯀꯤꯕꯒꯤ ꯃꯑꯣꯡꯗ ꯑꯗꯨ ꯀꯟꯅ ꯂꯥꯎꯔꯛꯄꯗꯨꯗ ꯅꯅꯥꯏ ꯑꯩꯈꯣꯏꯁꯨ ꯚꯥꯞ ꯑꯃꯁꯨꯝ ꯈꯜꯂꯨꯔꯕ꯫" ꯍꯥꯏ ꯑꯄꯪꯁꯥ! ꯑꯩꯅ ꯍꯧꯖꯤꯛ ꯀꯟꯅ ꯂꯥꯎꯔꯤꯕ ꯑꯗꯨꯗꯤ ꯅꯤꯡꯊꯧ ꯑꯩꯒꯤ ꯃꯪꯂꯥꯟꯗ ꯇꯥꯏꯕꯪ ꯃꯤ ꯑꯃꯒ ꯍꯤꯡꯆꯥꯕ ꯑꯃꯒ ꯃꯈꯥ ꯊꯪꯕꯗ ꯎꯔꯤꯕ ꯋꯥꯡꯂꯕ ꯆꯤꯡꯖꯥꯎ ꯑꯁꯤꯒꯤ ꯃꯇꯣꯟꯗ ꯂꯦꯞꯄꯒ ꯀꯟꯅ ꯀꯟꯅ ꯅꯣꯛꯃꯤꯟꯅꯕꯗꯨ ꯎꯔꯨꯕꯗꯒꯤꯅꯤꯅꯦ꯫ ꯏꯅꯤꯡꯊꯧꯒꯤ ꯃꯪꯂꯥꯟꯗ ꯍꯤꯡꯆꯥꯕ ꯑꯃꯒ ꯇꯥꯏꯕꯪ ꯃꯤ ꯑꯃꯒ ꯄꯨꯟꯅ ꯂꯦꯞꯃꯤꯟꯅꯔꯒ ꯀꯟꯅ ꯀꯟꯅ ꯅꯣꯛꯃꯤꯟꯅꯩ ꯍꯥꯏꯕ꯫ ꯑꯗꯨꯒꯤꯕꯨ ꯏꯅꯤꯡꯊꯧꯅ ꯑꯗꯨꯛ ꯀꯟꯅ ꯂꯥꯎꯔꯤꯕ ꯑꯗꯨꯅ ꯍꯦꯟꯅ ꯇꯟꯈ꯭ꯔꯦ꯫ ꯑꯗꯨꯁꯨ ꯃꯪꯗ ꯑꯗꯨꯈꯛ ꯎꯕꯒꯤꯕ꯫ ꯑꯩꯅ ꯂꯥꯎꯅꯤꯡꯗꯅ ꯂꯥꯎꯕ ꯅꯠꯇꯦꯅꯦ, ꯃꯤꯅꯥꯏ ꯃꯆꯥ ꯁꯥ꯫ ꯑꯗꯨꯒ ꯍꯧꯖꯤꯛ ꯑꯩꯅ ꯎꯔꯤꯕ ꯍꯤꯡꯆꯥꯕ ꯑꯗꯨꯒ ꯇꯥꯏꯕꯪ ꯃꯤ ꯑꯗꯨꯒ ꯃꯄꯥ ꯃꯆꯥ ꯑꯣꯏꯕꯗ ꯅꯠꯇꯅ ꯍꯤꯡꯆꯥꯕ ꯑꯗꯨꯒꯤ ꯁꯛꯇꯝꯗꯨ ꯍꯦꯛ ꯎꯕꯗ ꯏꯁꯥꯗ ꯑꯀꯤꯕ ꯑꯈꯪꯕ ꯑꯃ ꯄꯣꯛꯏꯅꯦ꯫ ꯑꯗꯨꯅ ꯅꯣꯏ ꯂꯥꯟꯃꯤ ꯈꯔ ꯑꯩꯅ ꯍꯥꯏꯔꯤꯕ ꯆꯤꯡ ꯑꯗꯨ ꯇꯝꯅ ꯆꯠꯂꯒ ꯑꯩꯒꯤ ꯃꯪꯂꯥꯟꯗ ꯍꯧꯖꯤꯛ ꯎꯈꯤꯕ ꯃꯄꯥ ꯃꯆꯥ ꯑꯗꯨ ꯇꯁꯦꯡꯅꯃꯛꯀꯤ ꯂꯩꯕ꯭ꯔꯥ ꯍꯥꯏꯕꯗꯨ, ꯑꯁꯦꯡꯕ꯭ꯔꯥ ꯍꯥꯏꯕꯗꯨ ꯌꯦꯡꯂꯨꯆꯣ꯫ ꯑꯗꯨꯒ ꯌꯥꯝ ꯊꯨꯅ ꯑꯩꯉꯣꯟꯗ ꯄꯥꯎ ꯄꯤꯔꯛꯎ꯫ ꯇꯥꯟꯖꯥ ꯑꯗꯨꯗ ꯂꯥꯟꯃꯤ ꯈꯔ ꯌꯥꯝ ꯍꯔꯥꯎꯅ ꯆꯦꯟꯁꯤꯜꯂꯛꯇꯨꯅ, "ꯏꯅꯤꯡꯊꯧ! ꯏꯅꯤꯡꯊꯧ! ꯃꯥꯂꯦꯝ ꯑꯁꯤꯒꯤ ꯑꯋꯥꯡ ꯊꯪꯕ ꯃꯥꯏꯀꯩꯁꯨ, ꯃꯈꯥ ꯊꯪꯕ ꯃꯥꯏꯀꯩꯁꯨ, ꯅꯣꯡꯆꯨꯞ ꯊꯪꯕ ꯃꯥꯏꯀꯩꯁꯨ ꯍꯤꯡꯆꯥꯕ ꯑꯩꯈꯣꯏꯅ ꯂꯥꯟ ꯉꯝꯗꯨꯅ ꯇꯥꯏꯕꯪ ꯃꯤ ꯀꯌꯥ ꯑꯃꯁꯨ ꯍꯥꯠꯈ꯭ꯔꯦ, ꯀꯌꯥ ꯑꯃꯅ ꯃꯤꯅꯥꯏ ꯑꯣꯏꯗꯨꯅ ꯊꯝꯂꯦꯅꯦ ꯏꯅꯤꯡꯊꯧ꯫ ꯍꯧꯖꯤꯛꯇꯤ ꯃꯥꯂꯦꯝ ꯑꯁꯤꯒꯤ ꯅꯣꯡꯄꯣꯛ ꯊꯪꯕ ꯃꯥꯏꯀꯩ ꯈꯛꯇ ꯉꯥꯏꯔꯦ ꯑꯩꯈꯣꯏꯅ ꯂꯧꯁꯤꯟꯒꯗꯕ꯫ ꯃꯁꯤꯃꯒ ꯂꯧꯁꯤꯜꯂꯕꯗꯤ ꯃꯥꯂꯦꯝ ꯑꯁꯤ ꯑꯩꯈꯣꯏ ꯍꯤꯡꯆꯥꯕꯁꯤꯡꯅ ꯄꯥꯟꯗꯨꯅ ꯍꯤꯡꯆꯥꯕꯒꯤ ꯃꯥꯂꯦꯝ ꯍꯥꯏꯅ ꯃꯃꯤꯡ ꯊꯣꯟꯕ ꯌꯥꯔꯦ ꯏꯅꯤꯡꯊꯧ꯫" ꯇꯥꯅꯤꯡꯗꯦ ꯍꯩ! ꯍꯤꯡꯆꯥꯕꯒꯤ ꯃꯥꯂꯦꯝ ꯀꯥꯏꯅ ꯐꯥꯒꯤ ꯐꯔꯥꯡꯗꯧꯅ꯫ ꯃꯪꯅꯒ ꯃꯪ ꯅꯨꯡꯉꯥꯏꯇꯕꯅꯦ꯫ ꯑꯗꯣ ꯍꯟꯗꯛꯇꯤ ꯂꯥꯟꯃꯤ ꯍꯦꯟꯅ ꯄꯨꯗꯨꯅ ꯅꯣꯡꯄꯣꯛ ꯊꯪꯕ ꯃꯥꯏꯀꯩꯗ ꯂꯩꯔꯤꯕ ꯂꯩꯕꯥꯛꯁꯤꯡ ꯑꯁꯤꯒꯤ ꯃꯊꯛꯇ ꯂꯥꯟꯗꯥꯗꯨꯅ ꯃꯥꯂꯦꯝ ꯑꯁꯤ ꯍꯤꯡꯆꯥꯕ ꯍꯤꯡꯊꯠ ꯑꯩꯒꯤ ꯂꯩꯕꯥꯛ ꯑꯣꯏꯍꯜꯂꯨꯆꯣ, ꯆꯠꯂꯨ꯫ ꯑꯗꯨꯒ ꯑꯩꯅ ꯃꯥꯂꯦꯝ ꯄꯨꯝꯕ ꯑꯩꯒꯤ ꯑꯣꯏꯔꯕ ꯃꯇꯨꯡ, ꯃꯥꯂꯦꯝ ꯑꯁꯤꯒꯤ ꯂꯩꯕꯥꯛ ꯃꯌꯥꯝ ꯑꯁꯤꯒꯤ ꯑꯣꯏꯒꯗꯕ ꯅꯤꯡꯊꯧꯁꯤꯡ ꯑꯗꯨꯒꯤ ꯃꯃꯤꯡꯁꯨ ꯁꯦꯝꯕ ꯂꯣꯏꯔꯕꯅꯤ꯫" ꯍꯤꯡꯆꯥꯕ ꯍꯤꯡꯊꯠꯀꯤ ꯋꯥ ꯑꯗꯨ ꯇꯥꯕꯗ ꯍꯤꯡꯆꯥꯕꯁꯤꯡ ꯑꯗꯨ ꯌꯥꯝ ꯍꯔꯥꯎꯅ ꯍꯤꯡꯆꯥꯕ ꯂꯥꯟꯃꯤ ꯃꯌꯥꯝ ꯑꯃ ꯄꯨꯗꯨꯅ ꯅꯣꯡꯄꯣꯛ ꯃꯥꯏꯀꯩ ꯇꯝꯅ ꯇꯥꯏꯕꯪ ꯃꯤꯒꯤ ꯃꯊꯛꯇ ꯂꯥꯟꯗꯥꯕ ꯆꯠꯈꯤꯔꯝꯃꯤ꯫ ꯑꯗꯨꯒ ꯍꯤꯡꯆꯥꯕ ꯂꯥꯟꯃꯤ ꯈꯔ ꯑꯃꯅ ꯅꯤꯡꯊꯧ ꯍꯤꯡꯊꯠꯀꯤ ꯃꯃꯥꯡꯗ ꯎꯔꯕ ꯆꯤꯡ ꯑꯗꯨ ꯇꯝꯅ ꯆꯠꯈꯤꯔꯝꯃꯤ꯫ ꯁꯣꯝꯗꯁꯨ ꯆꯤꯡꯂꯦꯟꯒ ꯃꯆꯥꯅꯨꯄꯥ ꯃꯤꯉꯝꯕꯒ ꯆꯤꯡ ꯑꯗꯨꯒꯤ ꯃꯊꯛꯇꯒꯤ ꯂꯩꯕꯥꯛ ꯑꯗꯨꯒꯤ ꯐꯖꯔꯕ ꯁꯛꯇꯝꯗꯨ ꯃꯤꯠ ꯄꯦꯟꯅ ꯌꯦꯡꯂꯝꯂꯒ ꯆꯤꯡꯈꯣꯡꯗ ꯑꯃꯨꯛ ꯀꯨꯝꯊꯔꯛꯂꯝꯃꯤ꯫ ꯑꯗꯨꯒ ꯑꯍꯥꯟꯕꯗ ꯆꯤꯡꯂꯦꯟꯒꯤ ꯑꯁꯦꯡꯕ ꯄꯣꯛꯅꯐꯝ ꯈꯨꯡꯒꯪ ꯑꯗꯨ ꯇꯝꯅ ꯂꯥꯛꯂꯝꯃꯤ꯫ ꯑꯗꯨꯕꯨ ꯆꯤꯡꯂꯦꯟꯒ ꯃꯆꯥꯅꯨꯄꯥꯒꯅ ꯁꯨꯝ ꯂꯥꯛꯄꯗ ꯇꯥꯏꯕꯪ ꯃꯤꯑꯣꯏ ꯀꯌꯥꯕꯨ ꯍꯤꯡꯆꯥꯕꯁꯤꯡꯅ ꯃꯈꯨꯠꯇ ꯂꯤꯆꯩ ꯄꯥꯏꯗꯨꯅ ꯐꯨ ꯐꯨꯗꯨꯅ ꯊꯕꯛ ꯁꯨꯍꯟꯕ, ꯅꯨꯄꯤ ꯑꯉꯥꯡꯕꯨ ꯑꯣꯠ ꯅꯩꯕ, ꯑꯗꯨꯒ ꯈꯔ ꯀꯟꯕ ꯅꯨꯄꯥ ꯅꯍꯥꯁꯤꯡꯕꯨꯅ ꯍꯥꯠꯂ ꯍꯥꯠꯂꯒ ꯎꯗ ꯀꯩꯗ ꯌꯥꯟꯁꯤꯟꯗꯨꯅ ꯊꯝꯕ ꯎꯔꯝꯃꯤ꯫ ꯃꯗꯨ ꯍꯦꯛ ꯎꯕꯒ ꯃꯤꯉꯝꯕꯒꯤ ꯃꯃꯤꯠꯇꯒꯤ ꯊꯥꯖꯗꯅ ꯃꯄꯤ ꯇꯥꯗꯨꯅ ꯀꯞꯂꯝꯃꯤ꯫ ꯑꯗꯨꯒ ꯈꯨꯗꯨꯝ ꯁꯤꯡꯗꯨꯅ ꯌꯥꯝꯅꯁꯨ ꯁꯥꯎꯔꯝꯃꯤ꯫ ꯇꯥꯟꯖꯥꯗꯨꯗ ꯍꯤꯡꯆꯥꯕ ꯍꯤꯡꯊꯠꯅ ꯊꯥꯔꯛꯄ ꯍꯤꯡꯆꯥꯕ ꯂꯥꯟꯃꯤꯁꯤꯡ ꯑꯗꯨꯒ ꯆꯤꯡꯂꯦꯟ ꯃꯄꯥ ꯃꯆꯥꯒ ꯃꯥꯌꯣꯛꯅꯔꯝꯃꯤ꯫ ꯃꯗꯨꯗ ꯍꯤꯡꯆꯥꯕ ꯂꯥꯟꯃꯤꯁꯤꯡ ꯑꯗꯨꯅ ꯆꯤꯡꯂꯦꯟ ꯃꯄꯥ ꯃꯆꯥꯕꯨ ꯊꯠꯇꯨꯅ, "ꯉꯥꯏꯈꯣ ꯅꯣꯏ ꯑꯅꯤ! ꯀꯔꯥꯏꯗꯅꯣ ꯅꯣꯏ ꯑꯅꯤꯅ ꯊꯕꯛ ꯁꯨꯒꯦꯗꯤ ꯍꯥꯏꯗ ꯀꯣꯏꯆꯠ ꯆꯠꯂꯤꯕꯗꯤ? ꯃꯁꯛ ꯑꯅꯤꯁꯤꯁꯨ ꯑꯃꯨꯛꯇ ꯎꯗ꯭ꯔꯤ꯫ ꯑꯗꯨꯒ ꯅꯍꯥ ꯑꯁꯤꯃꯗꯤ ꯑꯩꯈꯣꯏꯗꯧꯅ ꯍꯤꯡꯆꯥꯕꯁꯨ ꯃꯥꯜꯂꯤ, ꯇꯥꯏꯕꯪ ꯃꯤꯁꯨ ꯃꯥꯜꯂꯤꯅꯦ꯫" ꯍꯤꯡꯆꯥꯕ ꯑꯃꯅ, "ꯃꯥꯟꯅꯤꯡꯕ ꯃꯥꯟꯁꯅꯨ, ꯊꯕꯛ ꯁꯨꯗꯅꯕꯨ ꯍꯦꯛ ꯊꯦꯡꯅꯕ ꯇꯥꯏꯕꯪ ꯃꯤ ꯑꯗꯨꯃꯗꯤ ꯁꯤꯕꯒꯤ ꯆꯩꯔꯥꯛ ꯐꯪꯕ ꯍꯥꯏꯕꯁꯤ ꯃꯁꯥꯅ ꯇꯥꯔꯕꯅꯤ꯫ ꯑꯗꯨꯅ ꯃꯣꯏ ꯑꯅꯤꯁꯤ ꯐꯥꯔꯒ ꯃꯉꯛꯁꯝꯗ ꯊꯧꯔꯤ ꯊꯨꯗꯨꯅ ꯎꯊꯛꯇ ꯌꯥꯟꯈꯠꯇꯨꯅ ꯍꯥꯠꯁꯤ ꯍꯥꯏ꯫ ꯏꯄꯥꯒꯤ ꯏꯕꯨꯡꯉꯣ ꯃꯤꯉꯝꯕ, ꯅꯪ ꯍꯤꯡꯆꯥꯕꯁꯤꯡꯁꯤ ꯍꯥꯠꯄ ꯉꯝꯗꯤ ꯉꯝꯒꯅꯤꯀꯣ?" "ꯄꯥꯕ, ꯑꯗꯨꯗꯤ ꯎꯔꯒ ꯈꯪꯒꯅꯤ꯫" ꯁꯥꯎꯅ ꯍꯥꯏꯔꯛꯄꯅꯤ ꯃꯤꯉꯝꯕꯅ꯫ "ꯑꯗꯨꯗꯤ ꯏꯄꯥ ꯌꯦꯡꯂꯒꯦ꯫ ꯇꯧꯕꯇꯕꯨ ꯅꯄꯥ ꯑꯩꯒꯤ ꯊꯥꯖꯕꯗꯤ ꯃꯥꯡꯍꯟꯒꯅꯨꯀꯣ꯫ ꯑꯗꯨꯒ ꯋꯥ ꯑꯃꯅ, ꯃꯁꯤꯃꯗꯤ ꯀꯩꯁꯨ ꯅꯠꯇꯦ꯫ ꯁꯤꯗꯒꯤ ꯍꯦꯟꯕ ꯈꯨꯗꯣꯡꯊꯤꯕ ꯂꯤꯁꯤꯡ ꯂꯤꯁꯤꯡ ꯑꯃꯁꯨ ꯏꯄꯥ ꯏꯆꯥꯒꯤ ꯃꯥꯡꯗ ꯂꯩꯔꯤꯀꯣ꯫" "ꯍꯣꯏ ꯄꯥꯕ, ꯅꯆꯥ ꯋꯥꯈꯜ ꯂꯣꯏꯅ ꯇꯥꯖꯩ꯫ ꯍꯧꯖꯤꯛꯀꯤꯗꯤ ꯅꯦꯅꯥ ꯇꯥꯅ ꯐꯝꯂꯒ ꯌꯦꯡꯕꯤꯌꯨ ꯄꯥꯕ꯫" ꯋꯥꯍꯩ ꯑꯁꯤ ꯍꯥꯏꯔꯝꯂꯒ ꯃꯤꯉꯝꯕ ꯍꯤꯡꯆꯥꯕꯁꯤꯡ ꯑꯗꯨꯒꯤ ꯃꯊꯛꯇ ꯆꯣꯡꯁꯤꯟꯈꯤꯔꯝꯃꯤ꯫ ꯑꯗꯨꯒ ꯍꯤꯡꯆꯥꯕꯁꯤꯡ ꯑꯗꯨ ꯃꯤꯠꯅ ꯀꯨꯞꯄꯗ ꯃꯤꯉꯝꯕꯒꯤ ꯃꯈꯨꯠꯇ ꯃꯊ꯭ꯋꯥꯏ ꯊꯥꯔꯝꯃꯤ꯫ ꯃꯗꯨ ꯎꯕꯗ ꯂꯥꯞꯅ ꯇꯥꯏꯕꯪ ꯃꯤꯁꯤꯡꯕꯨ ꯑꯣꯠꯂꯤꯕ ꯍꯤꯡꯆꯥꯕꯁꯤꯡ ꯑꯗꯨꯁꯨ ꯃꯤꯉꯝꯕ ꯇꯝꯅ ꯆꯦꯟꯁꯤꯜꯂꯛꯂꯝꯃꯤ꯫ ꯑꯗꯨꯕꯨ ꯆꯪꯉꯛ ꯆꯪꯉꯛꯄ ꯍꯤꯡꯆꯥꯕꯁꯤꯡ ꯑꯗꯨ ꯃꯤꯉꯝꯕꯒꯤ ꯃꯈꯨꯠꯇ ꯂꯣꯏꯅ ꯁꯤꯔꯝꯃꯤ꯫ ꯃꯗꯨ ꯎꯕꯗ ꯃꯄꯥ ꯆꯤꯡꯂꯦꯟꯗ ꯅꯠꯇꯅ ꯃꯐꯝ ꯑꯗꯨꯋꯥꯏꯗ ꯍꯤꯡꯆꯥꯕꯁꯤꯡꯒꯤ ꯃꯤꯅꯥꯏ ꯑꯣꯏꯗꯨꯅ ꯊꯕꯛ ꯁꯨꯔꯤꯕ ꯃꯤꯌꯥꯝ ꯑꯗꯨꯁꯨ ꯉꯛꯂꯝꯃꯤ꯫ ꯌꯥꯝꯅꯁꯨ ꯍꯔꯥꯎꯅꯔꯝꯃꯤ꯫ ꯑꯗꯨꯕꯨ ꯍꯤꯡꯆꯥꯕ ꯑꯅꯤ ꯑꯃꯗꯤ ꯃꯤꯉꯝꯕꯒꯤ ꯇꯝꯊꯤꯔꯕ ꯁꯛꯇꯝ ꯑꯗꯨ ꯎꯕꯗ ꯀꯤꯕꯗꯒꯤ ꯀꯣꯅꯨꯡꯗ ꯆꯦꯟꯗꯨꯅ ꯍꯤꯡꯆꯥꯕꯒꯤ ꯅꯤꯡꯊꯧ ꯍꯤꯡꯊꯠꯇ ꯄꯥꯎ ꯄꯨꯝꯕ ꯑꯃꯠꯇ ꯆꯤꯠꯊꯗꯅ ꯇꯝꯂꯝꯃꯤ꯫ ꯄꯥꯎ ꯑꯗꯨ ꯍꯦꯛ ꯇꯥꯕꯗ ꯍꯤꯡꯆꯥꯕ ꯍꯤꯡꯊꯠꯅ, "ꯀꯔꯤ ꯍꯥꯏꯕ? ꯑꯍꯜ ꯑꯗꯨꯅ ꯇꯥꯏꯕꯪ ꯃꯤꯅꯤ, ꯑꯗꯨꯒ ꯑꯩꯒꯤ ꯍꯤꯡꯆꯥꯕ ꯃꯌꯥꯝ ꯑꯗꯨꯕꯨ ꯇꯝꯊꯤꯅ ꯍꯥꯠꯂꯤꯕ ꯅꯍꯥ ꯑꯗꯨꯃꯗꯤ ꯍꯤꯡꯆꯥꯕꯁꯨ ꯃꯥꯜꯂꯤ, ꯇꯥꯏꯕꯪ ꯃꯤꯁꯨ ꯃꯥꯜꯂꯤ ꯍꯥꯏꯕ? ꯑꯗꯨꯗꯤ ꯑꯩꯒꯤ ꯃꯪꯂꯥꯟꯗ ꯎꯈꯤꯕ ꯆꯤꯡꯗꯣꯟꯗ ꯂꯦꯞꯇꯨꯅ ꯀꯟꯅ ꯀꯟꯅ ꯅꯣꯛꯃꯤꯟꯅꯈꯤꯕ ꯃꯄꯥ ꯃꯆꯥꯗꯨ ꯑꯁꯦꯡꯕꯒꯤ ꯑꯣꯏꯔꯦꯗꯅ꯫ ꯑꯗꯨꯗꯤ ꯃꯄꯥ ꯃꯆꯥꯗꯨ ꯀꯅꯥꯅꯣ? ꯀꯗꯥꯏꯗꯒꯤ ꯂꯥꯛꯄ ꯑꯣꯏꯔꯤꯕꯖꯥꯠꯅꯣ? ꯍꯥꯏ, ꯅꯣꯏ ꯍꯤꯡꯆꯥꯕ ꯂꯥꯟꯃꯤ 500ꯃꯨꯛ ꯑꯐꯕ ꯊꯥꯡ ꯇꯦꯟ ꯄꯥꯏꯗꯨꯅ ꯃꯄꯥ ꯃꯆꯥ ꯑꯗꯨ ꯀꯣꯏꯊꯤ ꯊꯤꯗꯨꯅ ꯐꯥꯔꯒ ꯑꯩꯒꯤ ꯏꯅꯥꯛꯇ ꯄꯨꯔꯛꯎ꯫ ꯌꯥꯗ꯭ꯔꯒꯅ ꯃꯉꯛ ꯀꯛꯇꯨꯅ ꯑꯩꯒꯤ ꯏꯅꯥꯛꯇ ꯄꯨꯔꯛꯎ, ꯆꯠꯂꯣ!" ꯍꯤꯡꯆꯥꯕ ꯂꯥꯟꯃꯤꯁꯤꯡ ꯑꯗꯨꯅ, "ꯍꯣꯏ, ꯏꯅꯤꯡꯊꯧ, ꯂꯥꯛꯑꯣꯍꯦ, ꯃꯄꯥ ꯃꯆꯥꯗꯨ ꯀꯌꯥꯃꯨꯛ ꯀꯟꯕꯅꯣ ꯌꯦꯡꯂꯨꯁꯤ꯫" ꯍꯤꯡꯆꯥꯕ ꯍꯤꯡꯊꯠꯅ, "ꯃꯄꯥ ꯃꯆꯥ ꯐꯪꯗ꯭ꯔꯤꯕ ꯐꯥꯎꯕ ꯅꯣꯏ ꯑꯃꯠꯇ ꯀꯣꯅꯨꯡꯗ ꯆꯪꯉꯛꯄ ꯌꯥꯔꯣꯏꯀꯣ꯫ ꯑꯗꯨꯒ ꯀꯔꯤ ꯍꯥꯏꯕ? ꯅꯍꯥ ꯑꯗꯨꯅ ꯑꯩꯒꯤ ꯍꯤꯡꯆꯥꯕ ꯂꯥꯟꯃꯤ 200ꯃꯨꯛꯄꯨ ꯈꯨꯗꯨꯝꯅ ꯁꯨꯗꯨꯅ ꯃꯀ꯭ꯔꯥꯡ ꯁꯦꯠꯇꯨꯅ ꯃꯉꯛ ꯊꯗꯠꯇꯨꯅ ꯇꯝꯊꯤꯅ ꯍꯥꯠꯈ꯭ꯔꯦ ꯍꯥꯏꯕ? ꯑꯗꯨꯁꯨ ꯃꯊꯟꯗꯅ꯫ ꯑꯣꯟꯊꯣꯛꯅꯗꯤ ꯊꯥꯖꯈꯤꯗ꯭ꯔꯦꯗꯀꯣ꯫ ꯊꯥꯖꯗ꯭ꯔꯕꯁꯨ ꯑꯩ ꯆꯦꯛꯁꯤꯟꯗꯕꯗꯤ ꯌꯥꯗꯦ꯫" ꯁꯣꯝꯗꯅ ꯆꯤꯡꯂꯦꯟꯒ ꯃꯆꯥꯅꯨꯄꯥ ꯃꯤꯉꯝꯕꯒꯅ ꯆꯤꯡꯂꯦꯟꯒꯤ ꯃꯇꯝ ꯑꯃꯒꯤ ꯃꯌꯨꯝ ꯇꯝꯅ ꯁꯨꯝ ꯂꯥꯛꯄꯗ ꯊꯦꯡꯅꯕ ꯍꯤꯡꯆꯥꯕ ꯍꯤꯡꯆꯥꯕꯤꯈꯩ ꯃꯊꯪ ꯃꯊꯪ ꯍꯥꯠꯇꯨꯅ ꯁꯨꯝ ꯂꯥꯛꯄꯅ ꯄꯥꯎ ꯑꯁꯤ ꯍꯤꯡꯆꯥꯕ ꯍꯤꯡꯊꯠꯀꯤ ꯃꯅꯥꯀꯣꯡꯗ ꯃꯊꯪ ꯃꯊꯪ ꯌꯧꯔꯛꯂꯝꯃꯤ꯫ ꯑꯗꯨꯅ ꯍꯤꯡꯆꯥꯕ ꯍꯤꯡꯊꯠ ꯑꯗꯨ ꯃꯄꯨꯟꯁꯤꯗ ꯑꯃꯨꯛꯇ ꯑꯀꯤꯕ ꯐꯥꯎꯈꯤꯗ꯭ꯔꯤꯕ ꯑꯀꯤꯕ ꯑꯃ ꯐꯥꯎꯔꯛꯂꯝꯃꯤ꯫ ꯑꯗꯨꯅ ꯍꯤꯡꯆꯥꯕ ꯍꯤꯡꯊꯠꯁꯨ ꯀꯣꯅꯨꯡꯗꯒꯤ ꯍꯦꯟꯗꯣꯛꯇꯅ ꯃꯊꯟꯗ ꯋꯥꯈꯜ ꯇꯧꯗꯨꯅ ꯂꯩꯔꯝꯃꯤ꯫ ꯁꯣꯝꯗꯅ ꯆꯤꯡꯂꯦꯟ ꯑꯃꯗꯤ ꯃꯆꯥꯅꯨꯄꯥ ꯃꯤꯉꯝꯕꯅ ꯆꯤꯡꯂꯦꯟꯒꯤ ꯃꯇꯝ ꯑꯃꯒꯤ ꯅꯨꯡꯁꯤꯔꯕ ꯃꯄꯥ ꯃꯃꯥ, ꯃꯆꯤꯟ ꯃꯅꯥꯎꯁꯤꯡꯗꯨ ꯍꯤꯡꯆꯥꯕꯁꯤꯡꯅ ꯂꯣꯏꯅ ꯍꯥꯠꯇꯣꯛꯇꯨꯅ ꯌꯨꯝꯁꯨ ꯈꯨꯟꯁꯨ ꯍꯤꯡꯆꯥꯕꯁꯤꯡꯅ ꯈꯨꯟꯗꯥꯗꯨꯅ ꯌꯥꯝ ꯅꯨꯡꯉꯥꯏꯅ ꯂꯩꯔꯝꯕꯗꯨ ꯎꯔꯨꯕꯗꯒꯤ ꯃꯊꯃꯣꯏ ꯀꯥꯏꯔꯕ ꯆꯤꯡꯂꯦꯟ ꯃꯈꯣꯜ ꯍꯧꯅ ꯍꯧꯅ ꯀꯞꯂꯝꯃꯤ꯫ ꯆꯤꯡꯂꯦꯟꯅ ꯀꯞꯄ ꯃꯇꯧꯗꯨ ꯎꯕꯗ ꯃꯆꯥꯅꯨꯄꯥ ꯃꯤꯉꯝꯕꯁꯨ ꯃꯄꯥꯒꯤ ꯃꯇꯧꯗꯨ ꯎꯔꯒ ꯃꯊꯃꯣꯏ ꯀꯥꯏꯔꯝꯃꯤ꯫ ꯇꯥꯟꯖꯥ ꯑꯗꯨꯗ ꯈꯨꯜ ꯑꯗꯨꯗ ꯂꯩꯔꯤꯕ ꯍꯤꯡꯆꯥꯕ ꯍꯤꯡꯆꯥꯕꯤ ꯃꯌꯥꯝ ꯑꯃ ꯆꯤꯡꯂꯦꯟ ꯑꯃꯗꯤ ꯃꯤꯉꯝꯕꯒꯤ ꯃꯅꯥꯛ ꯇꯝꯅ ꯆꯦꯟꯁꯤꯜꯂꯛꯂꯒ ꯍꯥꯠꯂꯒꯦ ꯃꯇꯥꯒꯨꯝꯅ ꯆꯦꯟꯁꯤꯜꯂꯛꯂꯝꯃꯤ꯫ ꯍꯤꯡꯆꯥꯕꯁꯤꯡ ꯑꯗꯨ ꯎꯕꯗ ꯃꯄꯥꯒꯤ ꯂꯃꯟ ꯈꯨꯝꯅꯤꯡꯕꯅ ꯈꯣꯏꯁꯥꯎꯅꯔꯕ ꯃꯤꯉꯝꯕꯗꯨ ꯃꯅꯥꯛꯇ ꯍꯧꯕ ꯆꯥꯎꯔꯕ ꯎꯖꯥꯎ ꯑꯃ ꯐꯨꯛꯇꯨꯅ ꯍꯤꯡꯆꯥꯕꯁꯤꯡ ꯑꯗꯨ ꯇꯝꯅ ꯆꯦꯟꯁꯤꯟꯈꯤꯔꯝꯃꯤ꯫ ꯑꯗꯨꯒ ꯍꯤꯡꯆꯥꯕꯁꯤꯡ ꯑꯗꯨ ꯎꯖꯥꯎ ꯑꯗꯨꯅ ꯊꯣꯝ ꯊꯣꯝꯗꯨꯅ ꯍꯥꯠꯄꯗ ꯅꯠꯇꯅ ꯍꯤꯡꯆꯥꯕꯁꯤꯡ ꯑꯗꯨꯒꯤ ꯌꯨꯝꯁꯤꯡꯁꯨ ꯃꯩ ꯂꯣꯏꯅ ꯊꯥꯗꯣꯛꯂꯝꯃꯤ꯫ ꯍꯤꯡꯆꯥꯕꯒꯤ ꯌꯨꯝ ꯃꯩꯅ ꯇꯨꯝꯅ ꯊꯥꯕꯒꯤ ꯄꯥꯎ ꯑꯁꯤ ꯍꯤꯡꯆꯥꯕꯁꯤꯡꯅ ꯂꯩꯔꯤꯕ ꯈꯨꯟ ꯈꯨꯟꯗꯁꯨ ꯁꯨꯝ ꯇꯥꯅꯔꯛꯄꯅ ꯍꯤꯡꯆꯥꯕ ꯍꯤꯡꯆꯥꯕꯤ ꯃꯌꯥꯝ ꯑꯃ ꯆꯤꯡꯂꯦꯟ ꯃꯄꯥ ꯃꯆꯥ ꯍꯥꯠꯄ ꯂꯥꯛꯅꯔꯝꯃꯤ꯫ ꯑꯗꯨꯕꯨ ꯃꯤꯉꯝꯕꯗꯤ ꯁꯥꯎꯔ ꯁꯥꯎꯔꯒ ꯃꯄꯥꯡꯒꯜ ꯀꯟꯕ, ꯇꯝꯊꯤꯕ ꯍꯦꯟꯕꯅ ꯑꯔꯥꯛ ꯑꯔꯥꯛꯄ ꯍꯤꯡꯆꯥꯕꯁꯤꯡ ꯑꯗꯨ ꯃꯈꯨꯠꯅ ꯆꯦꯠꯅ ꯄꯥꯏꯔꯤꯕ ꯎꯖꯥꯎ ꯑꯗꯨꯅ ꯊꯣꯝꯗꯠ ꯊꯣꯝꯗꯠꯇꯅ ꯍꯥꯠꯂꯝꯃꯤ꯫ ꯃꯗꯨ ꯃꯌꯥꯝ ꯑꯗꯨ ꯀꯣꯅꯨꯡꯗꯒꯤ ꯂꯥꯛꯄ ꯍꯤꯡꯆꯥꯕ ꯂꯥꯟꯃꯤ 500 ꯑꯗꯨꯅ ꯂꯥꯞꯅ ꯎꯔꯝꯃꯤ꯫ ꯍꯤꯡꯆꯥꯕ ꯑꯃꯅ, "ꯀꯔꯤ ꯃꯇꯧꯅꯣ ꯑꯩꯈꯣꯏꯅ ꯉꯁꯤ ꯎꯔꯤꯕꯁꯤꯕꯨ? ꯑꯁꯨꯛ ꯌꯥꯝꯅ ꯇꯝꯊꯤꯕ, ꯑꯁꯨꯛ ꯌꯥꯝꯅ ꯃꯄꯥꯡꯒꯜ ꯀꯟꯕ ꯃꯤꯁꯛ ꯑꯁꯤꯕꯨ ꯂꯥꯏꯁꯨ ꯃꯥꯜꯂꯤ, ꯃꯤꯁꯨ ꯃꯥꯜꯂꯤ, ꯑꯗꯨꯒ ꯍꯤꯡꯆꯥꯕꯁꯨ ꯑꯃꯨꯛ ꯃꯥꯜꯂꯤꯅꯦ꯫ ꯑꯗꯨꯒ ꯃꯥꯅ ꯑꯩꯈꯣꯏꯒꯤ ꯍꯤꯡꯆꯥꯕꯁꯤꯡꯕꯨ ꯇꯥꯟꯅ ꯇꯥꯟꯅ ꯊꯣꯝꯗꯠ ꯊꯣꯝꯗꯠꯇꯅ ꯍꯥꯠꯂꯤꯕꯁꯤ ꯎꯔꯒꯗꯤ ꯑꯩꯗꯤ ꯃꯅꯥꯛꯇ ꯆꯪꯅꯤꯡꯗ꯭ꯔꯦꯅꯦ꯫" ꯍꯤꯡꯆꯥꯕ ꯑꯃꯅ ꯑꯃꯨꯛ, "ꯃꯥꯒꯤ ꯇꯝꯊꯤꯕ ꯃꯇꯧꯁꯤ ꯎꯔꯒ ꯍꯤꯡꯆꯥꯕꯁꯤ ꯑꯩꯈꯣꯏꯕꯨ ꯃꯥꯜꯂꯛꯇ꯭ꯔꯦ, ꯃꯍꯥꯛ ꯑꯁꯤꯕꯨ ꯑꯣꯏꯅ ꯍꯤꯡꯆꯥꯕ ꯃꯥꯜꯂꯛꯂꯦꯅꯦ꯫ ꯑꯗꯣ ꯑꯩꯈꯣꯏ ꯍꯧꯖꯤꯛ ꯀꯩꯗꯧꯁꯤ ꯍꯥꯏꯕꯅꯣ? ꯃꯣꯏ ꯑꯅꯤꯁꯤ ꯐꯥꯔꯒ ꯅꯠꯇ꯭ꯔꯒ ꯍꯥꯠꯂꯒ ꯄꯨꯔꯛꯄ ꯉꯝꯗ꯭ꯔꯕꯗꯤ ꯀꯣꯅꯨꯡꯗ ꯏꯅꯤꯡꯊꯧꯅ ꯆꯪꯉꯛꯄ ꯌꯥꯔꯣꯏ ꯍꯥꯏꯅꯁꯨ ꯍꯥꯏꯔꯛꯏ꯫ ꯀꯔꯤꯒꯨꯝꯕ ꯑꯀꯟꯕ ꯅꯤꯄꯥ ꯑꯁꯤꯒꯤ ꯃꯅꯥꯛꯇ ꯑꯩꯈꯣꯏ ꯆꯪꯂꯨꯔꯁꯨ ꯁꯤꯗꯧꯕ ꯃꯥꯜꯂꯤ꯫ ꯀꯣꯅꯨꯡꯗ ꯍꯜꯂꯒꯅ ꯏꯅꯤꯡꯊꯧꯅ ꯑꯩꯈꯣꯏ ꯑꯃꯠꯇ ꯂꯦꯝꯅ ꯊꯥꯔꯣꯏ꯫" ꯍꯤꯡꯆꯥꯕ ꯈꯔ ꯑꯃꯅ, "ꯋꯥꯔꯤ ꯂꯥꯏꯔꯤ, ꯑꯀꯟꯕ ꯅꯍꯥ ꯑꯁꯤ ꯑꯇꯤꯌꯥ ꯃꯊꯛꯇ ꯄꯥꯏꯈꯠꯈ꯭ꯔꯦ, ꯇꯨ, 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 ꯋꯥꯡꯅ ꯄꯥꯏꯈꯠꯈ꯭ꯔꯦ꯫ ꯑꯗꯨꯒ ꯑꯩꯈꯣꯏꯒꯤ ꯍꯤꯡꯆꯥꯕꯁꯤꯡꯕꯨ ꯐꯥꯔ ꯐꯥꯔꯒ ꯃꯊꯛꯇꯒꯤ ꯂꯩꯇꯨꯝ ꯂꯪꯊꯕꯒꯨꯝꯅ ꯂꯪꯊ ꯂꯪꯊꯗꯅ ꯍꯥꯠꯂꯦꯅꯦ꯫ ꯅꯠꯇꯦ, ꯃꯁꯤꯕꯨ ꯃꯤꯔ ꯂꯥꯏꯔ ꯄꯥꯏꯕꯁꯨ ꯉꯝꯃꯦ ꯍꯥꯏꯕ꯫" ꯍꯤꯡꯆꯥꯕꯁꯤꯡ ꯑꯗꯨ ꯂꯥꯏꯅꯤ ꯍꯥꯏꯕꯗꯤ ꯊꯥꯖꯗꯦ, ꯑꯗꯨ ꯑꯩꯈꯣꯏ ꯆꯦꯜꯍꯧꯕꯅ ꯆꯨꯝꯒꯅꯤ꯫ ꯆꯦꯟꯁꯤ ꯂꯥꯛꯑꯣ꯫" ꯍꯤꯡꯆꯥꯕ ꯂꯥꯟꯃꯤ 500 ꯑꯗꯨ ꯂꯥꯞꯅ ꯆꯦꯟꯈꯤꯕꯗꯨ ꯃꯤꯉꯝꯕꯒ ꯃꯄꯥ ꯆꯤꯡꯂꯦꯟꯒꯅ ꯎꯔꯝꯃꯤ꯫ ꯑꯗꯨꯅ ꯃꯤꯉꯝꯕꯅ ꯃꯄꯥꯗꯨ ꯃꯔꯦꯡꯖꯨꯝꯗ ꯇꯣꯡꯍꯜꯂꯒ ꯍꯤꯡꯆꯥꯕ ꯂꯥꯟꯃꯤ 500ꯗꯨ ꯇꯝꯅ ꯄꯥꯏꯁꯤꯟꯈꯤꯔꯝꯃꯤ꯫ ꯑꯗꯨꯒ ꯍꯤꯡꯆꯥꯕꯁꯤꯡ ꯑꯗꯨ ꯃꯤꯉꯝꯕꯅ ꯄꯥꯏ ꯄꯥꯏꯗꯅ ꯃꯇꯨꯡꯗꯒꯤ ꯐꯥꯗꯨꯅ ꯃꯊꯛꯇ ꯋꯥꯡꯅ ꯋꯥꯡꯅ ꯂꯪꯈꯠꯂꯒ ꯊꯥꯗꯗꯨꯅ ꯍꯥꯠꯂꯝꯃꯤ꯫ ꯂꯥꯏꯕꯛ ꯐꯕꯗꯤ ꯅꯨꯃꯤꯠꯁꯨ ꯇꯥꯁꯤꯜꯂꯛꯄꯗꯒꯤ ꯆꯤꯡꯂꯦꯟꯅ ꯃꯆꯥꯅꯨꯄꯥ ꯃꯤꯉꯝꯕ ꯈꯥꯝꯗꯨꯅ ꯃꯐꯝ ꯑꯗꯨꯗꯒꯤ ꯃꯣꯏ ꯑꯅꯤꯒꯤ ꯂꯣꯛꯅꯨꯡ ꯇꯝꯅ ꯄꯥꯏꯈꯤꯔꯝꯃꯤ꯫ ꯁꯣꯝꯗꯅ ꯄꯥꯎ ꯑꯁꯤ ꯍꯤꯡꯆꯥꯕ ꯍꯤꯡꯊꯠꯅ ꯇꯥꯕꯗ ꯑꯀꯤꯕ ꯁꯨꯝ ꯍꯦꯜꯂꯛꯇꯨꯅ ꯃꯄꯥꯟ ꯂꯩꯕꯥꯛ ꯑꯇꯩꯗ ꯂꯥꯟꯗꯥꯕ ꯆꯠꯈꯤꯕ ꯌꯥꯝꯂꯕ ꯂꯥꯟꯃꯤ ꯂꯤꯁꯤꯡ ꯂꯤꯁꯤꯡ ꯃꯌꯥꯝ ꯑꯗꯨ ꯀꯣꯅꯨꯡꯗ ꯍꯜꯂꯛꯅꯕ ꯂꯣꯏꯅ ꯀꯧꯔꯝꯃꯤ꯫ ꯍꯤꯡꯆꯥꯕ ꯃꯌꯥꯝ ꯑꯗꯨꯒꯤ ꯃꯅꯨꯡꯗ ꯃꯤꯉꯝꯕꯒꯤ ꯃꯃꯥ ꯍꯤꯡꯆꯥꯕꯤ ꯑꯗꯨꯁꯨ ꯃꯤꯔꯝꯗꯒꯤ ꯀꯣꯅꯨꯡꯗ ꯍꯜꯂꯛꯄꯗ ꯌꯥꯎꯔꯝꯃꯤ꯫ ꯑꯗꯨꯅ ꯍꯤꯡꯆꯥꯕꯤ ꯑꯗꯨ ꯆꯍꯤ ꯀꯌꯥꯒꯤ ꯃꯇꯨꯡꯗ ꯃꯥꯒꯤ ꯅꯨꯄꯥ ꯆꯤꯡꯂꯦꯟ ꯑꯃꯗꯤ ꯃꯆꯥꯅꯨꯄꯥ ꯃꯤꯉꯝꯕꯒ ꯑꯃꯨꯛ ꯍꯟꯅ ꯎꯅꯕ ꯐꯪꯂꯅꯤ ꯈꯜꯂꯨꯕꯗ ꯌꯥꯝꯅ ꯍꯔꯥꯎꯔꯝꯃꯤ꯫ ꯑꯗꯨꯅ ꯍꯤꯡꯆꯥꯕꯤ ꯑꯗꯨꯅ ꯀꯣꯅꯨꯡ ꯍꯦꯛ ꯌꯧꯕꯒ ꯂꯩꯕꯥꯛ ꯑꯁꯤꯒꯤ ꯍꯧꯖꯤꯛ ꯍꯧꯖꯤꯛ ꯊꯣꯛꯂꯤꯕ ꯊꯧꯗꯣꯛꯁꯤꯡꯒꯤ ꯋꯥꯔꯤ ꯄꯨꯝꯕ ꯇꯥꯔꯕ ꯃꯇꯨꯡ, ꯍꯤꯡꯆꯥꯕ ꯅꯤꯡꯊꯧ ꯍꯤꯡꯊꯠꯀꯤ ꯄꯥꯎꯁꯨ ꯇꯥꯔꯕ ꯃꯇꯨꯡ, ꯍꯤꯡꯆꯥꯕꯤ ꯑꯗꯨ ꯇꯨꯃꯤꯟꯅ ꯇꯥꯟꯖꯥ ꯌꯦꯡꯂꯒ ꯆꯤꯡꯂꯦꯟ ꯑꯃꯗꯤ ꯃꯥꯒꯤ ꯃꯆꯥꯅꯨꯄꯥꯒꯤ ꯃꯅꯥꯛꯇ ꯂꯣꯛꯅꯨꯡ ꯑꯗꯨꯗ ꯂꯥꯛꯂꯝꯃꯤ꯫ ꯑꯗꯨꯕꯨ ꯆꯤꯡꯂꯦꯟꯒ ꯃꯆꯥꯅꯨꯄꯥꯒꯅ ꯂꯣꯛꯅꯨꯡ ꯑꯗꯨꯗ ꯂꯩꯔꯝꯗꯕꯗꯨꯗ, "ꯑꯩꯒꯤ ꯅꯨꯄꯥꯒ ꯏꯆꯥꯒꯗꯤ ꯂꯣꯛꯅꯨꯡ ꯑꯁꯤꯗ ꯂꯩꯔꯝꯗ꯭ꯔꯤꯕꯁꯤꯕꯨ ꯍꯤꯡꯆꯥꯕꯁꯤꯡꯅ ꯍꯥꯠꯇꯣꯛꯄꯤꯈ꯭ꯔꯕ ꯖꯥꯠꯂꯥ? ꯑꯣ, ꯏꯃꯥꯒꯤ ꯏꯕꯨꯡꯉꯣ, ꯑꯩꯒꯤ ꯆꯤꯡꯂꯦꯟ, ꯅꯣꯏ ꯑꯅꯤꯕꯨ ꯑꯩꯅ ꯆꯍꯤ ꯈꯔ ꯊꯥꯗꯣꯛꯂꯝꯕ ꯑꯁꯤꯗ ꯍꯤꯡꯆꯥꯕꯁꯤꯡꯅ ꯍꯥꯠꯇꯣꯛꯄꯤꯈ꯭ꯔꯕꯔꯅꯦ? ꯅꯠꯇ꯭ꯔꯒ ꯃꯄꯥꯡꯒꯜ ꯀꯟꯕ ꯍꯤꯡꯆꯥꯕꯔ ꯃꯤꯔ ꯈꯪꯗꯕ ꯅꯍꯥ ꯑꯃꯒ ꯑꯍꯜ ꯑꯃꯒꯅ ꯑꯩꯈꯣꯏꯒꯤ ꯍꯤꯡꯆꯥꯕ ꯃꯌꯥꯝ ꯑꯃ ꯊꯤ ꯊꯤꯗꯨꯅ ꯍꯥꯠꯂꯦ ꯍꯥꯏꯔꯤꯕ ꯑꯁꯤꯕꯨ ꯑꯩꯒꯤ ꯆꯤꯡꯂꯦꯟꯒ ꯏꯆꯥꯅꯨꯄꯥꯒ ꯑꯣꯏꯔꯤꯕ ꯖꯥꯠꯂꯅꯦ? ꯑꯗꯨꯗꯤ ꯑꯣꯏꯔꯣꯏꯗ꯫ ꯑꯩꯒꯤ ꯏꯆꯥꯅ ꯑꯗꯨꯛ ꯌꯥꯝꯅ ꯃꯄꯥꯡꯒꯜ ꯀꯟꯒꯗꯕ ꯅꯠꯇꯦ꯫ ꯑꯗꯨꯒꯤ ꯃꯊꯛꯇ ꯍꯧꯖꯤꯛꯀꯤ ꯍꯥꯏꯔꯤꯕ ꯅꯍꯥ ꯑꯗꯨꯗꯤ ꯄꯥꯏꯕꯁꯨ ꯉꯝꯃꯤ ꯍꯥꯏꯔꯤꯕꯅꯤ꯫ ꯑꯗꯨ ꯑꯣꯏꯔꯁꯨ ꯑꯆꯨꯝꯕ ꯑꯃꯗꯤ ꯑꯩ ꯈꯪꯗꯕ ꯌꯥꯗꯦ꯫" ꯁꯣꯝꯗꯅ ꯆꯤꯡꯂꯦꯟꯒ ꯃꯆꯥꯅꯨꯄꯥ ꯃꯤꯉꯝꯕꯒꯅ ꯂꯩꯕꯥꯛ ꯑꯗꯨꯒꯤ ꯃꯐꯝ ꯃꯐꯝꯗ ꯄꯥꯏꯗꯨꯅ ꯍꯤꯡꯆꯥꯕꯁꯤꯡꯅ ꯇꯥꯏꯕꯪ ꯃꯤ ꯀꯌꯥꯕꯨ ꯑꯣꯠ ꯅꯩꯔꯤꯕꯁꯤꯡꯗꯨ ꯊꯤ ꯊꯤꯗꯨꯅ ꯍꯥꯠꯂꯝꯃꯤ꯫ ꯑꯗꯨꯅ ꯂꯩꯕꯥꯛ ꯑꯗꯨꯗ ꯂꯩꯔꯤꯕ ꯍꯤꯡꯆꯥꯕ ꯍꯤꯡꯆꯥꯕꯤꯁꯤꯡ ꯑꯗꯨ ꯃꯊ꯭ꯋꯥꯏ ꯍꯤꯡꯅꯕ ꯀꯣꯅꯨꯡꯗ ꯍꯤꯡꯆꯥꯕ ꯍꯤꯡꯊꯠꯀꯤ ꯃꯅꯥꯛꯇ ꯂꯣꯏꯅ ꯆꯦꯜꯂꯛꯂꯝꯃꯤ꯫ ꯑꯁꯨꯝꯅ ꯂꯩꯕꯥꯛ ꯑꯗꯨꯗ ꯂꯩꯔꯤꯕ ꯍꯤꯡꯆꯥꯕꯁꯤꯡ ꯑꯃꯗꯤ ꯑꯇꯩ ꯂꯩꯕꯥꯛꯇ ꯂꯩꯔꯤꯕ ꯍꯤꯡꯆꯥꯕ ꯃꯌꯥꯝ ꯑꯗꯨꯕꯨ ꯀꯣꯅꯨꯡ ꯑꯃꯠꯇꯗ ꯄꯨꯂꯞ ꯂꯩꯔꯦ ꯈꯪꯂꯕ ꯃꯇꯨꯡ, ꯆꯤꯡꯂꯦꯟꯅ ꯃꯆꯥꯅꯨꯄꯥ ꯃꯤꯉꯝꯕꯗ, "ꯏꯄꯥꯒꯤ ꯏꯕꯨꯡꯉꯣ ꯃꯤꯉꯝꯕ, ꯍꯧꯖꯤꯛꯇꯤ ꯏꯄꯥ ꯏꯆꯥꯅ ꯊꯥꯛꯄ ꯂꯥꯡꯗꯨꯗ ꯌꯥꯝꯂꯕ ꯍꯤꯡꯆꯥꯕ ꯃꯌꯥꯝ ꯑꯁꯤ ꯂꯣꯏꯅ ꯆꯪꯗꯨꯅ ꯄꯨꯂꯞ ꯂꯩꯈ꯭ꯔꯦꯅꯦ꯫" "ꯍꯣꯏ ꯄꯥꯕ, ꯑꯗꯨꯗꯤ ꯍꯧꯖꯤꯛ ꯐꯠꯈꯤꯗ꯭ꯔꯕ ꯍꯤꯡꯆꯥꯕ ꯍꯥꯏꯕ ꯀꯥꯡꯂꯨꯞꯁꯤꯡ ꯑꯁꯤ ꯑꯃꯨꯛꯇ ꯄꯨꯂꯞ ꯃꯥꯂꯦꯝ ꯑꯁꯤꯗꯒꯤ ꯃꯨꯊꯠꯆꯔꯒꯦ꯫ ꯑꯗꯨꯒ ꯑꯅꯧꯕ ꯐꯖꯔꯕ ꯃꯥꯂꯦꯝ ꯑꯃ ꯁꯦꯝꯒꯠꯇꯨꯅ ꯑꯩꯈꯣꯏ ꯃꯁꯦꯟ ꯏꯪ ꯇꯞꯄ, ꯅꯨꯡꯁꯤ ꯆꯥꯟꯅꯅ ꯂꯩꯃꯤꯟꯅꯅꯕ ꯃꯥꯂꯦꯝ ꯑꯃ, ꯂꯩꯕꯥꯛ ꯑꯃ ꯑꯃꯨꯛ ꯁꯦꯝꯒꯠꯂꯒꯦ꯫" "ꯏꯆꯥꯒꯤ ꯋꯥꯍꯩ ꯑꯁꯤ ꯇꯥꯕꯗ ꯏꯄꯥ ꯄꯦꯜꯂꯦ, ꯂꯌꯥꯝꯁꯨ ꯄꯦꯜꯂꯝꯃꯅꯤ꯫ ꯑꯗꯨꯗꯤ ꯏꯄꯥꯒꯤ ꯃꯤꯉꯝꯕ, ꯀꯣꯅꯨꯡ ꯇꯝꯅ ꯄꯥꯏꯁꯤꯜꯂꯣꯍꯦ꯫ ꯑꯗꯨꯒ ꯑꯎ ꯑꯎꯕ ꯍꯤꯡꯆꯥꯕ ꯍꯤꯡꯆꯥꯕꯤꯁꯤꯡ ꯑꯁꯤ ꯇꯨꯝꯅ ꯍꯥꯠꯂꯨ꯫ ꯇꯧꯕꯇꯕꯨ ꯍꯤꯡꯆꯥꯕꯤꯒꯤ ꯑꯉꯥꯡ ꯃꯆꯥ ꯃꯁꯨꯁꯤꯡꯗꯤ ꯍꯥꯠꯄꯤꯒꯅꯨ꯫ ꯀꯣꯟꯅ ꯄꯨꯂꯞ ꯈꯣꯝꯖꯤꯜꯂꯒ ꯂꯌꯥꯝꯅ ꯃꯐꯝ ꯆꯥꯕ ꯑꯃ ꯌꯦꯡꯂꯒ ꯊꯝꯖꯈ꯭ꯔꯁꯅꯤ꯫" "ꯍꯣꯏ ꯄꯥꯕ, ꯑꯗꯨꯗꯤ ꯄꯥꯕ, ꯀꯟꯅ ꯀꯣꯜꯂꯨꯍꯦ, ꯑꯩ ꯄꯥꯏꯔꯦꯍꯦ ꯄꯥꯕ꯫" ꯃꯤꯉꯝꯕꯅ ꯃꯄꯥ ꯆꯤꯡꯂꯦꯟ ꯄꯨꯗꯨꯅ ꯀꯣꯅꯨꯡ ꯇꯝꯅ ꯄꯥꯏꯁꯤꯜꯂꯛꯄꯗꯗꯤ ꯃꯁꯤꯡ ꯊꯤꯉꯝꯗ꯭ꯔꯕ ꯍꯤꯡꯆꯥꯕ ꯍꯤꯡꯆꯥꯕꯤ ꯃꯌꯥꯝ ꯑꯃꯅ ꯍꯤꯡꯆꯥꯕ ꯍꯤꯡꯊꯠꯅ ꯂꯩꯔꯤꯕ ꯀꯣꯅꯨꯡ ꯑꯗꯨꯕꯨ ꯀꯣꯏꯁꯤꯟꯗꯨꯅ ꯉꯥꯛ ꯁꯦꯟꯗꯨꯅ ꯃꯈꯨꯠꯇ ꯇꯝꯊꯤ ꯇꯝꯊꯤꯔꯕ ꯊꯥꯡ ꯇꯦꯟ ꯄꯥꯏꯗꯨꯅ ꯃꯤꯉꯝꯕ ꯂꯥꯛꯄ ꯉꯥꯏꯗꯨꯅ ꯂꯩꯔꯝꯃꯤ꯫ ꯑꯗꯨꯒ ꯃꯤꯉꯝꯕꯅ ꯄꯥꯏꯁꯤꯜꯂꯛꯄꯗꯨ ꯍꯦꯛ ꯎꯕꯒ ꯌꯥꯝꯂꯕ ꯍꯤꯡꯆꯥꯕ ꯃꯌꯥꯝ ꯑꯗꯨꯅ ꯃꯁꯤꯡ ꯊꯤꯉꯝꯗꯕ ꯂꯤꯔꯨꯡ ꯇꯦꯟ ꯃꯌꯥꯝ ꯑꯃ ꯃꯤꯉꯝꯕꯒ ꯆꯤꯡꯂꯦꯟꯒ ꯇꯝꯅ ꯀꯥꯞꯁꯤꯜꯂꯛꯂꯝꯃꯤ꯫ ꯆꯤꯡꯂꯦꯟꯅ, "ꯑꯦ, ꯇꯦꯟꯖꯩꯁꯤꯡ ꯑꯁꯤꯗꯤ ꯏꯄꯥꯒꯤ ꯃꯤꯉꯝꯕ, ꯈꯔ ꯋꯥꯡꯅ, ꯇꯦꯟꯖꯩꯁꯤꯡ ꯑꯁꯤꯅ ꯌꯧꯕ ꯉꯝꯂꯣꯏꯗꯕ ꯃꯐꯝ ꯐꯥꯎꯕ ꯄꯥꯏꯈꯠꯂꯨꯍꯦ꯫" "ꯍꯣꯏ ꯄꯥꯕ꯫ ꯑꯗꯣ ꯄꯥꯕ, ꯇꯦꯟꯖꯩꯁꯤꯡ ꯑꯁꯤꯅ ꯄꯥꯜꯂꯕ ꯅꯆꯥ ꯑꯩꯉꯣꯟꯗ ꯀꯔꯤꯃꯠꯇ ꯇꯧꯕ ꯉꯝꯒꯗꯕ ꯅꯠꯇꯦꯗ꯫ ꯑꯗꯨꯗꯤ ꯄꯥꯕ ꯑꯃꯨꯛ ꯄꯥꯏꯊꯔꯒꯦꯍꯦ꯫" ꯍꯤꯡꯆꯥꯕꯁꯤꯡ ꯑꯗꯨꯅ, "ꯑꯃꯨꯛ ꯄꯥꯏꯊꯔꯛꯂꯦ, ꯂꯤꯔꯨꯡ ꯇꯦꯟ ꯀꯥꯞꯄꯣ, ꯀꯥꯞꯄꯣ!" ꯆꯤꯡꯂꯦꯟꯅ, "ꯃꯣꯏꯒꯤ ꯂꯤꯔꯨꯡ ꯇꯦꯟ ꯃꯔꯨꯁꯤꯡ ꯑꯁꯤꯁꯨ ꯂꯣꯏꯗꯦꯍꯦ, ꯄꯪꯀꯥꯞꯇ ꯀꯥꯞꯄꯛꯏ꯫ ꯄꯥꯕ, ꯅꯆꯥꯁꯤ ꯂꯤꯔꯨꯡ ꯇꯦꯟ ꯀꯤꯗꯨꯅ ꯀꯣꯏꯆꯦꯟ ꯆꯦꯟꯕ ꯄꯥꯝꯖꯗꯦ꯫ ꯑꯗꯨꯅ ꯄꯥꯕ, ꯅꯪ ꯑꯥꯗ ꯎꯔꯤꯕ ꯋꯥꯡꯂꯕ ꯎꯖꯥꯎ ꯑꯁꯤꯒꯤ ꯃꯇꯣꯟꯗ ꯐꯝꯗꯨꯅ ꯂꯥꯞꯅ ꯌꯦꯡꯕꯤꯌꯨ꯫ ꯅꯆꯥ ꯑꯃꯨꯛꯇ ꯍꯤꯡꯆꯥꯕꯁꯤꯡ ꯑꯁꯤꯒꯤ ꯃꯔꯛꯇ ꯄꯥꯏꯁꯤꯟꯖꯔꯨꯒꯦ꯫" "ꯑꯗꯨꯕꯨ ꯌꯥꯒꯗ꯭ꯔꯅꯦ?" "ꯌꯦꯡꯗ ꯌꯦꯡꯕꯤꯌꯨ, ꯉꯁꯤꯗꯤ ꯅꯆꯥꯁꯦ ꯀꯌꯥꯝ ꯀꯟꯒꯦ ꯍꯥꯏꯕꯗꯨ ꯌꯦꯡꯖꯔꯨꯔꯒꯦ꯫" ꯑꯁꯨꯝꯅ ꯃꯤꯉꯝꯕꯅ ꯃꯄꯥ ꯆꯤꯡꯂꯦꯟꯕꯨ ꯋꯥꯡꯂꯕ ꯎꯖꯥꯎ ꯑꯃꯒꯤ ꯃꯇꯣꯟꯗ ꯇꯣꯡꯗꯨꯅ ꯊꯝꯂꯝꯂꯒ, ꯃꯤꯉꯝꯕ ꯍꯤꯡꯆꯥꯕꯁꯤꯡ ꯑꯗꯨꯒꯤ ꯃꯔꯛꯇ ꯈꯪꯄꯥꯏ ꯄꯥꯏꯊꯔꯛꯇꯨꯅ ꯌꯥꯝꯂꯕ ꯍꯤꯡꯆꯥꯕꯁꯤꯡ ꯑꯗꯨꯒꯤ ꯃꯊꯛꯇ ꯂꯥꯟꯗꯥꯔꯝꯃꯤ꯫ ꯐꯅ ꯀꯨꯏꯅ ꯍꯤꯡꯆꯥꯕꯁꯤꯡ ꯑꯗꯨꯒ ꯃꯤꯉꯝꯕꯒ ꯂꯥꯟꯊꯦꯡꯅꯔꯕ ꯃꯇꯨꯡ, ꯍꯤꯡꯆꯥꯕꯁꯤꯡ ꯑꯗꯨꯅ ꯃꯁꯤꯡ ꯊꯤꯉꯝꯗꯅ ꯌꯥꯝꯕ ꯍꯦꯟꯕꯅ ꯃꯤꯉꯝꯕꯒꯤ ꯃꯊꯛꯇ ꯄꯪꯆꯣꯡ ꯆꯣꯡꯁꯤꯜꯂꯛꯇꯨꯅ ꯃꯤꯉꯝꯕꯕꯨ ꯍꯤꯡꯆꯥꯕꯁꯤꯡ ꯑꯗꯨꯅ ꯆꯤꯡꯃꯨꯛ ꯋꯥꯡꯅ ꯅꯟꯁꯤꯟꯗꯨꯅ ꯊꯝꯂꯝꯃꯤ꯫ ꯃꯗꯨ ꯎꯕꯗ ꯆꯤꯡꯂꯦꯟꯗꯤ ꯃꯆꯥꯒꯤ ꯈꯟꯕꯗ ꯄꯥꯈꯠꯄꯅ ꯂꯣꯏꯔꯝꯃꯤ꯫ ꯑꯗꯨꯒ ꯍꯤꯡꯆꯥꯕ ꯍꯤꯡꯊꯠ ꯃꯌꯥ ꯂꯥꯎꯅ ꯀꯥꯗꯨꯅ ꯀꯣꯅꯨꯡ ꯑꯗꯨꯒꯤ ꯃꯇꯣꯟꯗ ꯂꯦꯞꯇꯨꯅ ꯀꯟꯅ ꯀꯟꯅ ꯅꯣꯛꯂꯝꯃꯤ꯫ ꯃꯤꯀꯨꯞ ꯈꯔ ꯂꯩꯔꯒꯗꯤ ꯃꯤꯉꯝꯕꯗ ꯆꯤꯡꯃꯨꯛ ꯋꯥꯡꯅ ꯅꯟꯁꯤꯜꯂꯝꯂꯤꯕ ꯍꯤꯡꯆꯥꯕ ꯃꯌꯥꯝ ꯑꯗꯨ ꯈꯖꯤꯛ ꯈꯖꯤꯛ ꯂꯦꯡꯕ ꯍꯧꯔꯛꯂꯝꯃꯤ꯫ ꯑꯗꯨꯒ ꯏꯈꯪ ꯈꯪꯍꯧꯗꯅ ꯃꯤꯉꯝꯕꯒꯤ ꯃꯁꯥꯗꯨ ꯁꯥꯃꯨꯃꯨꯛ ꯆꯥꯎꯔꯒ ꯌꯨꯝꯃꯨꯛ ꯋꯥꯡꯂꯒ ꯃꯔꯥꯏꯕꯛꯇ ꯆꯥꯎꯔꯕ ꯃꯃꯤꯠ ꯑꯃꯒ ꯄꯥꯟꯗꯨꯅ ꯍꯤꯡꯆꯥꯕ ꯃꯌꯥꯝ ꯑꯗꯨꯕꯨ ꯅꯝꯈꯥꯏꯗꯨꯅ ꯋꯥꯡꯅ ꯄꯥꯏꯈꯠꯂꯛꯏ꯫ ꯑꯗꯨꯒ ꯃꯤꯉꯝꯕ ꯈꯨꯇꯨꯝ ꯁꯤꯡꯗꯨꯅ ꯑꯇꯤꯌꯥ ꯁꯦꯒꯥꯏꯈꯩ ꯀꯟꯅ ꯀꯟꯅ ꯂꯥꯎꯔꯗꯨꯅ ꯑꯍꯨꯝꯁꯨꯕ ꯃꯃꯤꯠ ꯑꯗꯨꯗꯒꯤ ꯃꯩꯒꯨꯝꯅ ꯅꯨꯃꯤꯠꯀꯨꯝꯅ ꯁꯥꯔꯕ ꯃꯇꯤꯛ ꯃꯌꯥꯏ ꯂꯩꯔꯕ ꯃꯉꯥꯜ ꯑꯃꯅ ꯁꯥꯡꯅ ꯀꯥꯞꯊꯔꯛꯇꯨꯅ ꯃꯁꯤꯡ ꯊꯤꯉꯝꯗꯅ ꯌꯥꯝꯂꯕ ꯍꯤꯡꯆꯥꯕꯁꯤꯡ ꯑꯗꯨꯒꯤ ꯃꯁꯥ ꯄꯨꯝꯕ ꯄꯠ ꯄꯠ ꯇꯠꯅ ꯀꯛꯂꯝꯃꯤ꯫ ꯃꯗꯨ ꯎꯕꯗ ꯍꯤꯡꯆꯥꯕꯁꯤꯡꯒꯤ ꯅꯤꯡꯊꯧ ꯍꯤꯡꯊꯠ ꯑꯗꯨ ꯀꯣꯅꯨꯡꯒꯤ ꯃꯇꯣꯟꯗ ꯂꯦꯞꯇꯨꯅ ꯅꯣꯛꯂꯝꯕꯗꯒꯤ ꯀꯣꯅꯨꯡ ꯃꯅꯨꯡꯗ ꯀꯟꯅ ꯆꯦꯟꯁꯤꯟꯈꯤꯔꯝꯃꯤ꯫ ꯑꯁꯨꯝꯅ ꯃꯤꯀꯨꯞ ꯈꯔꯒꯤ ꯃꯇꯨꯡꯗꯗꯤ ꯃꯤꯉꯝꯕꯅ ꯌꯥꯝꯂꯕ ꯍꯤꯡꯆꯥꯕ ꯃꯌꯥꯝ ꯑꯗꯨꯒꯤ ꯃꯁꯥ ꯄꯨꯝꯕ ꯇꯪꯈꯥꯏ ꯇꯪꯈꯥꯏ ꯀꯛꯇꯨꯅ ꯂꯣꯏꯅ ꯍꯥꯠꯂꯝꯃꯤ꯫ ꯃꯗꯨ ꯎꯕꯗ ꯃꯄꯥ ꯆꯤꯡꯂꯦꯟꯁꯨ ꯎ ꯑꯗꯨꯒꯤ ꯃꯇꯣꯟꯗ ꯂꯦꯞꯇꯨꯅ ꯀꯟꯅ ꯀꯟꯅ ꯅꯣꯛꯂꯝꯃꯤ꯫ ꯃꯄꯥꯒꯤ ꯍꯔꯥꯎꯕ ꯃꯇꯧꯗꯨ ꯎꯕꯗ ꯃꯤꯉꯝꯕꯅ ꯃꯄꯥꯒꯤ ꯃꯅꯥꯛꯇ ꯄꯥꯏꯁꯤꯟꯗꯨꯅ ꯎ ꯑꯗꯨꯗꯒꯤ ꯂꯧꯊꯗꯨꯅ ꯃꯔꯦꯡꯖꯨꯝꯗ ꯍꯥꯞꯄꯒ ꯀꯣꯅꯨꯡ ꯇꯝꯅ ꯑꯃꯨꯛ ꯄꯥꯏꯁꯤꯜꯂꯛꯄꯗ ꯆꯤꯡꯂꯦꯟꯒꯤ ꯅꯨꯄꯤ ꯍꯤꯡꯆꯥꯕꯤꯗꯨ ꯃꯈꯣꯡ ꯑꯅꯤꯃꯛ ꯇꯠꯂꯒ ꯀꯞꯄꯒ ꯇꯥꯗꯨꯅ ꯂꯩꯔꯝꯃꯤ꯫ ꯃꯗꯨ ꯎꯕꯗ ꯆꯤꯡꯂꯦꯟꯅ, "ꯏꯕꯨꯡꯉꯣ, ꯇꯨꯡ ꯍꯜꯂꯒ ꯑꯃꯨꯛꯇ ꯄꯥꯏꯔꯛꯈꯣ ꯍꯦ, ꯅꯄꯥ ꯀꯩꯅꯣꯝꯃꯇ ꯌꯦꯡꯒꯦ꯫" "ꯀꯔꯤ ꯑꯃꯨꯛ ꯌꯦꯡꯈꯤꯒꯦ ꯍꯥꯏꯕꯅꯣ ꯄꯥꯕ? ꯅꯆꯥꯗꯤ ꯍꯤꯡꯆꯥꯕꯒꯤ ꯅꯤꯡꯊꯧꯗꯨ ꯍꯥꯠꯅꯤꯡꯕꯅ ꯂꯣꯏꯔꯦꯅꯦ ꯄꯥꯕ꯫" "ꯉꯥꯏꯈꯣ, ꯀꯨꯏꯔꯣꯏ ꯏꯕꯨꯡꯉꯣ꯫ ꯑꯦ, ꯃꯁꯤꯒꯤ ꯍꯤꯡꯆꯥꯕꯤꯁꯤꯗꯤ ꯑꯩꯒꯤ ꯏꯆꯥꯒꯤ ꯃꯃꯥꯗꯨꯅꯤꯅꯦ꯫ ꯑꯩꯗꯤ ꯃꯥꯁꯦ ꯁꯤꯈ꯭ꯔꯕ꯭ꯔꯥ ꯍꯥꯏꯕꯕꯨ꯫" ꯍꯤꯡꯆꯥꯕꯤ ꯑꯗꯨꯅꯁꯨ, "ꯃꯁꯤꯗꯤ ꯑꯩꯒꯤ ꯅꯨꯄꯥ ꯆꯤꯡꯂꯦꯟꯗꯨꯅꯤꯅꯦ꯫ ꯑꯗꯨꯗꯤ ꯑꯀꯟꯕ ꯅꯨꯄꯥ ꯑꯁꯤꯕꯨ ꯑꯩꯒꯤ ꯏꯆꯥ ꯅꯨꯄꯥꯗꯨꯔꯅꯦ? ꯆꯤꯡꯂꯦꯟ!" ꯆꯤꯡꯂꯦꯟ, ꯃꯍꯥꯛ ꯑꯁꯤꯕꯨ ꯅꯪ ꯑꯩꯒꯤ ꯏꯆꯥ ꯃꯤꯉꯝꯕꯗꯨꯔꯅꯦ?" "ꯑꯩꯒꯤ ꯏꯆꯥꯗ ꯃꯃꯥ ꯍꯤꯡꯆꯥꯕꯤꯅꯤ ꯑꯁꯤꯗ ꯂꯩꯔꯤꯕꯁꯦ ꯀꯥꯏꯅ ꯈꯪꯍꯟꯕ ꯌꯥꯕ ꯅꯠꯇꯦ꯫ ꯑꯗꯨꯒ ꯏꯆꯥꯒꯤ ꯃꯈꯨꯠꯇ ꯃꯃꯥ ꯍꯥꯠꯍꯟꯕꯁꯨ ꯅꯨꯡꯉꯥꯏꯇꯦ꯫ ꯑꯗꯨꯅ ꯑꯩ ꯍꯦꯛꯇ ꯍꯤꯡꯆꯥꯕꯤ ꯑꯁꯤꯒꯤ ꯃꯀꯣꯛꯁꯤꯗ ꯆꯣꯡꯊꯔꯒ ꯍꯥꯠꯂꯨꯔꯒꯦꯍꯦ꯫" ꯆꯤꯡꯂꯦꯟꯅ ꯃꯆꯥꯒꯤ ꯃꯔꯦꯡ ꯆꯨꯝꯗꯒꯤ ꯋꯥꯡꯅ ꯆꯣꯡꯊꯔꯛꯇꯨꯅ ꯍꯤꯡꯆꯥꯕꯤ ꯑꯗꯨꯒꯤ ꯃꯉꯛꯁꯝꯗ ꯅꯦꯠꯇꯨꯅ ꯍꯤꯡꯆꯥꯕꯤ ꯑꯗꯨ ꯍꯥꯠꯂꯝꯃꯤ꯫ ꯃꯗꯨꯗ ꯃꯤꯉꯝꯕꯅ, "ꯕꯥꯕꯥ, ꯁꯣꯛꯇꯕ꯭ꯔꯥ? ꯑꯩꯅ ꯀꯟꯅ ꯄꯥꯏꯌꯨ ꯍꯥꯏꯔꯒ꯫" "ꯁꯣꯛꯇꯦ, ꯁꯣꯛꯇꯦ, ꯏꯄꯥ ꯀꯔꯤꯝ ꯁꯣꯛꯇꯦ꯫ ꯈꯣꯡꯐꯝ ꯈꯤꯇꯪ ꯆꯥꯍꯧꯗꯗꯅ ꯇꯥꯔꯛꯏꯅꯦ꯫ ꯌꯥꯔꯦ, ꯌꯥꯔꯦ, ꯍꯧꯖꯤꯛꯄꯨꯗꯤ꯫" "ꯑꯗꯨꯗꯤ ꯄꯥꯕ, ꯂꯥꯛꯑꯣ, ꯅꯨꯃꯤꯠ ꯇꯥꯗ꯭ꯔꯤꯉꯩꯗ ꯍꯤꯡꯆꯥꯕꯒꯤ ꯅꯤꯡꯊꯧ ꯑꯗꯣ ꯀꯣꯏꯊꯤ ꯊꯤꯗꯨꯅ ꯍꯥꯠꯂꯨꯔꯁꯤ꯫" "ꯍꯣꯏ, ꯍꯣꯏ, ꯍꯥꯠꯂꯨꯔꯁꯤ ꯍꯧꯖꯤꯛꯇꯤ꯫" ꯆꯤꯡꯂꯦꯟ ꯑꯃꯨꯛ ꯍꯟꯅ ꯃꯆꯥꯅꯨꯄꯥꯒꯤ ꯃꯔꯦꯡ ꯆꯨꯝꯗ ꯇꯣꯡꯗꯨꯅ ꯀꯣꯅꯨꯡ ꯑꯗꯨꯗ ꯄꯥꯏꯁꯤꯟꯈꯤꯔꯝꯃꯤ꯫ ꯑꯗꯨꯒ ꯍꯤꯡꯆꯥꯕꯒꯤ ꯅꯤꯡꯊꯧ ꯍꯤꯡꯊꯠ ꯑꯗꯨ ꯀꯣꯏꯊꯤ ꯊꯤꯔꯝꯃꯤ꯫ ꯀꯣꯟꯅꯊꯪꯗꯗꯤ ꯍꯤꯡꯆꯥꯕ ꯍꯤꯡꯊꯠ ꯑꯗꯨ ꯀꯣꯅꯨꯡꯒꯤ ꯑꯔꯣꯟꯕ ꯂꯝꯕꯤ ꯑꯃꯗ ꯂꯣꯠꯇꯨꯅ ꯂꯩꯔꯝꯕꯗꯒꯤ ꯃꯤꯉꯝꯕꯅ ꯐꯥꯗꯨꯅ ꯍꯤꯡꯆꯥꯕ ꯍꯤꯡꯊꯠꯄꯨ ꯃꯈꯨꯠ ꯑꯅꯤꯅ ꯐꯗꯤ ꯁꯨꯝꯕꯒꯨꯝꯅ ꯁꯨꯝꯗꯨꯅ ꯂꯩꯊꯠꯇꯨꯅ ꯍꯥꯠꯂꯝꯃꯤ꯫ ꯑꯁꯨꯝꯅ ꯍꯤꯡꯆꯥꯕ ꯃꯌꯥꯝ ꯑꯗꯨ ꯍꯥꯠꯄ ꯂꯣꯏꯔꯕ ꯃꯇꯨꯡ, ꯍꯤꯡꯆꯥꯕꯁꯤꯡꯒꯤ ꯅꯨꯄꯤ ꯑꯉꯥꯡꯁꯤꯡꯗꯨ ꯂꯩꯌꯥꯝ ꯂꯥꯛꯇꯨꯅ ꯃꯥꯂꯦꯝ ꯑꯁꯤꯒꯤ ꯑꯃꯨꯛ ꯍꯟꯅ ꯇꯥꯏꯕꯪ ꯃꯤꯒꯤ ꯂꯩꯕꯥꯛꯇ ꯂꯥꯛꯄ ꯉꯝꯂꯣꯏꯗꯕ ꯑꯇꯣꯞꯄ ꯃꯥꯂꯦꯝꯒꯨꯝꯂꯕ ꯂꯩꯕꯥꯛ ꯑꯃꯗ ꯄꯨꯗꯨꯅ ꯊꯝꯈꯤꯔꯝꯃꯤ꯫ ꯑꯗꯨꯒ ꯑꯁꯤꯕ ꯍꯤꯡꯆꯥꯕ ꯃꯌꯥꯝ ꯑꯗꯨꯒꯤ ꯃꯁꯥꯁꯤꯡꯗꯨꯅ ꯂꯩꯌꯥꯝꯅ ꯎꯠ ꯑꯣꯜꯍꯟꯗꯨꯅ ꯃꯥꯡꯍꯟꯈꯤꯔꯝꯃꯤ꯫ ꯑꯗꯨꯅ ꯍꯧꯖꯤꯛꯇꯤ ꯂꯩꯕꯥꯛ ꯃꯤꯌꯥꯝ ꯄꯨꯝꯕ ꯆꯤꯡꯂꯦꯟ ꯑꯃꯗꯤ ꯃꯤꯉꯝꯕꯕꯨ ꯈꯣꯏꯔꯝꯗꯨꯅ ꯍꯔꯥꯎꯕ ꯐꯣꯡꯗꯣꯛꯂꯤꯉꯩ, ꯍꯥꯟꯅꯒꯤ ꯅꯤꯡꯊꯧꯒꯤ ꯃꯆꯥꯅꯨꯄꯥ ꯔꯥꯖꯀꯨꯃꯥꯔ ꯅꯣꯡꯂꯦꯟ ꯑꯗꯨ ꯍꯤꯡꯆꯥꯕꯕꯨ ꯀꯤꯗꯨꯅ ꯆꯍꯤ ꯀꯌꯥ ꯃꯤꯅꯥꯏ ꯑꯣꯏꯅ ꯂꯣꯠꯇꯨꯅ ꯂꯩꯔꯨꯔꯕ ꯃꯇꯨꯡ, ꯉꯁꯤ ꯈꯪꯊꯣꯛ ꯊꯣꯛꯂꯛꯂꯒ ꯃꯥ ꯀꯅꯥꯅꯣ ꯍꯥꯏꯕ ꯃꯤꯌꯥꯝꯗ ꯃꯁꯛ ꯇꯥꯛꯂꯗꯨꯅ ꯍꯧꯖꯤꯛꯇꯤ ꯍꯤꯡꯆꯥꯕ ꯂꯩꯇ꯭ꯔꯕꯅꯤꯅ ꯔꯥꯖꯀꯨꯃꯥꯔ ꯅꯣꯡꯂꯦꯟꯅ ꯂꯩꯕꯥꯛ ꯑꯁꯤꯒꯤ ꯅꯤꯡꯊꯧ ꯑꯣꯏꯔꯅꯤ ꯍꯥꯏꯅ ꯃꯁꯥ ꯃꯊꯟꯇ ꯂꯥꯎꯊꯣꯛꯂꯝꯃꯤ꯫ ꯃꯗꯨꯗ ꯈꯣꯏꯁꯥꯎꯅꯔꯕ ꯃꯤꯌꯥꯝ ꯑꯗꯨꯅ ꯁꯥꯎꯃꯟꯈ꯭ꯔꯗꯅ ꯔꯥꯖꯀꯨꯃꯥꯔ ꯅꯣꯡꯂꯦꯟꯕꯨ ꯈꯨꯗꯛ ꯑꯗꯨꯗ ꯅꯨꯡꯅ ꯊꯣꯝꯗꯨꯅ ꯍꯥꯠꯂꯝꯃꯤ꯫ ꯑꯗꯨꯒ ꯃꯤꯌꯥꯝ ꯑꯗꯨꯅ ꯂꯩꯕꯥꯛꯀꯤ ꯅꯤꯡꯊꯧꯁꯤ ꯃꯤꯉꯝꯕꯗ ꯍꯥꯞꯂꯝꯃꯤ꯫ ꯑꯗꯨꯕꯨ ꯃꯤꯉꯝꯕꯗꯤ ꯂꯥꯏꯌꯥꯝ ꯂꯥꯛꯇꯨꯅ ꯂꯥꯏꯔꯩꯕꯥꯛꯇ ꯂꯥꯏ ꯐꯠꯇꯕꯁꯤꯡꯕꯨ ꯋꯥꯔꯛꯄꯤꯅꯕ ꯂꯧꯕ ꯂꯥꯛꯂꯝꯃꯤ꯫ ꯑꯗꯨꯅ ꯃꯆꯥꯅꯨꯄꯥ ꯃꯤꯉꯝꯕꯅ ꯀꯣꯅꯨꯡꯗ ꯍꯜꯂꯛꯇ꯭ꯔꯤꯕ ꯐꯥꯎꯕ ꯃꯄꯥ ꯆꯤꯡꯂꯦꯟꯅ ꯂꯩꯕꯥꯛꯀꯤ ꯅꯤꯡꯊꯧ ꯑꯣꯏꯗꯨꯅ ꯂꯩꯕꯥꯛ ꯃꯤꯌꯥꯝꯒ ꯈꯨꯠꯁꯝꯅꯅ ꯑꯃꯨꯛ ꯍꯟꯅ ꯑꯐꯕ ꯂꯩꯕꯥꯛ ꯑꯃ ꯁꯦꯝꯒꯠꯃꯤꯟꯅꯗꯨꯅ ꯂꯩꯍꯧꯔꯝꯃꯤ꯫ ꯆꯍꯤ ꯈꯔꯒꯤ ꯃꯇꯨꯡꯗꯗꯤ ꯃꯤꯉꯝꯕꯁꯨ ꯂꯥꯏꯔꯩꯄꯥꯛꯇꯒꯤ ꯂꯥꯏ ꯐꯠꯇꯕ ꯃꯌꯥꯝ ꯑꯃ ꯂꯥꯏꯁꯤꯡꯒ ꯄꯨꯜꯂꯒ ꯇꯥꯟꯊꯣꯛꯂꯝꯂꯒ ꯃꯁꯛ ꯃꯇꯧ ꯐꯖꯈ꯭ꯔꯕꯤ ꯂꯥꯏꯔꯦꯝꯕꯤ ꯑꯃ ꯄꯨꯗꯨꯅ ꯃꯄꯥꯒꯤ ꯃꯅꯥꯛꯇ ꯀꯣꯅꯨꯡꯗ ꯑꯃꯨꯛ ꯍꯜꯂꯛꯇꯨꯅ ꯃꯄꯥ ꯆꯤꯡꯂꯦꯟ ꯑꯃꯗꯤ ꯂꯩꯕꯥꯛ ꯃꯤꯌꯥꯝꯒ ꯂꯣꯏꯅꯅ ꯅꯨꯡꯉꯥꯏꯅ ꯄꯥꯟꯈꯤꯔꯝꯃꯤ꯫